ꯃꯌꯥꯝꯕꯨ ꯑꯍꯥꯟꯕꯃꯛꯇꯗ ꯋꯥꯔꯤ ꯆꯐꯨ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯃꯌꯥꯝꯒꯤꯗꯃꯛ ꯉꯁꯤꯁꯨ ꯅꯨꯡꯉꯥꯏꯔꯕ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯃꯤꯍꯧ ꯆꯥꯎꯔꯨꯕꯒꯤ ꯈꯨꯗꯣꯡꯊꯤꯕ꯫ ꯍꯥꯏꯔꯤꯕ ꯋꯥꯔꯤ ꯑꯁꯤ ꯏꯕꯤꯔꯛꯄꯤ ꯔꯣꯁꯤꯇꯥ ꯍꯨꯏꯗ꯭ꯔꯣꯝ, ꯑꯗꯨꯒ ꯅꯦꯔꯦꯇꯔ ꯑꯣꯏꯔꯤꯕ ꯑꯩꯒꯤ ꯃꯤꯡꯅ ꯃꯥꯂꯦꯝꯉꯥꯟꯕ ꯏꯔꯣꯝ꯫ ꯋꯥꯔꯤ ꯑꯁꯤ ꯏꯖꯈꯤꯕ ꯃꯇꯝꯗ ꯍꯤꯡꯂꯤꯕ ꯅꯠꯇ꯭ꯔꯒ ꯁꯤꯈ꯭ꯔꯕ ꯀꯅꯥꯒꯨꯝꯕ ꯃꯤꯑꯣꯏ ꯑꯃꯠꯇꯒꯤ ꯃꯐꯝꯗ ꯕꯦꯁ ꯇꯧꯗꯨꯅ ꯏꯖꯈꯤꯕ ꯅꯠꯆꯗꯦ꯫ ꯃꯁꯤꯗꯤ ꯑꯏꯕꯤ ꯃꯁꯥꯒꯤ ꯋꯥꯈꯜꯒꯤ ꯀꯜꯄꯅꯥꯅ ꯁꯥꯒꯠꯆꯗꯨꯅ ꯏꯖꯕꯅꯤ꯫ ꯃꯁꯤꯗ ꯀꯔꯤꯒꯨꯝꯕ ꯀꯅꯥꯒꯨꯝꯕ ꯃꯤꯑꯣꯏ ꯑꯃꯒ ꯃꯥꯟꯅꯔꯝꯕ ꯊꯣꯛꯂꯒꯗꯤ ꯃꯗꯨ ꯀꯣꯏꯟꯁꯤꯗꯦꯟꯁꯅꯤ ꯍꯥꯏꯔꯒ ꯈꯟꯗꯣꯛꯄꯤꯌꯨ꯫ ꯃꯌꯥꯝꯒꯤ ꯃꯐꯝꯗ ꯍꯧꯖꯤꯛ ꯃꯤꯍꯧ ꯆꯥꯎꯔꯨꯕꯒꯤ ꯈꯨꯗꯣꯡꯊꯤꯕ ꯍꯥꯏꯔꯤꯕ ꯋꯥꯔꯤ ꯑꯁꯤ ꯈꯨꯗꯣꯜ ꯇꯝꯖꯔꯒꯦ꯫ ꯈꯨꯜ ꯑꯃꯗ ꯇꯣꯂꯦꯟ ꯑꯃꯗꯤ ꯈꯝꯕ ꯀꯧꯕ ꯃꯆꯤꯟ ꯃꯅꯥꯎ ꯑꯅꯤ ꯂꯩꯔꯝꯃꯤ꯫ ꯇꯣꯂꯦꯟꯅ ꯑꯍꯟꯅꯤ, ꯈꯝꯕꯅ ꯑꯇꯣꯝꯕꯅꯤ꯫ ꯇꯣꯂꯦꯟ ꯑꯃꯗꯤ ꯈꯝꯕ ꯃꯃꯥ ꯃꯄꯥ ꯅꯧꯅ ꯀꯥꯏꯅꯈꯤꯔꯝꯃꯤ꯫ ꯑꯗꯨꯕꯨ ꯃꯃꯥ ꯃꯄꯥꯅ ꯃꯆꯤꯟ ꯃꯅꯥꯎꯒꯤꯗꯃꯛꯇꯗꯤ ꯏꯪꯈꯣꯜ ꯁꯝꯄꯇꯤ ꯄꯨꯝꯅꯃꯛ ꯆꯥꯎꯅ ꯊꯝꯕꯤꯔꯝꯃꯤ꯫ ꯑꯁꯨꯝꯅ ꯍꯧꯈꯤꯕꯅ ꯄꯥꯈꯪ ꯃꯄꯨꯡ ꯐꯥꯔꯛꯇꯨꯅ ꯇꯣꯂꯦꯟ ꯃꯈꯣꯏꯒꯤ ꯈꯨꯜ ꯑꯗꯨꯗꯒꯤ ꯕꯤꯅꯥ ꯀꯧꯕꯤ ꯅꯨꯄꯤ ꯑꯃꯒ ꯂꯨꯍꯣꯡꯗꯨꯅ ꯌꯨꯝꯕꯥꯜ ꯄꯨꯟꯁꯤꯗ ꯈꯣꯡꯗꯥꯗꯨꯅ ꯃꯆꯥꯅꯨꯄꯤ ꯑꯃꯁꯨ ꯌꯥꯎꯖꯔꯝꯃꯤ꯫ ꯃꯇꯝꯅ ꯑꯁꯨꯝ ꯍꯧꯈꯤꯗꯨꯅ ꯈꯝꯕꯁꯨ ꯈꯨꯜ ꯊꯪꯅꯕ ꯑꯗꯨꯗꯒꯤ ꯄ꯭ꯔꯦꯃꯤ ꯀꯧꯕꯤ ꯅꯨꯄꯤ ꯑꯃꯒ ꯌꯨꯝꯕꯥꯜ ꯄꯨꯟꯁꯤꯗ ꯈꯣꯡꯗꯥꯈꯤꯔꯝꯃꯤ꯫ ꯑꯁꯨꯝꯅ ꯅꯣꯡꯃꯒꯤ ꯅꯨꯃꯤꯠ ꯑꯃꯅꯤ꯫ ꯄ꯭ꯔꯦꯃꯤ ꯆꯥꯛ ꯊꯣꯡꯅ ꯊꯣꯡꯅ ꯏꯁꯧ ꯂꯥꯡꯉꯝꯃꯤ꯫ "ꯍꯣ, ꯉꯝꯖꯗ꯭ꯔꯦ꯫ ꯑꯩꯕꯨ ꯅꯈꯣꯏꯒꯤ ꯊꯕꯛ ꯏꯪꯈꯥꯡ ꯁꯨꯅꯕ ꯃꯤꯒ ꯆꯞ ꯃꯥꯟꯅꯈ꯭ꯔꯦꯕ ꯑꯩꯅ ꯌꯨꯝ ꯄꯥꯜꯂꯛꯏꯁꯦ꯫" ꯈꯝꯕꯅ, "ꯀꯔꯤꯅꯣ ꯅꯨꯄꯤ? ꯏꯇꯩꯃꯈꯣꯏꯅ ꯇꯥꯔꯒ ꯀꯔꯤ ꯈꯟꯈꯤꯗꯣꯏꯅꯣ? ꯇꯨꯃꯤꯟꯅ ꯂꯩꯌꯨꯀꯣ꯫" ꯄ꯭ꯔꯦꯃꯤꯅ, "ꯑꯣ, ꯈꯟꯅꯤꯡꯕ ꯈꯟꯁꯅꯨꯋꯣ꯫ ꯅꯨꯄꯥ, ꯑꯩꯁꯦ ꯏꯁꯧ ꯂꯥꯡꯍꯜꯂꯣꯏꯒꯦ ꯍꯥꯏꯔꯗꯤꯅꯦ, ꯏꯕꯥꯅꯤ ꯇꯣꯉꯥꯟꯅ ꯆꯥꯔꯁꯦ꯫ ꯏꯪꯈꯣꯜ ꯁꯝꯄꯇꯤ ꯂꯩꯔꯤꯕꯁꯤꯡ ꯑꯁꯦ ꯌꯦꯟꯊꯣꯛꯅꯔꯁꯦꯅ ꯍꯥꯏꯌꯣ ꯅꯪꯒꯤ ꯅꯌꯥꯝꯕꯗ꯫" ꯈꯝꯕꯅ, "ꯅꯨꯄꯤ, ꯇꯥꯆꯧꯈꯣꯏꯅ ꯅꯨꯡꯉꯥꯏꯈꯤꯔꯣꯏꯗ꯫ ꯏꯕꯥꯅꯤꯅ ꯂꯨꯍꯣꯡꯕ ꯆꯍꯤ ꯐꯥꯕꯁꯨ ꯐꯥꯗ꯭ꯔꯤ꯫ ꯏꯇꯩꯃꯅꯁꯨ ꯅꯨꯡꯉꯥꯏꯈꯤꯔꯣꯏ ꯃꯗꯨ꯫" ꯄ꯭ꯔꯦꯃꯤꯅ, "ꯍꯣ, ꯑꯩꯗꯤꯅꯦ ꯑꯗꯨ ꯑꯗꯥ ꯑꯝꯕꯧ ꯈꯪꯗꯦ꯫ ꯇꯣꯉꯥꯟ ꯆꯥꯕ ꯏꯪꯈꯣꯜ ꯌꯦꯟꯊꯣꯛꯅꯕ ꯍꯦꯛ ꯌꯥꯗ꯭ꯔꯕꯗꯤꯅꯦ, ꯑꯩꯒꯤ ꯑꯄꯥꯝꯕ ꯏꯄꯥꯝꯗꯅꯦ ꯍꯦꯛ ꯆꯠꯈꯤꯗꯧꯕ ꯑꯩꯗꯤ꯫" ꯈꯝꯕꯅ, "ꯅꯨꯄꯤ, ꯅꯪ ꯆꯠꯈꯤꯅꯣꯕ꯫ ꯑꯩꯅꯦ ꯑꯩꯈꯣꯏ ꯇꯥꯆꯧꯗ ꯁꯣꯏꯗꯅ ꯍꯥꯏꯒꯦꯕ꯫" ꯄ꯭ꯔꯦꯃꯤꯅ, "ꯐꯔꯦ ꯑꯗꯨꯗꯤ, ꯍꯣꯔꯦꯟ ꯍꯥꯏꯒꯗꯕꯅꯤꯀꯣ꯫" ꯑꯁꯤ ꯍꯥꯏꯔꯝꯃꯤ꯫ ꯑꯁꯨꯝꯅ ꯁꯨꯝ ꯍꯧꯈꯤꯗꯨꯅ ꯅꯨꯃꯤꯗꯥꯡꯒꯤ ꯃꯇꯝꯅꯤ꯫ ꯈꯝꯕꯅ, "ꯇꯥꯆꯧ, ꯋꯥ ꯑꯃꯇ ꯑꯩꯈꯣꯏ ꯄꯨꯟꯅ ꯈꯟꯅꯁꯦ꯫" ꯑꯁꯤ ꯍꯥꯏꯔꯝꯃꯤ꯫ ꯇꯣꯂꯦꯟꯅ, "ꯂꯥꯛꯑꯣ ꯅꯇꯩꯃ, ꯂꯥꯛꯑꯣ, ꯂꯥꯛꯑꯣ, ꯅꯇꯩꯃꯁꯨ ꯂꯩꯔꯦ꯫ ꯀꯔꯤ ꯈꯟꯅꯁꯦ ꯍꯥꯏꯕꯅꯣ? ꯍꯥꯏꯔꯣꯅꯦ, ꯅꯪꯅ ꯍꯥꯏꯅꯤꯡꯂꯤꯗꯣ ꯀꯔꯤ ꯋꯥꯅꯣ?" ꯈꯝꯕꯅ, "ꯇꯥꯆꯧ, ꯑꯩꯈꯣꯏꯁꯨ ꯍꯧꯖꯤꯛꯇꯤ ꯌꯨꯝ ꯑꯃꯃꯝ ꯄꯥꯟꯅꯔꯕꯅꯤꯅ ꯇꯣꯉꯥꯟꯅ ꯆꯥꯔꯒꯦ꯫ ꯑꯗꯨꯅ ꯏꯪꯈꯣꯜ ꯁꯝꯄꯇꯤ ꯄꯨꯝꯅꯃꯛꯁꯦ ꯇꯥꯆꯧ ꯏꯕꯥꯅꯤ ꯌꯦꯟꯊꯣꯛꯅꯔꯁꯦ꯫" ꯇꯣꯂꯦꯟꯅ, "ꯐꯔꯦ, ꯏꯅꯥꯎꯅꯕꯨ ꯄꯥꯝꯂꯕꯗꯤ ꯅꯌꯥꯝꯕ ꯊꯤꯡꯉꯔꯣꯏ꯫ ꯇꯣꯉꯥꯟꯅ ꯆꯥꯒꯦ ꯍꯥꯏꯔꯤꯕꯗꯨꯁꯨ ꯆꯥꯔꯣ꯫ ꯏꯪꯈꯣꯜꯁꯨ ꯏꯆꯤꯜ ꯏꯅꯥꯎ ꯇꯪꯈꯥꯏ ꯌꯦꯟꯅꯔꯁꯤ꯫" ꯈꯝꯕꯅ, "ꯌꯥꯔꯣꯏꯗ ꯇꯥꯆꯧ, ꯑꯗꯨꯗꯤ ꯏꯪꯈꯣꯜ ꯇꯪꯈꯥꯏ ꯌꯦꯟꯅꯕꯗꯤ꯫ ꯑꯩꯅ ꯑꯇꯣꯝꯕꯅꯤꯅ ꯏꯪꯈꯣꯜꯁꯦ ꯁꯔꯨꯛ ꯑꯍꯨꯝ ꯊꯣꯛꯄꯒꯤ ꯃꯅꯨꯡꯗ ꯑꯩꯅ ꯁꯔꯨꯛ ꯑꯅꯤ, ꯇꯥꯆꯧꯒꯤꯅ ꯁꯔꯨꯛ ꯑꯃ ꯑꯣꯏꯒꯗꯕꯅꯤ꯫" ꯇꯣꯂꯦꯟꯅ, "ꯀꯔꯤꯅꯣ ꯈꯝꯕ, ꯅꯪꯅ ꯍꯥꯏꯔꯤꯕꯗꯨꯕꯣ? ꯏꯪꯈꯣꯜꯁꯦ ꯏꯆꯤꯜ ꯏꯅꯥꯎ ꯇꯪꯈꯥꯏ ꯌꯦꯟꯅꯒꯗꯕꯅꯤ꯫" ꯄ꯭ꯔꯦꯃꯤꯅ, "ꯏꯇꯩ, ꯑꯇꯣꯝꯕꯅ ꯈꯔ ꯍꯦꯟꯅ ꯐꯪꯕ ꯍꯥꯏꯕꯁꯤꯗꯤ ꯃꯁꯥꯅ ꯇꯥꯕꯅꯤ꯫ ꯁꯤꯗ ꯋꯥ ꯌꯥꯝꯅ ꯉꯥꯡꯅꯔꯣꯏꯁꯤꯗ꯫" ꯕꯤꯅꯥꯅ, "ꯏꯅꯥꯎ, ꯋꯥꯐꯝ ꯑꯁꯤꯗ ꯅꯪ ꯌꯥꯎꯁꯟꯒꯅꯨ꯫ ꯃꯥꯁꯦ ꯅꯨꯄꯥꯒꯤ ꯋꯥꯔꯤꯅꯤ꯫" ꯈꯝꯕꯅ, "ꯇꯥꯆꯧ, ꯏꯪꯈꯣꯜꯁꯦ ꯑꯩꯗꯤ ꯇꯪꯈꯥꯏ ꯌꯦꯟꯅꯕꯗꯤ ꯁꯨꯡꯉꯝ ꯍꯦꯛ ꯉꯝꯃꯔꯣꯏ꯫ ꯅꯨꯄꯤ, ꯂꯥꯎ, ꯆꯪꯂꯛꯑꯣ꯫" ꯑꯁꯤ ꯍꯥꯏꯗꯨꯅ ꯁꯥꯎꯅ ꯆꯪꯈ꯭ꯔꯦ꯫ ꯇꯣꯂꯦꯟꯅ, "ꯀꯔꯤꯅꯣ ꯑꯩꯒꯤ ꯏꯅꯥꯎ ꯈꯝꯕꯅ ꯈꯜꯂꯤꯁꯤꯕꯣ?" ꯕꯤꯅꯥꯅ, "ꯃꯈꯣꯏ ꯃꯄꯥ, ꯌꯥꯔꯦꯁꯦ, ꯑꯉꯥꯡꯒ ꯃꯥꯟꯅꯔꯨꯔꯅꯨ꯫" ꯑꯁꯤ ꯍꯥꯏꯗꯨꯅ ꯃꯄꯨꯔꯣꯏꯕꯕꯨ ꯊꯦꯝꯖꯤꯟꯕꯤꯔꯝꯃꯤ꯫ ꯑꯁꯨꯝꯅ ꯃꯊꯪꯒꯤ ꯅꯨꯃꯤꯠꯅꯤ꯫ ꯈꯝꯕ ꯑꯌꯨꯛ ꯉꯟꯅ ꯍꯧꯒꯠꯇꯨꯅ ꯃꯁꯥ ꯃꯎ ꯁꯦꯡꯗꯣꯛꯂꯝꯃꯤ꯫ ꯇꯣꯂꯦꯟꯁꯨ ꯍꯧꯒꯠꯂꯛꯇꯨꯅ, "ꯀꯔꯤꯅꯣ ꯑꯩꯒꯤ ꯏꯅꯥꯎꯁꯦ ꯉꯁꯤꯗꯤ ꯌꯥꯍꯧ ꯌꯥꯝ ꯉꯜꯂꯤꯗ?" ꯈꯝꯕꯅ, "ꯇꯥꯆꯧ, ꯏꯪꯈꯣꯜꯁꯦ ꯑꯩꯉꯣꯟꯗ ꯁꯔꯨꯛ ꯈꯔ ꯍꯦꯟꯅ ꯄꯤꯌꯨ ꯍꯥꯏꯕꯁꯦ ꯌꯥꯔꯔꯣꯏꯗ꯭ꯔꯥ?" ꯇꯣꯂꯦꯟꯅ, "ꯈꯝꯕ, ꯅꯪꯅ ꯍꯥꯏꯔꯤꯕꯗꯣ ꯑꯩ ꯌꯥꯕ ꯁꯨꯡꯉꯝ ꯉꯝꯃꯣꯏ꯫" ꯈꯝꯕꯅ, "ꯐꯩ, ꯈꯪꯅꯤ, ꯀꯅꯥꯅ ꯉꯝꯒꯦ ꯌꯦꯡꯅꯕ ꯇꯥꯔꯦꯗꯅ꯫" ꯑꯁꯤ ꯍꯥꯏꯗꯨꯅ ꯏꯃꯨꯡꯗ ꯆꯪꯈꯤ꯫ ꯑꯁꯨꯝꯅ ꯉꯥꯏꯍꯥꯛ ꯂꯩꯔꯒ ꯈꯝꯕ ꯃꯥꯒꯤ ꯅꯨꯄꯤꯒ ꯂꯣꯏꯅꯅ ꯄꯣꯠꯆꯩ ꯃꯌꯣꯝ ꯄꯨꯗꯨꯅ ꯀꯗꯥꯏꯗꯅꯣꯃ ꯆꯠꯇꯨꯒꯤ ꯒꯥꯔꯤ ꯊꯧꯗꯣꯔꯛꯂꯝꯃꯤ꯫ ꯇꯟꯖꯥ ꯑꯗꯨꯗ ꯕꯤꯅꯥꯅ, "ꯈꯝꯕ, ꯅꯈꯣꯏꯕꯨ ꯀꯗꯥꯏꯗ ꯆꯠꯇꯣꯔꯤꯕꯅꯣ?" ꯄ꯭ꯔꯦꯃꯤꯅ, "ꯏꯆꯦ, ꯑꯩꯈꯣꯏ ꯃꯇꯝ ꯈꯔ ꯏꯄꯥꯝꯗ ꯂꯩꯔꯨꯕ ꯇꯥꯔꯦ꯫" ꯇꯣꯂꯦꯟꯁꯨ ꯁꯨꯃꯥꯡꯗ ꯊꯣꯛꯂꯛꯇꯨꯅ, "ꯀꯔꯤꯅꯣ ꯈꯝꯕ, ꯀꯗꯥꯏꯗ ꯆꯠꯀꯦ ꯍꯥꯏꯕꯅꯣ? ꯅꯌꯥꯝꯕ ꯑꯃ ꯂꯩꯔꯤꯅ ꯑꯁꯤꯗ ꯆꯠꯀꯦꯁꯨ ꯀꯩꯝꯇ ꯍꯥꯏꯗꯦ꯫" ꯈꯝꯕꯅ, "ꯇꯥꯆꯧꯗ ꯍꯥꯏꯕꯒꯤ ꯀꯥꯟꯅꯕ ꯂꯩꯇ꯭ꯔꯦ꯫ ꯑꯩꯒꯤ ꯑꯄꯥꯝꯕꯅꯤ꯫ ꯅꯅꯥꯎ ꯅꯨꯄꯤꯈꯣꯏꯗ ꯃꯇꯝ ꯈꯔ ꯂꯩꯔꯨꯕ ꯇꯥꯔꯦ꯫" ꯑꯁꯤ ꯍꯥꯏꯗꯨꯅ ꯃꯥꯒꯤ ꯅꯨꯄꯤꯒ ꯂꯣꯏꯅꯅ ꯒꯥꯔꯤ ꯊꯧꯗꯣꯔꯛꯇꯨꯅ ꯆꯠꯈꯤꯔꯝꯃꯤ꯫ ꯈꯝꯕꯅ, "ꯅꯪꯁꯦ ꯑꯩꯒꯤ ꯍꯦꯛ ꯏꯔꯦꯝꯈꯥꯛꯅꯤꯀꯣ꯫" ꯕꯤꯅꯥ, "ꯃꯈꯣꯏ ꯃꯄꯥ, ꯋꯥꯈꯜ ꯍꯦꯟꯅ ꯈꯟꯖꯤꯟꯅꯨꯁꯦ꯫ ꯂꯥꯛꯑꯣ, ꯆꯥꯛ ꯆꯥꯅꯕ ꯇꯧꯔꯁꯦ," ꯑꯁꯤ ꯍꯥꯏꯔꯝꯃꯤ꯫ ꯑꯁꯨꯝꯅ ꯍꯧꯈꯤꯗꯨꯅ ꯃꯊꯪꯒꯤ ꯅꯨꯃꯤꯠꯅꯤ꯫ ꯈꯝꯕ ꯃꯌꯨꯝꯗ ꯃꯇꯣꯝꯇ ꯑꯃꯨꯛ ꯂꯥꯛꯂꯝꯃꯤ꯫ ꯈꯝꯕꯅ, "ꯇꯥꯆꯧꯈꯣꯏ ꯀꯅꯥꯝꯇ ꯂꯩꯔꯝꯗ꯭ꯔꯗꯤ ꯐꯅꯤꯗ," ꯑꯁꯤ ꯈꯟꯗꯨꯅ ꯂꯥꯛꯂꯝꯃꯤ꯫ ꯈꯝꯕ ꯇꯨꯃꯤꯟꯅ ꯃꯌꯨꯝꯗ ꯆꯪꯗꯨꯅ ꯃꯅꯤꯡꯂꯣꯝꯗ ꯆꯠꯇꯨꯅ ꯀꯔꯤꯅꯣꯃ ꯐꯨꯝꯖꯤꯜꯂꯝꯃꯤ꯫ ꯑꯁꯨꯝꯅ ꯈꯝꯕ ꯆꯠꯂꯒꯦ ꯍꯥꯏꯅ ꯁꯨꯃꯥꯡꯂꯣꯝꯗ ꯊꯣꯛꯂꯛꯄ ꯃꯇꯝꯗꯅꯤ ꯇꯣꯂꯦꯟ ꯂꯩꯔꯝꯃꯤ꯫ ꯇꯣꯂꯦꯟꯅ, "ꯈꯝꯕ, ꯉꯔꯥꯡ ꯆꯠꯈ꯭ꯔꯒ ꯂꯥꯛꯂꯤꯕꯗꯤ ꯀꯩꯗꯧꯔꯦ ꯑꯃꯨꯛ? ꯅꯪ ꯀꯩꯗꯧꯕ ꯂꯥꯛꯂꯝꯃꯤꯅꯣ?" ꯈꯝꯕ ꯃꯁꯥꯗꯣ ꯈꯔ ꯄꯥꯈꯠꯅ, "ꯇꯥꯆꯧ, ꯄꯣꯠ ꯑꯃ ꯀꯧꯔꯝꯃꯦꯅ ꯂꯧꯕ ꯂꯥꯛꯄꯅꯦ꯫" ꯑꯁꯤ ꯍꯥꯏꯗꯨꯅ ꯇꯨꯃꯤꯟꯅ ꯒꯥꯔꯤ ꯑꯗꯣ ꯇꯣꯡꯈꯠꯇꯨꯅ ꯆꯠꯈꯤꯔꯝꯃꯤ꯫ ꯇꯟꯖꯥ ꯑꯗꯨꯗ ꯇꯣꯂꯦꯟꯅ ꯈꯝꯕꯒꯤ ꯒꯥꯔꯤ ꯃꯅꯤꯡꯗ ꯇꯝꯊꯤꯔꯕ ꯁꯛꯇꯝꯗ ꯃꯃꯤꯠ ꯌꯥꯎꯗꯕ ꯃꯃꯥꯏ ꯃꯃꯤꯠꯀ ꯏꯀꯥ ꯀꯥꯔꯕ ꯅꯨꯄꯤ ꯑꯃ ꯈꯝꯕꯒꯤ ꯒꯥꯔꯤ ꯃꯅꯤꯡꯗ ꯅꯞꯇꯨꯅ ꯆꯠꯈꯤꯕꯗꯨ ꯎꯔꯝꯃꯤ꯫ ꯇꯣꯂꯦꯟꯗꯣ ꯃꯁꯝ ꯃꯅꯥ ꯆꯞ ꯌꯨꯡꯗꯨꯅ, "ꯀꯔꯤꯅꯣ ꯑꯁꯤꯗꯤ?" ꯑꯁꯤ ꯍꯥꯏꯗꯨꯅ ꯏꯉꯛ ꯉꯛꯅ ꯂꯩꯔꯝꯃꯤ꯫ ꯑꯁꯨꯝꯅ ꯍꯧꯈꯤꯗꯨꯅ ꯅꯨꯃꯤꯗꯥꯡꯒꯤ ꯃꯇꯝꯅꯤ꯫ ꯕꯤꯅꯥ ꯆꯥꯛ ꯊꯣꯡꯗꯨꯅ ꯂꯩꯔꯝꯃꯤ ꯆꯥꯛꯁꯪꯗ ꯃꯇꯣꯝꯇ꯫ ꯇꯟꯖꯥ ꯑꯗꯨꯗꯅꯤ ꯊꯣꯡꯅꯥꯎꯗꯒꯤ ꯀꯅꯥꯒꯨꯝꯕ ꯑꯃꯅ ꯁꯝꯗꯨꯅ ꯆꯠꯈꯤꯕꯒꯨꯝ ꯇꯧꯔꯝꯃꯤ꯫ ꯕꯤꯅꯥ, "ꯀꯅꯥꯅꯣ ꯍꯧꯖꯤꯛꯀꯤꯗꯨꯗꯤ?" ꯍꯥꯏꯅ ꯈꯜꯂꯝꯃꯤ꯫ ꯑꯁꯨꯝꯅ ꯂꯩꯔꯤꯉꯩ ꯀꯥꯟꯗꯗꯤ "ꯊꯣꯡ ꯍꯥꯡꯗꯣꯛꯎ ꯕꯤꯅꯥ" ꯍꯥꯏꯗꯨꯅ ꯊꯣꯡ ꯊꯤꯜꯂꯛꯑꯝꯕꯗꯣ ꯃꯅꯤꯡꯒꯤ ꯊꯣꯡꯗ ꯕꯤꯅꯥꯅ ꯀꯅꯥꯅꯣ ꯍꯥꯏꯗꯨꯅ ꯊꯣꯡ ꯍꯥꯡꯗꯣꯛꯂꯝꯃꯤ꯫ ꯃꯇꯝ ꯑꯗꯨꯗꯗꯤ ꯀꯅꯥꯁꯨ ꯂꯩꯔꯝꯗ꯭ꯔꯦ꯫ ꯕꯤꯅꯥꯅ, "ꯀꯔꯤꯅꯣꯅꯦ ꯍꯧꯖꯤꯛꯇ ꯀꯧꯔꯛꯈꯤꯕꯗꯨꯕꯣ? ꯀꯅꯥꯅꯣꯅꯦ?" ꯈꯟꯗꯨꯅ ꯊꯣꯡꯗꯨ ꯂꯣꯟꯁꯤꯟꯒꯦ ꯍꯥꯏꯅ ꯇꯧꯔꯝꯃꯤ꯫ ꯃꯇꯝ ꯑꯗꯨꯗ ꯃꯨꯁꯨꯛ ꯃꯨꯕ ꯃꯃꯥꯏ ꯏꯀꯥ ꯀꯥꯔꯕ ꯅꯨꯄꯤ ꯑꯃ ꯂꯦꯞꯇꯨꯅ ꯂꯩꯔꯝꯃꯤ꯫ ꯕꯤꯅꯥ, "ꯏꯃꯥ" ꯍꯥꯏꯅ ꯀꯟꯅ ꯂꯥꯎꯔꯝꯃꯤ꯫ ꯕꯤꯅꯥꯅ ꯂꯥꯎꯔꯛꯄꯗꯨ ꯇꯥꯕꯗ ꯇꯣꯂꯦꯟ ꯃꯆꯥꯅꯨꯄꯤ ꯂꯩꯁꯅꯥꯒ ꯆꯥꯛꯁꯪꯗ ꯆꯪꯂꯛꯂꯝꯃꯤ꯫ ꯇꯣꯂꯦꯟꯅ, "ꯀꯩꯗꯧꯔꯒꯦ ꯅꯨꯄꯤ?" ꯑꯁꯤ ꯍꯥꯏꯅ ꯍꯪꯂꯝꯃꯤ꯫ ꯕꯤꯅꯥꯅ, "ꯑꯁꯤꯗ ꯃꯄꯥꯟꯗ ꯅꯨꯄꯤ ꯑꯃ ꯂꯩꯔꯝꯃꯤ꯫ ꯑꯩ ꯌꯥꯝꯅ ꯀꯤꯔꯦ," ꯑꯁꯤ ꯍꯥꯏꯅ ꯀꯞꯂꯛꯂꯝꯃꯤ꯫ ꯇꯣꯂꯦꯟꯅ, "ꯌꯦꯡꯒꯦꯁꯦ꯫" ꯑꯁꯤ ꯍꯥꯏꯗꯨꯅ ꯃꯄꯥꯟꯗ ꯊꯣꯛꯇꯨꯅ ꯀꯣꯏꯌꯦꯡ ꯌꯦꯡꯂꯝꯃꯤ꯫ ꯃꯇꯝ ꯑꯗꯨꯗ ꯀꯅꯥꯁꯨ ꯂꯩꯔꯝꯗ꯭ꯔꯦ꯫ ꯇꯣꯂꯦꯟ, "ꯅꯨꯄꯤ, ꯀꯅꯥꯁꯨ ꯂꯩꯇꯦꯁꯦ, ꯋꯥꯈꯜꯅ ꯑꯣꯏꯔꯝꯒꯅꯤ꯫ ꯆꯥꯛ ꯏꯁꯤꯡꯁꯦ ꯆꯥꯊꯣꯛꯅꯕ ꯇꯧꯔꯁꯤꯁꯦ꯫" ꯑꯁꯤ ꯍꯥꯏꯗꯨꯅ ꯆꯥꯛ ꯏꯁꯤꯡ ꯆꯥꯔꯝꯃꯤ꯫ ꯕꯤꯅꯥ ꯃꯄꯨꯛꯅꯤꯡꯗꯗꯤ, "ꯀꯔꯤꯅꯣ ꯍꯧꯖꯤꯛꯇ ꯎꯈꯤꯕꯗꯨꯕꯣ?" ꯑꯁꯤ ꯈꯟꯗꯨꯅ ꯀꯤꯖꯔꯝꯃꯤ꯫ ꯑꯁꯨꯝꯅ ꯑꯁꯨꯝꯅ ꯁꯨꯝ ꯍꯧꯈꯤꯗꯨꯅ ꯑꯍꯤꯡꯒꯤ ꯃꯇꯝꯅꯤ꯫ ꯕꯤꯅꯥ ꯃꯁꯥꯗꯣ ꯈꯔ ꯀꯤꯕꯒ ꯇꯨꯝꯕ ꯌꯥꯔꯝꯗ꯭ꯔꯦ꯫ ꯑꯁꯨꯝꯅ ꯂꯩꯔꯤꯉꯩ ꯀꯥꯟꯗꯅꯤ ꯃꯈꯣꯏꯒꯤ ꯁꯨꯃꯥꯡꯗ ꯑꯉꯥꯡ ꯁꯨꯝꯕꯒꯤ ꯅꯨꯄꯤ ꯑꯃꯅ, "ꯍꯨꯝ ꯍꯨꯝ, ꯇꯨꯝꯃꯣ ꯇꯨꯝꯃꯣ, ꯏꯃꯥꯒꯤ ꯄꯥꯔꯤ ꯇꯨꯝꯃꯣ" ꯍꯥꯏꯗꯨꯅ ꯃꯈꯣꯜ ꯑꯃ ꯇꯥꯔꯛꯈꯤꯕꯗꯣ꯫ ꯕꯤꯅꯥꯅ, "ꯀꯔꯤꯅꯣ ꯑꯩꯅ ꯇꯥꯔꯤꯕ ꯃꯈꯣꯜ ꯑꯁꯤꯕꯣ?" ꯑꯁꯤ ꯊꯣꯛꯇꯨꯅ ꯌꯦꯡꯂꯨꯕꯗ ꯐꯒꯗ꯭ꯔꯥ ꯍꯥꯏꯅ ꯈꯜꯂꯝꯃꯤ꯫ ꯑꯁꯨꯝꯅ ꯉꯥꯏꯍꯥꯛ ꯂꯩꯔꯒ ꯆꯥꯛꯁꯪꯗ ꯃꯤ ꯈꯔ ꯂꯥꯡꯕꯒꯨꯝ, ꯃꯨꯔꯨꯝ ꯃꯨꯔꯨꯝ ꯁꯣꯟꯗꯨꯅ ꯋꯥꯔꯤ ꯁꯥꯟꯅꯕꯒꯨꯝ ꯃꯈꯣꯜ ꯇꯥꯔꯛꯂꯝꯃꯤ꯫ ꯕꯤꯅꯥꯅ, "ꯀꯅꯥꯅꯣ ꯆꯥꯛꯁꯪꯗ ꯂꯩꯔꯤꯕ ꯑꯁꯤꯕꯣ? ꯑꯩ ꯑꯃꯨꯛꯇꯗꯤ ꯌꯦꯡꯂꯨꯒꯦꯗ꯫" ꯑꯁꯤ ꯍꯥꯏꯗꯨꯅ ꯆꯥꯛꯁꯪꯗ ꯆꯠꯂꯝꯃꯤ꯫ ꯕꯤꯅꯥꯅ ꯆꯥꯛꯁꯪꯗ ꯆꯪꯂꯛꯄ ꯃꯇꯝ ꯑꯗꯨꯗꯗꯤ ꯎꯔꯦ, ꯍꯧꯖꯤꯛꯇꯤ ꯃꯁꯝꯅ ꯅꯤꯡꯗꯨ ꯌꯦꯔꯤꯕꯤ ꯅꯨꯄꯤ ꯑꯃ ꯆꯥꯛ ꯊꯣꯡꯐꯝꯗ ꯃꯃꯥꯏꯗꯤ ꯂꯨꯛꯊꯗꯨꯅ ꯂꯩꯔꯤꯕ ꯑꯗꯣ꯫ ꯕꯤꯅꯥꯅ, "ꯀꯅꯥꯅꯣ ꯅꯪ? ꯆꯥꯛꯁꯪꯁꯤꯗ ꯀꯩꯗꯧꯔꯤꯕꯅꯣ?" ꯑꯁꯤ ꯍꯥꯏꯗꯨꯅ ꯍꯪꯂꯝꯃꯤ꯫ ꯅꯨꯄꯤ ꯑꯗꯨꯁꯨ ꯀꯔꯤꯁꯨ ꯈꯨꯝꯗꯦ, ꯃꯆꯤ ꯂꯦꯡꯗꯅ ꯂꯩꯔꯝꯃꯤ꯫ ꯕꯤꯅꯥꯅ ꯀꯅꯥꯅꯣ ꯍꯥꯏꯗꯨꯅ ꯅꯨꯄꯤ ꯑꯗꯨꯒꯤ ꯃꯅꯥꯛꯇ ꯆꯪꯁꯤꯜꯂꯝꯃꯤ꯫ ꯕꯤꯅꯥꯅ ꯅꯨꯄꯤ ꯑꯗꯨꯒꯤ ꯂꯦꯡꯖꯨꯝꯗ ꯊꯦꯡꯒꯦ ꯍꯥꯏꯅ ꯇꯧꯕꯒ ꯃꯅꯤꯡꯗꯒꯤ "ꯀꯩꯗꯧꯔꯤꯕꯅꯣ?" ꯍꯥꯏꯅ ꯍꯥꯏꯔꯛꯂꯝꯃꯤ꯫ ꯕꯤꯅꯥ ꯈꯪꯄ꯭ꯔꯦꯛ ꯈꯪꯅ ꯑꯣꯟꯊꯣꯛꯇꯨꯅ ꯌꯦꯡꯂꯨꯕꯗ ꯃꯥꯒꯤ ꯅꯨꯄꯥ ꯑꯣꯏꯗꯨꯅ ꯂꯩꯔꯝꯃꯤ꯫ ꯕꯤꯅꯥ ꯅꯨꯄꯤ ꯑꯗꯨꯗ ꯑꯃꯨꯛꯁꯨ ꯌꯦꯡꯂꯨꯕꯗ ꯀꯅꯥꯁꯨ ꯂꯩꯔꯝꯗ꯭ꯔꯦ꯫ ꯕꯤꯅꯥ, "ꯀꯔꯤꯅꯣꯅꯦ? ꯑꯩꯒꯤ ꯃꯤꯠꯇ ꯄꯪꯎꯗ ꯎꯔꯕ ꯖꯥꯠꯂꯥ?" ꯑꯁꯤ ꯈꯜꯂꯝꯃꯤ꯫ ꯇꯣꯂꯦꯟꯅ, "ꯀꯩꯗꯧꯔꯕꯅꯣ ꯑꯍꯤꯡꯁꯤꯗ? ꯄꯣꯊꯥꯔꯣ ꯂꯥꯛꯑꯣ, ꯊꯦꯡꯉꯦ꯫" ꯑꯁꯤ ꯍꯥꯏꯗꯨꯅ ꯄꯣꯊꯥꯔꯝꯃꯤ꯫ ꯑꯁꯨꯝꯅ ꯃꯊꯪꯒꯤ ꯅꯨꯃꯤꯠꯅꯤ꯫ ꯕꯤꯅꯥ ꯑꯌꯨꯛ ꯑꯉꯟꯕꯗ ꯍꯧꯒꯠꯇꯨꯅ ꯏꯃꯨꯡꯒꯤ ꯊꯕꯛ ꯏꯪꯈꯥꯡ ꯇꯧꯗꯨꯅ ꯆꯥꯛ ꯊꯣꯡꯂꯝꯃꯤ꯫ ꯇꯟꯖꯥ ꯑꯗꯨꯗꯅꯤ ꯇꯣꯂꯦꯟꯁꯨ ꯆꯥꯛꯁꯪꯗ ꯆꯪꯂꯛꯂꯝꯃꯤ꯫ ꯇꯣꯂꯦꯟ, "ꯅꯨꯄꯤ, ꯆꯥꯛ ꯂꯣꯏꯁꯤꯜꯂꯨ, ꯑꯩ ꯊꯕꯛ ꯆꯠꯀꯗꯕꯅꯤ꯫ ꯅꯆꯥꯅꯨꯄꯤꯗꯤ ꯁ꯭ꯀꯨꯜ ꯆꯠꯅꯕ ꯂꯣꯏꯁꯤꯟꯗ꯭ꯔꯤꯕ꯭ꯔꯥ?" ꯕꯤꯅꯥꯅ, "ꯂꯣꯏꯁꯤꯟꯈ꯭ꯔꯕꯅꯤ ꯃꯈꯣꯏ ꯄꯥꯕꯨꯡ꯫ ꯆꯥꯛ ꯂꯣꯏꯔꯦ, ꯆꯥꯅꯕ ꯇꯧꯔꯣ꯫" ꯑꯁꯤ ꯍꯥꯏꯔꯝꯃꯤ꯫ ꯇꯣꯂꯦꯟ ꯑꯃꯗꯤ ꯃꯆꯥꯅꯨꯄꯤ ꯂꯩꯁꯅꯥ ꯃꯈꯣꯏ ꯄꯨꯟꯅ ꯆꯥꯛ ꯄꯨꯟꯅ ꯆꯥꯔꯗꯨꯅ ꯊꯕꯛ ꯆꯠꯈꯤꯔꯝꯃꯤ꯫ ꯑꯁꯨꯝꯅ ꯃꯆꯥꯅꯨꯄꯤꯁꯨ ꯁ꯭ꯀꯨꯜ ꯆꯠꯈꯤꯔꯝꯃꯤ꯫ ꯌꯨꯝ ꯑꯗꯨꯗ ꯕꯤꯅꯥ ꯃꯇꯣꯝꯗꯅꯤ ꯂꯩꯔꯤꯕ ꯑꯁꯤ꯫ ꯕꯤꯅꯥ ꯀꯣꯜ ꯂꯤꯛ ꯋꯥꯏꯔꯝ ꯂꯣꯏꯁꯤꯟꯗꯨꯅ ꯐꯃꯨꯡꯗ ꯉꯥꯏꯍꯥꯛ ꯄꯣꯊꯥꯔꯝꯃꯤ꯫ ꯕꯤꯅꯥ ꯐꯃꯨꯡꯗ ꯇꯨꯝꯗꯨꯅ ꯂꯩꯔꯤꯉꯩ ꯀꯥꯟꯗꯅꯤ ꯊꯪꯅꯕꯒꯤ ꯀꯥꯗ ꯃꯤ ꯂꯥꯡꯕꯒꯨꯝ ꯄꯣꯠꯆꯩ ꯆꯩꯈꯥꯏꯕꯒꯤ ꯃꯈꯣꯜ ꯑꯃ ꯇꯥꯔꯛꯂꯝꯃꯤ꯫ ꯕꯤꯅꯥꯅ, "ꯀꯔꯤꯅꯣ? ꯑꯩꯈꯣꯏꯒꯤ ꯈꯝꯕ ꯈꯣꯏꯕꯨ ꯂꯥꯛꯂꯕ ꯖꯥꯠꯂꯥ? ꯃꯈꯣꯏꯒꯤ ꯀꯥꯗ ꯄꯣꯠꯆꯩ ꯂꯪꯗꯨꯅ ꯆꯈꯥꯏꯔꯤꯕꯁꯤꯕꯣ?" ꯕꯤꯅꯥ, "ꯈꯝꯕ, ꯏꯅꯥꯎ" ꯑꯁꯤ ꯍꯥꯏꯗꯨꯅ ꯀꯧꯔꯝꯃꯤ꯫ ꯑꯗꯨꯕꯨ ꯀꯅꯥꯝꯇꯅꯗꯤ ꯈꯨꯝꯂꯛꯇ꯭ꯔꯦ꯫ ꯕꯤꯅꯥꯅ, "ꯑꯩꯒꯤ ꯋꯥꯈꯜꯅ ꯑꯣꯏꯔ ꯃꯥꯜꯂꯦ" ꯑꯁꯤ ꯈꯟꯗꯨꯅ ꯑꯃꯨꯛ ꯇꯨꯝꯁꯤꯜꯂꯝꯃꯤ꯫ ꯃꯇꯝ ꯑꯁꯤꯗ ꯐꯃꯨꯡꯒꯤ ꯈꯨꯌꯥꯗꯅꯤ ꯑꯃꯨꯕ ꯑꯃ ꯂꯦꯞꯇꯨꯅ ꯂꯩꯔꯝꯃꯤ꯫ ꯕꯤꯅꯥ ꯈꯨꯌꯥꯗ ꯀꯅꯥꯅꯣꯃ ꯂꯩꯕ ꯃꯥꯜꯂꯦ ꯈꯟꯗꯨꯅ ꯃꯃꯤꯠꯇꯣ ꯄꯥꯡꯊꯣꯔꯛꯄ ꯃꯇꯝꯗꯅꯤ ꯑꯃꯨꯕ ꯑꯗꯨꯅ ꯑꯀꯤꯕ ꯁꯛꯇꯝꯗ ꯂꯦꯞꯇꯨꯅ ꯃꯃꯤꯠ ꯈꯥꯅ ꯌꯦꯡꯗꯨꯅ ꯂꯩꯔꯝꯂꯤꯕꯗꯨ ꯎꯕꯗ ꯕꯤꯅꯥ ꯑꯗꯨ "ꯏꯃꯥ" ꯍꯥꯏꯅ ꯀꯟꯅ ꯂꯥꯎꯔꯝꯂꯤ꯫ ꯑꯃꯨꯕ ꯑꯗꯨꯁꯨ ꯕꯤꯅꯥ ꯇꯝꯅ ꯆꯪꯁꯤꯜꯂꯛꯇꯨꯅ ꯕꯤꯅꯥꯒꯤ ꯃꯈꯨꯔꯤ ꯑꯗꯨ ꯃꯦꯠꯂꯝꯃꯤ꯫ ꯕꯤꯅꯥ ꯂꯥꯎꯕꯁꯨ ꯉꯝꯗ ꯋꯥꯅ ꯆꯩꯅꯥ ꯈꯥꯡꯂꯝꯃꯤ꯫ ꯇꯟꯖꯥ ꯑꯗꯨꯗ ꯇꯣꯂꯦꯟ ꯊꯕꯛ ꯍꯜꯂꯛꯇꯨꯅ ꯕꯤꯅꯥ ꯍꯥꯏꯅ ꯀꯧꯗꯨꯅ ꯏꯃꯨꯡꯗ ꯆꯪꯂꯛꯂꯝꯃꯤ꯫ ꯇꯣꯂꯦꯟ ꯃꯈꯣꯏꯒꯤ ꯀꯥꯗ ꯆꯪꯂꯛꯄꯗ ꯕꯤꯅꯥꯕꯨ ꯀꯅꯥꯅꯣꯃꯅ ꯃꯈꯨꯔꯤ ꯃꯦꯠꯄꯗꯧꯅ ꯂꯩꯔꯤꯕ ꯑꯗꯣ ꯃꯃꯤ ꯁꯥꯃꯤ ꯎꯔꯝꯃꯤ꯫ ꯃꯗꯨꯒ ꯑꯃꯨꯕ ꯑꯗꯨꯁꯨ ꯃꯥꯡꯈꯤꯔꯝꯃꯤ꯫ ꯇꯣꯂꯦꯟ ꯏꯉꯛ ꯉꯛꯅ ꯀꯔꯤꯅꯣ ꯈꯟꯗꯨꯅ, "ꯅꯨꯄꯤ, ꯀꯩꯗꯧꯔꯒꯦ?" ꯑꯁꯤ ꯍꯥꯏꯗꯨꯅ ꯆꯪꯁꯤꯜꯂꯝꯃꯤ꯫ ꯕꯤꯅꯥ ꯃꯈꯨꯔꯤ ꯄꯥꯏꯗꯨꯅ ꯂꯣꯛ ꯈꯨꯗꯨꯅ ꯃꯁꯥꯗꯣ ꯋꯥꯅ, "ꯅꯨꯄꯥ, ꯑꯩ ꯌꯥꯝꯅ ꯀꯤꯔꯦ꯫ ꯌꯨꯝ ꯑꯁꯤꯗ ꯂꯩꯕ ꯑꯩ ꯌꯥꯝꯅ ꯀꯤꯔꯦ" ꯑꯁꯤ ꯍꯥꯏꯗꯨꯅ ꯀꯞꯂꯛꯂꯝꯃꯤ꯫ ꯇꯣꯂꯦꯟꯅ, "ꯀꯔꯤꯁꯨ ꯇꯧꯔꯣꯏꯁꯦ ꯅꯨꯄꯤ, ꯑꯩ ꯂꯩꯔꯤꯁꯤꯗꯤ" ꯑꯁꯤ ꯍꯥꯏꯗꯨꯅ ꯊꯦꯝꯖꯤꯟꯕꯤꯔꯝꯃꯤ꯫ ꯑꯗꯨꯕꯨ ꯇꯣꯂꯦꯟ ꯃꯁꯥꯗꯗꯤ ꯀꯔꯤꯅꯣ ꯈꯟꯗꯨꯅ ꯏꯆꯤꯡ ꯆꯤꯡꯅꯕ ꯀꯌꯥ ꯐꯥꯎꯔꯝꯃꯤ꯫ ꯑꯁꯨꯝꯅ ꯍꯧꯈꯤꯗꯨꯅ ꯌꯥꯆꯪꯂꯛꯄ ꯃꯇꯝꯅꯤ꯫ ꯕꯤꯅꯥ ꯂꯥꯏꯙꯨꯛ ꯊꯥꯅꯕ ꯍꯥꯏꯗꯨꯅ ꯂꯥꯏꯅꯤꯡꯊꯧꯒꯤ ꯀꯥꯗ ꯆꯪꯂꯛꯂꯝꯃꯤ꯫ ꯃꯇꯝ ꯑꯁꯤꯗ ꯂꯥꯏꯅꯤꯡꯊꯧ ꯂꯩꯔꯤꯕ ꯃꯐꯝ ꯑꯗꯨꯗꯒꯤ ꯑꯉꯧꯕ ꯑꯃ ꯊꯣꯛꯂꯛꯇꯨꯅ ꯃꯄꯥꯟꯗ ꯊꯣꯛꯈꯤꯔꯝꯃꯤ꯫ ꯕꯤꯅꯥꯅ, "ꯑꯦ, ꯀꯔꯤꯅꯣ ꯍꯧꯖꯤꯛ ꯊꯣꯛꯈꯤꯔꯤꯕ ꯑꯗꯨꯕꯣ?" ꯑꯁꯤ ꯈꯟꯗꯨꯅ ꯃꯁꯥꯗꯨ ꯀꯤꯕꯅ ꯂꯥꯏꯙꯨꯛ ꯑꯗꯨ ꯊꯥꯔꯝꯗ꯭ꯔꯦ꯫ ꯑꯁꯨꯝꯅ ꯅꯨꯃꯤꯗꯥꯡꯒꯤ ꯆꯥꯛ ꯏꯁꯤꯡ ꯊꯣꯡꯕ ꯂꯣꯏꯔꯗꯨꯅ ꯇꯨꯝꯕ ꯆꯪꯅꯔꯝꯃꯤ꯫ ꯕꯤꯅꯥꯗꯤ ꯉꯁꯥꯏ ꯊꯣꯛꯈꯤꯕ ꯊꯧꯗꯣꯛꯇꯨꯅ ꯐꯃꯨꯡ ꯑꯗꯨꯗ ꯇꯨꯝꯕ ꯐꯥꯎꯕ ꯀꯤꯔꯝꯃꯤ꯫ ꯑꯁꯨꯝꯅ ꯑꯍꯤꯡꯒꯤ ꯃꯤꯆꯤꯛ ꯃꯤꯔꯥꯎꯈꯣꯜ ꯇꯥꯗ꯭ꯔꯤꯕ ꯃꯇꯝꯅꯤ꯫ ꯃꯇꯝ ꯑꯁꯤꯗ ꯌꯨꯝꯒꯤ ꯌꯥꯡꯂꯦꯟꯒꯤ ꯃꯊꯛꯇ ꯃꯤ ꯆꯠꯄꯒꯨꯝ ꯇꯧꯔꯛꯂꯝꯃꯤ꯫ ꯕꯤꯅꯥ ꯀꯤꯕꯅ ꯃꯥꯒꯤ ꯅꯨꯄꯥꯗꯨ ꯍꯧꯗꯣꯛꯇꯨꯅ ꯃꯈꯣꯜ ꯑꯗꯨꯕꯨ ꯇꯥꯍꯜꯂꯝꯃꯤ꯫ ꯑꯁꯨꯝꯅ ꯃꯆꯥꯅꯨꯄꯤ ꯑꯁꯨ ꯃꯤꯀꯞ ꯊꯣꯛꯂꯛꯇꯨꯅ, "ꯏꯃꯥ, ꯀꯅꯥꯅꯣ ꯑꯩꯈꯣꯏꯒꯤ ꯌꯨꯝ ꯃꯊꯛꯇ ꯆꯠꯂꯤꯕ ꯑꯁꯤꯕꯣ?" ꯇꯣꯂꯦꯟꯅ, "ꯀꯔꯤꯁꯨ ꯇꯧꯔꯣꯏꯁꯦ, ꯀꯩꯁꯨ ꯅꯠꯇꯦ" ꯑꯁꯤ ꯍꯥꯏꯔꯒ ꯈꯨꯝꯂꯝꯃꯤ꯫ ꯑꯁꯨꯝꯅ ꯉꯥꯏꯍꯥꯛ ꯂꯩꯔꯒ ꯕꯤꯅꯥ "ꯊꯣꯡ ꯍꯥꯡꯗꯣꯛꯑꯣ" ꯍꯥꯏꯅ ꯊꯣꯡ ꯑꯗꯣ ꯊꯤꯜꯂꯛꯂꯝꯃꯤ꯫ ꯇꯣꯂꯦꯟꯅ "ꯀꯅꯥꯅꯣ?" ꯍꯥꯏꯅ ꯀꯣꯏꯂꯥꯎ ꯂꯥꯎꯔꯝꯃꯤ꯫ ꯑꯁꯨꯝꯅ ꯃꯇꯝ ꯑꯗꯨꯗ ꯊꯣꯡ ꯊꯤꯟꯕꯒꯤ ꯃꯈꯣꯜ ꯑꯗꯨꯁꯨ ꯂꯦꯞꯈꯤꯔꯝꯃꯤ꯫ ꯂꯩꯁꯅꯥꯅ, "ꯕꯥꯕꯥ, ꯑꯩ ꯌꯥꯝꯅ ꯀꯤꯌꯦ꯫ ꯊꯣꯡ ꯊꯤꯜꯂꯛꯂꯤꯁꯦ ꯀꯅꯥꯅꯣ? ꯕꯥꯕꯥ, ꯑꯩ ꯌꯥꯝꯅ ꯀꯤꯌꯦ" ꯑꯁꯤ ꯍꯥꯏꯅ ꯀꯞꯂꯛꯂꯝꯃꯤ꯫ ꯇꯣꯂꯦꯟꯅ ꯃꯆꯥꯕꯨ ꯀꯩꯁꯨ ꯇꯧꯔꯣꯏꯁꯤ ꯍꯥꯏꯅ ꯊꯦꯝꯖꯤꯟꯕꯤꯔꯝꯃꯤ꯫ ꯑꯁꯨꯝꯅ ꯉꯥꯏꯍꯥꯛ ꯂꯩꯔꯒ ꯅꯨꯄꯤ ꯑꯃꯒꯤ ꯃꯈꯣꯜꯗ ꯌꯦꯅꯈꯥꯗ ꯍꯤꯛꯅ ꯍꯤꯛꯅ ꯂꯥꯎꯅ ꯀꯞꯄꯒꯤ ꯃꯈꯣꯜ ꯑꯃ ꯇꯥꯔꯛꯂꯝꯃꯤ꯫ ꯇꯣꯂꯦꯟ, ꯕꯤꯅꯥꯈꯣꯏ ꯄꯨꯟꯅ ꯇꯨꯃꯤꯟꯅ ꯃꯈꯣꯏ ꯑꯗꯨꯕꯨ ꯂꯩꯔꯝꯃꯤ꯫ ꯑꯁꯨꯝꯅ ꯉꯥꯏꯍꯥꯛ ꯂꯩꯔꯒ ꯀꯞꯂꯝꯕ ꯑꯗꯨꯁꯨ ꯇꯨꯃꯤꯟꯅ ꯂꯩꯈꯤꯔꯝꯃꯤ꯫ ꯑꯁꯨꯝꯅ ꯍꯧꯈꯤꯗꯨꯅ ꯃꯊꯪꯒꯤ ꯅꯨꯃꯤꯠ ꯑꯃꯅꯤ꯫ ꯇꯣꯂꯦꯟꯅ ꯅꯨꯄꯤ ꯃꯈꯥꯔꯣꯝꯒꯤ ꯑꯃꯥꯏꯕꯤ ꯇꯝꯐꯥꯕꯨ ꯀꯧꯗꯨꯅ, "ꯑꯃꯨꯛꯇ ꯌꯦꯡꯊꯣꯛꯑꯁꯤ, ꯅꯠꯇ꯭ꯔꯕꯗꯤꯅꯦ ꯊꯣꯛꯂꯤꯕ ꯊꯧꯗꯣꯛꯁꯤꯡ ꯑꯁꯦ ꯑꯩ ꯀꯔꯤꯅꯣ ꯒ꯭ꯌꯥꯟ ꯃꯦꯟ ꯑꯃꯐꯥꯎ ꯇꯥꯗ꯭ꯔꯦ꯫ ꯑꯩ ꯁꯨꯝ ꯃꯝꯁꯤꯜꯂꯛꯀꯗꯧꯔꯦ꯫" ꯕꯤꯅꯥꯅ, "ꯍꯣꯏ ꯅꯨꯄꯥ, ꯑꯩꯁꯨ ꯈꯜꯂꯝꯂꯤꯕꯅꯤ꯫" ꯇꯣꯂꯦꯟꯅ, "ꯐꯔꯦ ꯅꯨꯄꯤ, ꯑꯩ ꯑꯃꯥꯏꯕꯤ ꯇꯝꯐꯥꯗꯣ ꯀꯧꯔꯨꯈꯤꯒꯦ꯫" ꯑꯗꯨꯅ ꯑꯃꯥꯏꯕꯤ ꯇꯝꯐꯥꯕꯨ ꯀꯧꯕ ꯆꯠꯂꯝꯃꯤ꯫ ꯑꯃꯥꯏꯕꯤ ꯇꯝꯐꯥꯕꯨ ꯀꯧꯗꯨꯅ ꯇꯣꯂꯦꯟꯒꯤ ꯌꯨꯝꯗ ꯂꯥꯛꯂꯝꯃꯤ꯫ ꯑꯃꯥꯏꯕꯤ ꯇꯝꯐꯥ ꯇꯣꯂꯦꯟꯈꯣꯏꯒꯤ ꯏꯪꯈꯣꯜ ꯑꯀꯣꯏꯕꯗꯣ ꯀꯣꯏꯌꯦꯡ ꯌꯦꯡꯗꯨꯅ ꯃꯁꯥꯗꯣ ꯈꯔ ꯆꯤꯡꯅꯔꯝꯃꯤ꯫ ꯕꯤꯅꯥꯅ, "ꯏꯃꯥ ꯑꯃꯥꯏꯕꯤ, ꯆꯪꯕꯤꯔꯛꯎ, ꯐꯤꯗꯥ ꯑꯁꯤꯗ ꯐꯝꯕꯤꯌꯨ" ꯑꯁꯤ ꯍꯥꯏꯗꯨꯅ ꯇꯝꯐꯥꯕꯨ ꯃꯥꯡꯒꯣꯟ ꯑꯗꯨꯗ ꯐꯝꯍꯜꯂꯝꯃꯤ꯫ ꯕꯤꯅꯥꯅ, "ꯏꯃꯥ, ꯌꯨꯝ ꯑꯁꯤꯗ ꯑꯀꯤ ꯑꯈꯪ ꯊꯣꯛꯂꯤꯕꯁꯦ ꯃꯃꯨꯠ ꯇꯥꯅ ꯑꯃꯨꯛꯇ ꯌꯦꯡꯕꯤꯌꯨ꯫ ꯃꯃꯥꯡꯉꯩꯗꯗꯤ ꯑꯁꯨꯝꯅ ꯇꯧꯔꯝꯗꯕꯅꯤ꯫ ꯍꯟꯗꯛ ꯃꯔꯛ ꯑꯀꯤ ꯑꯈꯪ ꯅꯪꯂꯤꯕꯁꯦ ꯑꯃꯨꯛꯇ ꯌꯦꯡꯕꯤꯌꯨꯕ꯫" ꯇꯝꯐꯥꯅ, "ꯀꯔꯤꯁꯨ ꯈꯟꯒꯅꯨꯁꯦ, ꯅꯃꯥ ꯑꯃꯨꯛꯇ ꯌꯦꯡꯒꯦꯀꯣ" ꯑꯁꯤ ꯍꯥꯏꯗꯨꯅ ꯑꯃꯥꯏꯕꯤ ꯇꯝꯐꯥ ꯃꯃꯤꯠꯇꯨ ꯎꯏꯁꯤꯟꯗꯨꯅ ꯑꯀꯣꯏꯕ ꯑꯗꯨꯗ ꯌꯦꯡꯕ ꯍꯧꯔꯛꯂꯝꯃꯤ꯫ ꯑꯃꯥꯏꯕꯤ ꯇꯝꯐꯥ ꯎꯔꯦ ꯍꯧꯖꯤꯛꯇꯤ꯫ ꯇꯣꯂꯦꯟꯈꯣꯏꯒꯤ ꯌꯨꯝꯒꯤ ꯑꯀꯣꯏꯕꯗ ꯇꯤꯃꯨ ꯂꯥꯏꯃꯨ ꯐꯠꯇꯕ ꯀꯌꯥ ꯑꯃ ꯌꯨꯝ ꯑꯗꯨꯒꯤ ꯑꯀꯣꯏꯕꯗ ꯀꯣꯏꯆꯦꯟ ꯆꯦꯟꯗꯨꯅ ꯁꯥꯟꯅꯔꯤꯕ ꯑꯗꯨ, ꯌꯨꯝꯊꯛꯇ ꯆꯠꯇꯨꯅ ꯌꯦꯅꯈꯥꯗ ꯂꯩꯔꯤꯕꯁꯤꯡ ꯑꯗꯣ꯫ ꯑꯃꯥꯏꯕꯤ ꯇꯝꯐꯥ ꯃꯃꯤꯠꯇꯣ ꯄꯥꯡꯊꯣꯔꯛꯇꯨꯅ, "ꯏꯕꯦꯝꯃ, ꯅꯈꯣꯏꯒꯤ ꯌꯨꯝ ꯑꯁꯤꯗꯤ ꯐꯠꯇꯕ ꯇꯤꯃꯨ ꯂꯥꯏꯃꯨꯒꯤ ꯁꯥꯟꯅꯐꯝ ꯑꯣꯏꯔꯦꯅꯦ꯫ ꯅꯈꯣꯏꯒꯤ ꯌꯨꯝꯒꯤ ꯂꯥꯏꯅꯤꯡꯊꯧꯒꯤ ꯂꯥꯏ ꯑꯗꯨꯁꯨ ꯃꯄꯥꯟꯗ ꯊꯣꯛꯈ꯭ꯔꯦ꯫" ꯕꯤꯅꯥꯅ, "ꯀꯔꯤꯒꯤꯅꯣ ꯏꯃꯥ? ꯑꯩꯈꯣꯏꯅ ꯀꯔꯤ ꯑꯁꯣꯏꯕ ꯌꯥꯎꯕꯒꯤꯅꯣ?" ꯇꯝꯐꯥ, "ꯇꯣꯂꯦꯟ, ꯏꯕꯦꯝꯃ, ꯌꯥꯆꯪꯂꯛꯄ ꯃꯇꯝꯗ ꯂꯥꯏ ꯑꯃ ꯈꯨꯔꯨꯝꯊꯣꯛꯁꯤ꯫ ꯅꯈꯣꯏꯒꯤꯁꯦ ꯃꯤꯅ ꯍꯤꯀꯥꯞ ꯂꯩꯀꯥꯞ ꯐꯠꯇ꯭ꯔꯕ ꯊꯋꯥꯏ ꯀꯌꯥ ꯊꯥꯖꯤꯟꯕ ꯃꯥꯜꯂꯦ꯫ ꯃꯤꯒꯤ ꯃꯈꯨꯠ ꯌꯥꯎꯕꯒꯨꯝꯅ ꯇꯧꯔꯤꯅꯦꯍꯦ꯫ ꯑꯗꯨꯅ ꯂꯥꯏꯒꯤ ꯄꯣꯠꯆꯩꯁꯤꯡ ꯑꯗꯣ, ꯆꯪꯒꯗꯕꯁꯤꯡ ꯑꯗꯣ ꯁꯦꯝ ꯁꯥꯔꯣ꯫" ꯕꯤꯅꯥ, "ꯍꯣꯏ ꯏꯃꯥ, ꯑꯃꯨꯛꯇ ꯐꯖꯅ ꯌꯦꯡꯕꯤꯔꯝꯃꯨꯕ꯫" ꯃꯇꯝꯅ ꯑꯁꯨꯝ ꯍꯧꯈꯤꯗꯨꯅ ꯑꯁꯨꯝꯅ ꯌꯥꯆꯪꯂꯛꯄ ꯃꯇꯝꯅꯤ꯫ ꯇꯣꯂꯦꯟ ꯑꯃꯗꯤ ꯕꯤꯅꯥ ꯃꯆꯥꯅꯨꯄꯤ ꯂꯩꯁꯅꯥ ꯁꯨꯃꯥꯡꯗ ꯀꯣꯏꯅ ꯐꯝꯂꯤ꯫ ꯑꯃꯥꯏꯕꯤ ꯇꯝꯐꯥ ꯂꯥꯏ ꯈꯨꯔꯨꯝꯅꯕ ꯁꯦꯝ ꯁꯥꯗꯨꯅ ꯌꯥꯡꯀꯣꯛ ꯊꯥꯡꯒꯣꯜ, ꯐꯤꯅ ꯁꯥꯕ ꯂꯥꯏꯙꯤꯕꯤ ꯑꯃꯗꯤ ꯆꯝꯄ꯭ꯔꯥ, ꯎꯆꯥꯜ ꯃꯩꯔꯥ ꯂꯥꯡꯗꯨꯅ ꯂꯥꯏ ꯈꯨꯔꯨꯝꯅꯕ ꯇꯧꯔꯝꯂꯤ꯫ ꯑꯃꯥꯏꯕꯤ ꯇꯝꯐꯥꯅ, "ꯇꯣꯂꯦꯟ, ꯅꯈꯣꯏ ꯀꯤꯕ ꯌꯥꯗꯦꯀꯣ꯫ ꯑꯩꯅ ꯂꯥꯏ ꯈꯨꯔꯨꯝꯕ ꯍꯧꯔꯒꯅꯦ, ꯋꯥ ꯑꯃꯠꯇ ꯉꯥꯡꯕ ꯌꯥꯗꯦꯀꯣ꯫" ꯇꯣꯂꯦꯟꯅ, "ꯍꯣꯏ ꯏꯃꯥ," ꯑꯁꯤ ꯍꯥꯏꯔꯝꯃꯤ꯫ ꯑꯃꯥꯏꯕꯤ ꯇꯝꯐꯥ ꯂꯥꯏꯔꯣꯟ ꯇꯤꯂꯣꯟ ꯀꯌꯥ ꯁꯣꯟꯗꯨꯅ ꯂꯥꯏ ꯈꯨꯔꯨꯝꯕ ꯍꯧꯔꯝꯃꯤ꯫ ꯑꯁꯨꯝꯅ ꯂꯥꯏꯐꯗꯤꯕꯤ ꯑꯃꯗꯤ ꯆꯝꯄ꯭ꯔꯥꯕꯨ ꯄꯥꯏꯗꯨꯅ ꯃꯆꯤꯟꯗ ꯁꯣꯟꯕꯁꯨ ꯂꯦꯞꯂꯝꯗꯦ꯫ ꯑꯁꯨꯝꯅ ꯉꯥꯏꯍꯥꯛ ꯂꯩꯔꯒ ꯆꯝꯄ꯭ꯔꯥ ꯑꯃꯗꯤ ꯂꯥꯏꯐꯗꯤꯕꯤ ꯑꯗꯨꯗꯒꯤ ꯏ ꯀꯌꯥ ꯑꯃꯃꯨꯛ ꯊꯣꯛꯂꯛꯂꯝꯃꯤ꯫ ꯇꯣꯂꯦꯟ, ꯕꯤꯅꯥ ꯑꯃꯁꯨ ꯃꯈꯣꯏ ꯄꯨꯝꯅꯃꯛ ꯀꯔꯤꯅꯣ ꯍꯥꯏꯗꯨꯅ ꯉꯛꯅ ꯌꯦꯡꯅꯔꯝꯃꯤ꯫ ꯑꯃꯥꯏꯕꯤ ꯇꯝꯐꯥꯅ, "ꯅꯈꯣꯏꯒꯤꯁꯦ ꯃꯤꯒꯤ ꯄꯣꯠꯁꯦꯝꯅꯤ, ꯑꯇꯣꯞꯄ ꯃꯤꯅ ꯅꯠꯇꯦ꯫ ꯅꯈꯣꯏꯒꯤ ꯏ ꯃꯔꯤꯅ ꯑꯃꯥꯏꯕꯤ ꯇꯥꯟꯅꯗꯨꯅ ꯚꯨꯠ ꯊꯥꯖꯤꯜꯂꯛꯄꯅꯤ, ꯅꯈꯣꯏꯕꯨ ꯍꯥꯠꯅꯕ ꯍꯥꯏꯗꯨꯅ꯫" ꯇꯣꯂꯦꯟꯅ, "ꯏꯃꯥ, ꯊꯥꯖꯤꯜꯂꯛꯂꯤꯕ ꯃꯤꯗꯣ ꯑꯃꯨꯛꯇ ꯀꯅꯥꯅꯣ ꯍꯥꯏꯗꯨꯅ ꯌꯦꯡꯕꯤꯌꯨ꯫" ꯇꯝꯐꯥꯗꯨ ꯍꯣꯏ ꯍꯥꯏꯕꯒꯨꯝ ꯃꯀꯣꯛ ꯅꯣꯝꯂꯒ ꯂꯥꯏꯔꯣꯟ ꯇꯤꯂꯣꯟ ꯀꯌꯥ ꯑꯃ ꯁꯣꯟꯗꯨꯅ ꯐꯠꯇ꯭ꯔꯕ ꯊꯋꯥꯏꯁꯤꯡ ꯑꯗꯨꯕꯨ ꯀꯧꯕ ꯍꯧꯔꯛꯂꯝꯃꯤ꯫ ꯃꯇꯝ ꯑꯗꯨꯗ ꯑꯀꯣꯏꯕꯗ ꯅꯨꯡꯁꯤꯠ ꯀꯟꯅ ꯁꯤꯠꯂꯛꯇꯨꯅ ꯀꯅꯥꯒꯨꯝꯕ ꯈꯔꯅ ꯀꯣꯏꯆꯦꯟ ꯆꯦꯟꯗꯨꯅ ꯅꯣꯛꯄꯒꯤ, ꯑꯃꯨꯛ ꯀꯞꯄꯒꯤ ꯃꯈꯣꯟ ꯀꯌꯥ ꯑꯃ ꯇꯥꯔꯛꯂꯝꯃꯤ꯫ ꯑꯃꯥꯏꯕꯤ ꯇꯝꯐꯥ ꯃꯆꯤꯟꯗꯨꯗ ꯂꯥꯏꯔꯣꯟ ꯇꯤꯂꯣꯟ ꯀꯌꯥ ꯑꯃ ꯁꯣꯟꯗꯨꯅ, "ꯍꯦ ꯐꯠꯇ꯭ꯔꯕ ꯊꯋꯥꯏ, ꯅꯈꯣꯏ ꯀꯅꯥꯅ ꯊꯥꯔꯛꯄꯅꯣ? ꯍꯥꯏꯌꯣ, ꯑꯩꯒꯤ ꯃꯥꯡ ꯑꯁꯤꯗ ꯊꯣꯛꯂꯛꯎ ꯂꯥꯎ!" ꯑꯁꯤ ꯍꯥꯏꯗꯨꯅ ꯂꯥꯏꯔꯣꯟ ꯇꯤꯂꯣꯟ ꯀꯌꯥ ꯑꯃ ꯁꯣꯜꯂꯝꯃꯤ꯫ ꯑꯁꯨꯝꯅ ꯐꯠꯇ꯭ꯔꯕ ꯊꯋꯥꯏꯁꯤꯡ ꯑꯗꯨꯁꯨ ꯀꯣꯏꯆꯦꯟ ꯆꯦꯟꯗꯨꯅ ꯁꯥꯟꯅꯕ ꯉꯝꯃꯛꯇ꯭ꯔꯗꯨꯅ ꯑꯃꯥꯏꯕꯤ ꯇꯝꯐꯥꯒꯤ ꯃꯥꯡꯗ ꯂꯦꯞꯂꯝꯃꯤ꯫ ꯑꯃꯥꯏꯕꯤ ꯇꯝꯐꯥꯅ, "ꯍꯦ ꯐꯠꯇ꯭ꯔꯕ ꯊꯋꯥꯏ, ꯍꯥꯏꯌꯨ, ꯅꯈꯣꯏ ꯀꯅꯥꯅ ꯃꯐꯝ ꯑꯁꯤꯗ ꯊꯥꯔꯛꯄꯅꯣ? ꯑꯁꯦꯡꯕ ꯍꯥꯏꯗ꯭ꯔꯕꯗꯤ ꯅꯈꯣꯏ ꯑꯩꯅ ꯑꯋꯥꯐꯝꯗ ꯁꯣꯏꯗꯅ ꯇꯥꯍꯟꯒꯅꯤ꯫ ꯌꯥꯝꯅ ꯇꯝꯊꯤꯔꯕ ꯑꯀꯤꯕ ꯁꯛꯇꯝ ꯑꯃꯅ ꯑꯩꯈꯣꯏꯕꯨ ꯑꯋꯥꯐꯝꯗ ꯇꯥꯍꯟꯕꯤꯒꯅꯨ꯫ ꯌꯨꯝ ꯑꯁꯤꯗ ꯂꯩꯕ ꯈꯝꯕ ꯑꯃꯗꯤ ꯈꯨꯜ ꯊꯪꯅꯕꯗ ꯂꯩꯔꯤꯕ ꯑꯃꯥꯏꯕꯤ ꯁꯅꯥꯔꯩꯅ ꯑꯩꯈꯣꯏꯕꯨ ꯃꯐꯝ ꯑꯁꯤꯗ ꯂꯩꯕ ꯃꯤꯁꯤꯡ ꯑꯁꯦ ꯊꯋꯥꯏ ꯂꯧꯔꯨꯆꯣ, ꯑꯩꯈꯣꯏꯒꯤ ꯏꯆꯤꯟꯖꯥꯛ ꯑꯣꯏꯔꯨꯆꯣ ꯍꯥꯏꯅ ꯊꯥꯔꯛꯄꯅꯤ꯫ ꯃꯈꯣꯏꯒꯤ ꯏꯪꯈꯣꯜ ꯑꯁꯤꯕꯨ ꯈꯝꯕꯅ ꯑꯣꯏꯅꯕꯒꯤꯗꯃꯛ꯫ ꯑꯃꯥꯏꯕꯤ ꯇꯝꯐꯥꯅ, "ꯐꯔꯦ, ꯅꯈꯣꯏ ꯆꯠꯈ꯭ꯔꯣ꯫ ꯃꯐꯝ ꯑꯁꯤꯗ ꯑꯀꯤ ꯑꯈꯪ ꯊꯣꯛꯂꯕꯗꯤ ꯅꯈꯣꯏꯒꯤ ꯊꯋꯥꯏꯕꯨꯁꯨ ꯑꯩꯅ ꯐꯥꯖꯤꯟꯗꯨꯅ ꯊꯝꯒꯅꯤ꯫" ꯑꯁꯨꯝꯅ ꯐꯠꯇ꯭ꯔꯕ ꯊꯋꯥꯏ ꯑꯃꯅ ꯑꯃꯨꯛ, "ꯑꯩꯈꯣꯏꯕꯨ ꯐꯥꯖꯤꯟꯕꯤꯒꯅꯨ꯫ ꯑꯩꯈꯣꯏ ꯌꯨꯝ ꯑꯁꯤꯒꯤ ꯃꯅꯤꯡꯗ ꯆꯐꯨ ꯑꯃ ꯈꯝꯕꯅ ꯐꯨꯝꯕꯅꯤ꯫ ꯃꯗꯣ ꯈꯝꯕꯅ ꯂꯧꯊꯣꯛꯍꯜꯂꯨ, ꯅꯠꯇ꯭ꯔꯕꯗꯤ ꯌꯨꯝ ꯑꯁꯤꯗ ꯂꯩꯕ ꯃꯤꯑꯣꯏ ꯑꯃꯠꯇ ꯍꯤꯡꯉꯣꯏꯒꯦ꯫" ꯇꯝꯐꯥꯅ, "ꯅꯈꯣꯏ ꯆꯠꯈ꯭ꯔꯣ꯫ ꯅꯈꯣꯏꯕꯨ ꯃꯐꯝ ꯑꯁꯤꯗ ꯊꯥꯔꯛꯂꯤꯕ ꯑꯃꯥꯏꯕꯤ ꯁꯅꯥꯔꯩꯒꯤ ꯊꯋꯥꯏ ꯂꯧꯔꯨꯆꯣ꯫" ꯑꯁꯤ ꯍꯥꯏꯅ ꯊꯥꯈꯤꯔꯝꯃꯤ꯫ ꯊꯋꯥꯏꯁꯤꯡ ꯑꯗꯨꯁꯨ ꯃꯥꯡꯈꯤꯔꯝꯃꯤ꯫ ꯇꯝꯐꯥ, "ꯇꯣꯂꯦꯟ, ꯚꯨꯠ ꯊꯥꯖꯤꯜꯂꯛꯂꯤꯕꯁꯦ ꯅꯪꯒꯤ ꯅꯅꯥꯎꯅꯨꯄꯥ ꯈꯝꯕꯅꯅꯤ꯫ ꯑꯃꯥꯏꯕꯤ ꯑꯃ ꯇꯥꯟꯅꯔꯒ ꯅꯈꯣꯏꯕꯨ ꯍꯥꯠꯅꯕ ꯍꯣꯠꯅꯔꯛꯄꯅꯤ, ꯏꯪꯈꯣꯜ ꯑꯁꯤꯒꯤ ꯃꯥꯒꯤ ꯑꯣꯏꯅꯕꯒꯤꯗꯃꯛ꯫" ꯇꯣꯂꯦꯟꯅ, "ꯀꯔꯤ? ꯑꯩꯒꯤ ꯍꯦꯛ ꯏꯅꯥꯎꯅꯨꯄꯥꯃꯛꯅ ꯑꯩꯕꯨ ꯍꯥꯠꯅꯕ ꯍꯣꯠꯅꯔꯤꯕ?" ꯑꯃꯥꯏꯕꯤ ꯇꯝꯐꯥꯅ, "ꯁꯧꯒꯠꯈꯤꯅꯨ ꯇꯣꯂꯦꯟ, ꯅꯪꯒꯤ ꯅꯅꯥꯎꯅꯨꯄꯥꯕꯨ ꯍꯌꯦꯡ ꯀꯧꯗꯨꯅ ꯅꯈꯣꯏꯒꯤ ꯃꯅꯤꯡꯗ ꯆꯐꯨ ꯐꯨꯝꯂꯤꯕꯗꯣ ꯃꯗꯨ ꯂꯧꯊꯣꯛꯍꯜꯂꯨ꯫ ꯀꯩꯁꯨ ꯇꯧꯔꯛꯂꯔꯣꯏ꯫ ꯍꯧꯖꯤꯛꯇꯤꯅꯦ, ꯑꯩꯁꯨ ꯆꯠꯅꯕ ꯇꯧꯔꯒꯦ꯫" ꯇꯣꯂꯦꯟ, "ꯍꯣꯏ ꯏꯃꯥ꯫" ꯑꯁꯤ ꯍꯥꯏꯗꯨꯅ ꯗꯈꯤꯅꯥ ꯇꯧꯔꯝꯃꯤ꯫ ꯑꯃꯥꯏꯕꯤ ꯇꯝꯐꯥꯁꯨ ꯆꯠꯂꯒꯦ ꯍꯥꯏꯗꯨꯅ ꯆꯠꯈꯤꯔꯝꯃꯤ꯫ ꯑꯁꯣꯝꯗꯅ ꯊꯪꯅꯕ ꯈꯨꯜꯒꯤ ꯑꯃꯥꯏꯕꯤ ꯁꯅꯥꯔꯩꯒꯤ ꯌꯨꯝꯗ ꯐꯠꯇ꯭ꯔꯕ ꯊꯋꯥꯏ ꯃꯥꯅ ꯊꯥꯈꯤꯕꯁꯤꯡ ꯑꯗꯨꯁꯨ ꯌꯨꯝꯒꯤ ꯑꯀꯣꯏꯕꯗ ꯆꯦꯟꯗꯨꯅ ꯁꯥꯟꯅꯔꯝꯃꯤ꯫ ꯑꯃꯥꯏꯕꯤ ꯁꯅꯥꯔꯩꯅ, "ꯏꯁ, ꯀꯔꯤꯅꯣ ꯑꯩꯅ ꯊꯥꯈꯤꯕ ꯊꯋꯥꯏꯁꯤꯡꯁꯦ ꯑꯩꯉꯣꯟꯗ ꯑꯀꯤ ꯑꯈꯪ ꯄꯤꯔꯤꯁꯦ? ꯍꯦ ꯐꯠꯇ꯭ꯔꯕ ꯊꯋꯥꯏ, ꯅꯈꯣꯏ ꯑꯩꯅ ꯊꯥꯈꯤꯕ ꯊꯕꯛꯇꯣ ꯃꯥꯏ ꯄꯥꯛꯂꯕ꯭ꯔꯥ?" ꯊꯋꯥꯏ ꯑꯃꯅ ꯌꯦꯅꯈꯥꯗꯒꯤ, "ꯑꯩꯈꯣꯏꯕꯨ ꯑꯃꯥꯏꯕꯤ ꯇꯝꯐꯥꯅ ꯅꯪꯕꯨ ꯍꯥꯠꯂꯨꯆꯣ, ꯅꯠꯇ꯭ꯔꯕꯗꯤ ꯑꯋꯥꯐꯝꯗ ꯇꯥꯍꯟꯒꯅꯤ ꯍꯥꯏꯗꯨꯅ ꯑꯩꯈꯣꯏꯒꯤ ꯄꯥꯡꯒꯜ ꯁꯛꯇꯤ ꯄꯨꯝꯕ ꯃꯥꯅ ꯐꯥꯖꯤꯟꯈ꯭ꯔꯦ꯫" ꯑꯃꯥꯏꯕꯤ ꯁꯅꯥꯔꯩꯅ, "ꯀꯔꯤ? ꯑꯩꯕꯨ ꯍꯥꯠꯂꯣ ꯀꯥꯏꯅꯒ? ꯑꯩꯕꯨ ꯍꯥꯠꯂꯣ ꯀꯥꯏꯅꯒꯁꯨ ꯍꯥꯏꯖꯕ ꯁꯥꯔꯤ꯫ ꯅꯈꯣꯏꯕꯨ ꯑꯩꯅ ꯄꯥꯡꯒꯜ ꯁꯛꯇꯤ ꯍꯥꯞꯀꯅꯤ꯫ ꯍꯌꯦꯡꯃꯛ ꯅꯈꯣꯏ ꯆꯠꯇꯨꯅ ꯇꯣꯂꯦꯟꯒꯤ ꯏꯃꯨꯡꯕꯨ ꯇꯨꯝꯅ ꯍꯥꯠꯀꯗꯕꯅꯤ꯫ ꯉꯁꯤꯒꯤꯗꯤ ꯃꯐꯝ ꯑꯁꯤꯗ ꯂꯩꯔꯣ" ꯍꯥꯏꯗꯨꯅ ꯑꯃꯥꯏꯕꯤ ꯁꯅꯥꯔꯩꯅ ꯄꯣꯊꯥꯅꯕ ꯇꯧꯔꯝꯃꯤ꯫ ꯑꯁꯨꯝꯅ ꯃꯊꯪꯒꯤ ꯅꯨꯃꯤꯠꯅꯤ꯫ ꯇꯣꯂꯦꯟꯅ ꯃꯥꯡꯒꯣꯟꯗ ꯐꯝꯗꯨꯅ ꯂꯩꯔꯤꯉꯩ ꯀꯥꯟꯗꯨꯗ ꯈꯝꯕ ꯆꯪꯁꯤꯜꯂꯛꯇꯨꯅ, "ꯇꯥꯆꯧ, ꯑꯩ ꯂꯥꯟꯖꯔꯦ꯫ ꯑꯩꯕꯨ ꯑꯃꯨꯛꯇ ꯉꯥꯛꯄꯤꯌꯨ ꯇꯥꯆꯧ꯫ ꯇꯥꯆꯧꯗꯕꯨ ꯊꯥꯖꯤꯟꯗꯨꯅ ꯑꯀꯤ ꯑꯈꯪ ꯅꯪꯍꯟꯕ ꯑꯩ ꯂꯥꯟꯖꯔꯦ꯫" ꯑꯁꯤ ꯍꯥꯏꯗꯨꯅ ꯈꯨꯔꯨꯝꯂꯝꯃꯤ꯫ ꯇꯣꯂꯦꯟꯅ, "ꯍꯧꯒꯠꯂꯣ ꯐꯔꯦ, ꯏꯌꯥꯝꯕꯅ ꯉꯥꯛꯄꯤꯔꯒꯦ꯫ ꯃꯅꯤꯡꯗ ꯆꯐꯨ ꯐꯨꯝꯂꯝꯂꯤꯕꯗꯣ ꯃꯗꯨ ꯅꯪꯅ ꯂꯧꯊꯣꯛꯎ꯫" ꯇꯟꯖꯥ ꯑꯗꯨꯗ ꯕꯤꯅꯥꯁꯨ ꯊꯣꯛꯂꯛꯇꯨꯅ, "ꯈꯝꯕ, ꯏꯇꯩꯃꯅꯗꯤ ꯅꯪꯁꯦ ꯌꯥꯝꯅ ꯅꯨꯡꯁꯤꯅ ꯄꯣꯛꯃꯤꯟꯅꯕ ꯏꯅꯥꯎꯒꯨꯝꯅ ꯈꯟꯖꯕꯅꯤ꯫" ꯈꯝꯕꯅ, "ꯏꯇꯩꯃ, ꯑꯩ ꯂꯥꯜꯂꯦ꯫ ꯇꯥꯆꯧꯈꯣꯏ ꯄꯨꯟꯅ ꯃꯅꯤꯡꯗꯒꯤ ꯆꯐꯨꯗꯣ ꯂꯧꯊꯣꯛꯂꯨꯁꯦ꯫" ꯇꯣꯂꯦꯟꯁꯨ ꯍꯣꯏ ꯍꯥꯏꯔꯗꯨꯅ ꯃꯈꯣꯏ ꯄꯨꯟꯅ ꯃꯅꯤꯡꯗꯒꯤ ꯆꯐꯨ ꯑꯗꯣ ꯂꯧꯊꯣꯛꯄ ꯆꯠꯂꯝꯃꯤ꯫ ꯑꯁꯨꯝꯅ ꯈꯝꯕꯅ ꯌꯣꯝꯄꯥꯛ ꯇꯧꯗꯨꯅ ꯐꯤ ꯑꯃꯨꯕꯅ ꯌꯣꯝꯗꯨꯅ ꯆꯐꯨ ꯑꯗꯨꯕꯨ ꯂꯧꯊꯣꯛꯂꯝꯃꯤ꯫ ꯃꯗꯨ ꯎꯕꯗ ꯇꯣꯂꯦꯟꯒ ꯕꯤꯅꯥꯒꯗꯤ ꯏꯉꯛ ꯉꯛꯂꯝꯃꯤ꯫ ꯈꯝꯕꯅ, "ꯇꯥꯆꯧ, ꯆꯐꯨ ꯑꯁꯦ ꯑꯃꯥꯏꯕꯤ ꯑꯗꯨꯒꯤ ꯃꯅꯥꯛꯇ ꯄꯨꯗꯨꯅ ꯃꯍꯩ ꯍꯟꯗꯣꯛꯍꯜꯂꯨꯒꯦ꯫ ꯍꯌꯦꯡ ꯅꯅꯥꯎꯅꯨꯄꯤ ꯑꯗꯨꯒ ꯄꯨꯗꯨꯅ ꯌꯨꯝ ꯑꯁꯤꯗ ꯂꯥꯛꯂꯒ ꯂꯩꯔꯒꯦ꯫ ꯉꯁꯤꯒꯤꯗꯤ ꯆꯠꯂꯨꯈꯤꯒꯦ" ꯍꯥꯏꯔꯝꯃꯤ꯫ ꯇꯣꯂꯦꯟ ꯑꯃꯗꯤ ꯕꯤꯅꯥ ꯈꯝꯕꯅ ꯆꯠꯈꯤꯕꯗꯣ ꯌꯦꯡꯗꯨꯅ ꯂꯩꯔꯝꯃꯤ꯫ ꯈꯝꯕꯅ ꯊꯣꯡꯒꯥꯟ ꯌꯧꯔꯝꯗꯥꯏꯗ ꯐꯤ ꯑꯉꯥꯡꯕ ꯃꯆꯦꯠꯇ ꯀꯔꯤꯅꯣꯃ ꯄꯤꯛꯅ ꯌꯣꯝꯗꯨꯅ ꯏꯪꯈꯣꯜꯂꯣꯝꯗ ꯂꯪꯂꯝꯃꯤ꯫ ꯈꯝꯕ ꯑꯃꯥꯏꯕꯤ ꯁꯅꯥꯔꯩꯒꯤ ꯌꯨꯝ ꯇꯝꯅ ꯂꯥꯛꯂꯝꯃꯤ꯫ ꯑꯃꯥꯏꯕꯤ ꯁꯅꯥꯔꯩ ꯃꯥꯒꯤ ꯂꯥꯏꯁꯪꯗ ꯂꯥꯏ ꯈꯨꯔꯨꯝꯗꯨꯅ ꯂꯩꯔꯝꯃꯤ꯫ ꯈꯝꯕꯅ, "ꯏꯃꯥ, ꯏꯃꯥ ꯑꯃꯥꯏꯕꯤ!" ꯑꯁꯤ ꯍꯥꯏꯗꯨꯅ ꯆꯪꯂꯛꯂꯝꯃꯤ꯫ ꯑꯃꯥꯏꯕꯤ ꯁꯅꯥꯔꯩꯅ, "ꯈꯝꯕ, ꯆꯪꯂꯛꯎ ꯂꯥꯎ, ꯐꯤꯗꯥ ꯑꯁꯤꯗ ꯐꯝꯃꯨ" ꯍꯥꯏꯗꯨꯅ ꯐꯝꯍꯜꯂꯝꯂꯦ꯫ ꯈꯝꯕꯅ, "ꯏꯃꯥꯅ ꯂꯪꯁꯤꯜꯂꯝꯃꯨ ꯍꯥꯏꯕ ꯁꯣꯏꯔꯦꯟꯒꯤ ꯈꯨꯕꯤꯗꯣ ꯑꯗꯨ ꯂꯪꯁꯤꯜꯂꯝꯃꯕꯅꯤ꯫ ꯏꯃꯥ, ꯇꯥꯆꯧꯒꯤ ꯊꯋꯥꯏꯕꯨ ꯂꯧꯕꯤꯌꯨ, ꯄꯩꯁꯥꯒꯤ ꯀꯔꯤꯁꯨ ꯈꯟꯒꯅꯨ꯫ ꯑꯩꯅ ꯍꯌꯦꯡꯋꯥꯏ ꯏꯪꯈꯣꯜ ꯑꯗꯣ ꯂꯧꯔꯕ ꯀꯥꯟꯗ ꯏꯃꯥꯒꯤ ꯁꯔꯨꯛꯁꯨ ꯈꯥꯏꯒꯅꯤ꯫" ꯁꯅꯥꯔꯩꯅ, "ꯅꯪꯒꯤ ꯇꯥꯆꯧꯒꯤ ꯊꯋꯥꯏ ꯂꯧꯕꯗꯨꯕꯨꯗꯤ ꯀꯔꯤꯁꯨ ꯅꯠꯇꯦꯗ, ꯄꯩꯁꯥꯗꯨꯗ ꯋꯥꯠꯍꯟꯒꯅꯨ꯫" ꯇꯣꯂꯦꯟꯅ ꯄꯩꯁꯥ ꯈꯔ ꯂꯧꯊꯣꯛꯇꯨꯅ, "ꯁꯦ ꯏꯃꯥ, ꯊꯕꯛꯇꯨꯗ ꯃꯥꯏ ꯄꯥꯛꯍꯜꯂꯣ꯫ ꯑꯩꯁꯨ ꯊꯦꯡꯉꯦ, ꯆꯠꯅꯕ ꯇꯧꯔꯨꯔꯒꯦ꯫ ꯄꯥꯎ ꯅꯨꯡꯉꯥꯏꯍꯜꯂꯨꯀꯣ ꯏꯃꯥ꯫" ꯁꯅꯥꯔꯩꯅ, "ꯍꯣ, ꯀꯔꯤꯁꯨ ꯈꯟꯒꯅꯣ, ꯄꯥꯎ ꯅꯨꯡꯉꯥꯏꯍꯜꯂꯛꯀꯅꯤꯗ ꯑꯩꯅ꯫" ꯑꯁꯨꯝꯅ ꯈꯝꯕꯁꯨ ꯆꯠꯈꯤꯔꯝꯃꯤ꯫ ꯑꯃꯥꯏꯕꯤ ꯁꯅꯥꯔꯩ, "ꯈꯝꯕ ꯍꯥꯏꯕ ꯑꯄꯪꯕ, ꯅꯉꯣꯟꯗꯁꯨ ꯑꯩꯅ ꯚꯨꯠ ꯊꯥꯖꯤꯟꯗꯨꯅ ꯅꯪꯒꯤ ꯊꯋꯥꯏꯕꯨꯁꯨ ꯂꯧꯒꯅꯤ꯫ ꯅꯌꯥꯝꯕꯒꯤ ꯊꯋꯥꯏꯁꯨ ꯂꯧꯗꯨꯅ ꯅꯈꯣꯏꯒꯤ ꯏꯪꯈꯣꯜ ꯁꯝꯄꯇꯤ ꯑꯩꯒꯤ ꯂꯣꯏꯅꯃꯛ ꯑꯣꯏꯒꯅꯤ꯫" ꯑꯁꯤ ꯍꯥꯏꯗꯨꯅ ꯑꯈꯥꯕ ꯃꯤꯅꯣꯛ ꯑꯃ ꯅꯣꯛꯂꯝꯃꯤ꯫ ꯑꯁꯨꯝꯅ ꯅꯨꯃꯤꯗꯥꯡꯒꯤ ꯃꯇꯝꯅꯤ꯫ ꯁꯅꯥꯔꯩ ꯌꯨꯝꯌꯥꯏꯗ ꯄꯣꯠꯆꯩ ꯈꯔ ꯄꯨꯊꯣꯛꯇꯨꯅ ꯐꯠꯇ꯭ꯔꯕ ꯊꯋꯥꯏ ꯀꯌꯥꯕꯨ ꯀꯧꯗꯨꯅ ꯂꯥꯏ ꯁꯥꯟꯅꯕ ꯍꯧꯔꯛꯂꯝꯃꯤ꯫ ꯁꯅꯥꯔꯩꯅ ꯂꯥꯏꯁꯣꯟ ꯇꯤꯟꯁꯣꯟ ꯁꯣꯟꯕ ꯍꯧꯔꯛꯂꯝꯃꯤ꯫ ꯐꯠꯇ꯭ꯔꯕ ꯊꯋꯥꯏꯁꯤꯡ ꯑꯗꯨꯁꯨ ꯌꯨꯝꯌꯥꯏ ꯑꯗꯨꯗ ꯀꯣꯏꯆꯦꯟ ꯆꯦꯟꯗꯨꯅ ꯁꯥꯟꯅꯔꯝꯃꯤ꯫ ꯇꯟꯖꯥ ꯑꯗꯨꯗ ꯌꯨꯝꯊꯪꯅꯕꯗ ꯂꯩꯕ ꯃꯧ ꯅꯍꯥ ꯑꯃꯅ ꯏꯟꯁꯥꯡ ꯊꯤꯟꯕ ꯂꯥꯛꯂꯝꯃꯤ꯫ ꯃꯧ ꯑꯗꯨꯅ ꯁꯅꯥꯔꯩꯈꯣꯏꯒꯤ ꯃꯥꯡꯒꯣꯟꯗ ꯀꯥꯈꯠꯂꯛꯇꯨꯅ ꯊꯣꯡ ꯑꯗꯣ ꯊꯤꯟꯒꯦ ꯍꯥꯏꯅ ꯇꯧꯕꯒ ꯏꯃꯨꯡꯗ ꯃꯨꯔꯨꯝ ꯃꯨꯔꯨꯝ ꯁꯣꯟꯂꯤꯕꯗꯣ ꯇꯥꯔꯛꯂꯝꯃꯤ꯫ ꯃꯧ ꯑꯗꯨꯅ, "ꯑꯦ, ꯀꯔꯤꯅꯣꯅꯦ? ꯌꯨꯝ ꯑꯁꯤꯗꯗꯤ ꯏꯅꯦ ꯁꯅꯥꯔꯩ ꯃꯇꯣꯝꯇ ꯂꯩꯕꯅꯤ꯫ ꯃꯤ ꯈꯔ ꯋꯥꯔꯤ ꯁꯥꯟꯅꯕꯒꯨꯝ ꯇꯧꯔꯤꯁꯤꯕꯨ ꯀꯅꯥꯅꯣ?" ꯍꯥꯏꯗꯨꯅ ꯊꯣꯡꯒꯤ ꯑꯍꯣꯕ ꯑꯗꯨꯗ ꯌꯦꯡꯂꯝꯃꯤ꯫ ꯎꯔꯦ ꯍꯧꯖꯤꯛꯇꯤ꯫ ꯁꯅꯥꯔꯩꯅ, "ꯍꯦ ꯐꯠꯇ꯭ꯔꯕ ꯊꯋꯥꯏ, ꯅꯈꯣꯏꯒꯤ ꯅꯆꯤꯟꯖꯥꯛ ꯑꯩꯅ ꯋꯥꯠꯇꯅꯕ ꯄꯤꯒꯅꯤ꯫ ꯈꯝꯕ ꯈꯣꯏꯒꯤ ꯌꯨꯝꯗ ꯆꯠꯇꯨꯅ ꯑꯀꯤ ꯑꯈꯪ ꯅꯪꯍꯟꯒꯗꯕꯅꯤ꯫ ꯈꯝꯕꯒꯤ ꯊꯋꯥꯏꯕꯨꯁꯨ ꯅꯈꯣꯏꯅ ꯂꯧꯒꯗꯕꯅꯤ꯫ ꯃꯈꯣꯏ ꯃꯆꯤꯟ ꯃꯅꯥꯎꯕꯨ ꯇꯨꯝꯅ ꯍꯥꯠꯇꯣꯛꯀꯗꯕꯅꯤ꯫" ꯃꯧ ꯑꯗꯨꯅ, "ꯑꯦ, ꯀꯔꯤꯅꯣꯅꯦ? ꯏꯅꯦ ꯁꯅꯥꯔꯩꯁꯤꯕꯨ ꯚꯨꯠ ꯁꯥꯟꯅꯔꯤꯕ ꯃꯥꯜꯂꯦ꯫ ꯃꯤꯅ ꯍꯥꯏꯅꯕꯗꯣ ꯆꯨꯝꯂꯦꯗꯅ꯫ ꯑꯩ ꯂꯩꯀꯥꯏꯒꯤ ꯃꯤ ꯇꯥꯛꯀꯦ꯫" ꯑꯁꯤ ꯍꯥꯏꯗꯨꯅ ꯆꯠꯀꯦ ꯍꯥꯏꯅ ꯑꯣꯟꯊꯣꯔꯛꯄꯗꯅꯤ ꯃꯨꯁꯨꯛ ꯃꯨꯕ, ꯏꯍꯤꯡ ꯅꯥꯍꯤꯡ ꯇꯩꯔꯕ ꯑꯀꯤꯕ ꯁꯛꯇꯝꯗ "ꯀꯩꯗꯧꯔꯝꯂꯤꯕꯅꯣ?" ꯍꯥꯏꯅ ꯍꯪꯂꯛꯂꯝꯃꯤ꯫ ꯃꯧ ꯑꯗꯨ ꯈꯪꯄ꯭ꯔꯦꯛ ꯈꯪꯅ "ꯏꯃꯥ" ꯍꯥꯏꯅ ꯈꯪꯅ ꯃꯈꯨꯠꯇ ꯄꯥꯏꯔꯝꯕ ꯏꯟꯁꯥꯡ ꯑꯗꯨꯁꯨ ꯂꯩꯕꯥꯛꯇ ꯊꯥꯗꯔꯝꯃꯤ꯫ ꯁꯅꯥꯔꯩ, "ꯑꯩꯅ ꯇꯧꯔꯤꯕ ꯊꯕꯛ ꯑꯁꯦ ꯃꯤ ꯑꯇꯣꯞꯄꯅ ꯈꯪꯂꯕ ꯃꯥꯜꯂꯤ꯫ ꯆꯠꯂꯣ, ꯐꯠꯇ꯭ꯔꯕ ꯊꯋꯥꯏ, ꯅꯈꯣꯏ ꯑꯩꯅ ꯇꯧꯔꯤꯕ ꯊꯕꯛꯁꯤꯕꯨ ꯌꯦꯡꯂꯝꯂꯤꯕ ꯃꯤ ꯑꯁꯦ ꯍꯥꯠꯇꯣꯛꯂꯨꯆꯣ, ꯆꯠꯂꯣ꯫" ꯑꯁꯨꯝꯅ ꯐꯠꯇ꯭ꯔꯕ ꯊꯋꯥꯏꯁꯤꯡ ꯑꯗꯨꯁꯨ ꯌꯦꯡꯂꯝꯂꯤꯕ ꯃꯤ ꯑꯗꯨꯕꯨ ꯍꯥꯠꯀꯦ ꯍꯥꯏꯗꯨꯅ ꯃꯄꯥꯟꯗ ꯊꯣꯛꯈꯤꯔꯝꯃꯤ꯫ ꯃꯧ ꯑꯗꯨ ꯀꯤꯕꯅ ꯆꯦꯟꯒꯦ ꯍꯥꯏꯗꯨꯅ ꯇꯧꯕꯒ ꯑꯃꯨꯕ ꯑꯀꯤꯕ ꯐꯠꯇ꯭ꯔꯕ ꯊꯋꯥꯏ ꯀꯌꯥ ꯑꯗꯨꯅ ꯏꯀꯣꯏ ꯀꯣꯏꯁꯤꯟꯗꯨꯅ ꯂꯩꯈꯤꯔꯝꯃꯤ꯫ ꯇꯟꯖꯥ ꯑꯗꯨꯗ ꯁꯅꯥꯔꯩ ꯃꯄꯥꯟꯗ ꯊꯣꯛꯂꯛꯂꯝꯃꯤ꯫ ꯁꯅꯥꯔꯩ ꯃꯧ ꯑꯗꯨꯗ ꯑꯣꯟꯁꯤꯟꯗꯨꯅ, "ꯀꯩꯁꯨ ꯂꯩꯇ꯭ꯔꯕ ꯅꯪꯅ ꯑꯩꯒꯤ ꯂꯥꯏ ꯈꯨꯔꯨꯝꯕꯗ ꯑꯀꯥꯏꯕ ꯄꯤꯗꯨꯅ ꯑꯩꯒꯤ ꯑꯔꯣꯟ ꯑꯊꯨꯞ ꯄꯨꯝꯕ ꯈꯪꯂꯕꯅꯤꯅꯦ ꯍꯥ? ꯅꯊꯋꯥꯏꯗꯣ ꯃꯥꯡꯖꯕ ꯇꯥꯕꯅꯤ ꯍꯧꯖꯤꯛꯇꯤ꯫" ꯃꯧ ꯑꯗꯨꯅ, "ꯏꯅꯦ, ꯑꯩ ꯊꯋꯥꯏꯗꯗꯤ ꯀꯟꯕꯤꯌꯣ꯫ ꯑꯩ ꯌꯥꯝꯅ ꯀꯤꯔꯦ꯫ ꯀꯅꯥꯗꯁꯨ ꯑꯩ ꯍꯥꯏꯗꯣꯛꯆꯔꯔꯣꯏꯒꯦ꯫ ꯑꯩꯕꯨ ꯀꯟꯕꯤꯌꯣ꯫ ꯏꯅꯦ, ꯑꯩ ꯂꯥꯜꯂꯦꯕ꯫ ꯁꯦ, ꯑꯩ ꯑꯝꯇ ꯀꯟꯕꯤꯌꯣ꯫" ꯑꯁꯤ ꯍꯥꯏꯗꯨꯅ ꯀꯞꯂꯛꯂꯝꯃꯤ꯫ ꯁꯅꯥꯔꯩꯅ, "ꯍꯦ ꯐꯠꯇ꯭ꯔꯕ ꯊꯋꯥꯏ, ꯅꯨꯄꯤ ꯑꯁꯤꯕꯨ ꯅꯈꯣꯏꯒꯤ ꯅꯆꯤꯟꯖꯥꯛ ꯑꯣꯏꯔꯣ꯫ ꯑꯩ ꯂꯥꯏ ꯈꯨꯔꯨꯝꯂꯨꯈꯤꯒꯦ꯫ ꯑꯩꯉꯣꯟꯗ ꯑꯌꯦꯠ ꯑꯄꯟ ꯄꯤꯔꯛꯄ ꯌꯥꯔꯣꯏ꯫ ꯅꯨꯄꯤ ꯑꯁꯤꯒꯤ ꯊꯋꯥꯏꯕꯨ ꯂꯧꯗꯨꯅ ꯍꯥꯠꯇꯣꯛꯂꯣ" ꯍꯥꯏꯗꯨꯅ ꯏꯃꯨꯡ ꯑꯁꯤꯗ ꯆꯪꯈꯤꯔꯝꯃꯤ꯫ ꯑꯁꯨꯝꯅ ꯃꯧ ꯑꯗꯨꯅ, "ꯏꯅꯦ, ꯑꯩꯕꯨ ꯑꯝꯇ ꯀꯟꯕꯤꯌꯣ! ꯏꯅꯦ, ꯑꯩꯕꯨ ꯑꯝꯇ ꯀꯟꯕꯤꯌꯣ!" ꯑꯁꯤ ꯍꯥꯏꯗꯨꯅ ꯀꯞꯂꯝꯃꯤ꯫ ꯃꯧ ꯑꯗꯨꯒꯤ ꯑꯀꯣꯏꯕꯗ ꯐꯠꯇ꯭ꯔꯕ ꯊꯋꯥꯏꯁꯤꯡ ꯑꯗꯨꯅ ꯏꯀꯣꯏ ꯀꯣꯏꯁꯤꯟꯗꯨꯅ ꯃꯧ ꯑꯗꯨꯒꯤ ꯊꯋꯥꯏꯕꯨ ꯂꯥꯛꯅꯔꯝꯃꯤ꯫ ꯑꯁꯨꯝ ꯇꯧꯗꯨꯅ ꯇꯝꯊꯤꯕ ꯃꯤꯍꯥꯠꯇ ꯑꯁꯤꯕ ꯊꯋꯥꯏꯁꯤꯡ ꯑꯗꯨꯅ ꯃꯧꯒꯤ ꯊꯋꯥꯏ ꯑꯗꯣ ꯈꯨꯗꯛ ꯑꯗꯨꯗ ꯂꯧꯈꯤꯔꯝꯃꯤ꯫ ꯁꯣꯝꯗꯅ ꯈꯝꯕꯒꯤ ꯅꯨꯄꯤ ꯄ꯭ꯔꯦꯃꯤ ꯃꯄꯥꯝꯗꯅꯤ꯫ ꯆꯥꯛ ꯇꯣꯛꯂꯗꯨꯅ ꯄ꯭ꯔꯦꯃꯤ ꯃꯅꯤꯡꯗ ꯀꯣꯜ ꯂꯤꯛ ꯐꯦꯡꯂꯝꯕ ꯇꯟꯖꯥ ꯑꯗꯨꯗꯅꯤ ꯌꯦꯅꯈꯥꯔꯣꯝꯗꯒꯤ ꯆꯦꯞꯊꯗꯨꯅ ꯄ꯭ꯔꯦꯃꯤꯗ ꯀꯅꯥꯒꯨꯝꯕ ꯑꯃꯅ ꯌꯦꯡꯂꯛꯂꯝꯃꯤ꯫ ꯄ꯭ꯔꯦꯃꯤꯅ, "ꯑꯦ, ꯀꯅꯥꯅꯣꯅꯦ ꯌꯦꯅꯈꯥꯗ ꯂꯩꯔꯤꯕꯁꯤꯕꯣ? ꯑꯩꯕꯨ ꯌꯦꯡꯂꯨꯁꯤꯔꯅꯦ?" ꯑꯁꯤ ꯍꯥꯏꯗꯨꯅ ꯌꯦꯅꯈꯥꯔꯣꯝꯗ ꯆꯠꯇꯨꯅ ꯌꯦꯡꯂꯝꯃꯤ꯫ ꯌꯦꯅꯈꯥꯗ ꯌꯦꯡꯂꯨꯕ ꯃꯇꯝꯗꯗꯤ ꯀꯅꯥꯁꯨ ꯂꯩꯔꯝꯗ꯭ꯔꯦ꯫ ꯄ꯭ꯔꯦꯃꯤ ꯋꯥꯈꯜ ꯑꯣꯏꯔ ꯃꯥꯜꯂꯦ꯫ ꯑꯁꯤ ꯈꯟꯗꯨꯅ ꯀꯣꯜ ꯂꯤꯛ ꯑꯗꯣ ꯐꯦꯡꯕ ꯂꯣꯏꯁꯤꯜꯂꯗꯨꯅ ꯄꯨꯈ꯭ꯔꯤꯗ ꯑꯃꯨꯛ ꯀꯣꯜ ꯂꯤꯛ ꯆꯥꯝꯂꯝꯃꯤ꯫ ꯑꯁꯨꯝꯅ ꯃꯇꯝ ꯑꯁꯤꯗꯅꯤ ꯄꯨꯈ꯭ꯔꯤꯗ ꯃꯤ ꯑꯃꯅ ꯄ꯭ꯔꯦꯃꯤꯗ ꯀꯣꯜ ꯂꯤꯛ ꯆꯥꯝꯂꯤꯕ꯭ꯔꯥ ꯍꯥꯏꯗꯨꯅ ꯄꯨꯈ꯭ꯔꯤꯒꯤ ꯋꯥꯡꯃꯗꯒꯤ ꯀꯣꯜ ꯂꯤꯛ ꯆꯥꯝꯕꯒꯨꯝ ꯇꯧꯔꯛꯂꯝꯃꯤ꯫ ꯄ꯭ꯔꯦꯃꯤ ꯀꯅꯥꯅꯣꯅꯦ ꯍꯥꯏꯗꯨꯅ ꯄꯨꯈ꯭ꯔꯤ ꯑꯗꯨꯒꯤ ꯋꯥꯡꯃꯗ ꯌꯦꯡꯂꯝꯃꯤ꯫ ꯃꯇꯝ ꯑꯗꯨꯗ ꯀꯅꯥꯁꯨ ꯂꯩꯔꯝꯗ꯭ꯔꯦ꯫ ꯄ꯭ꯔꯦꯃꯤ, "ꯑꯦ, ꯀꯔꯤꯅꯣꯅꯦ?" ꯑꯁꯤ ꯈꯟꯗꯨꯅ ꯀꯣꯜ ꯂꯤꯛ ꯑꯗꯨꯕꯨ ꯆꯥꯝꯕ ꯂꯣꯏꯁꯤꯟꯒꯦ ꯍꯥꯏꯅ ꯇꯧꯔꯤꯀꯥꯟ ꯃꯇꯝ ꯑꯗꯨꯗꯅꯤ ꯄꯨꯈ꯭ꯔꯤ ꯑꯗꯨꯗꯒꯤ ꯃꯩꯅ ꯆꯥꯛꯈꯤꯕꯒꯤ ꯃꯃꯥꯏ ꯏꯀꯥ ꯀꯥꯔꯕ ꯑꯃꯨꯕ ꯑꯃ ꯀꯣꯜ ꯂꯤꯛ ꯆꯥꯝꯂꯤꯕ ꯃꯄꯥ ꯑꯗꯨꯗ ꯐꯥꯎꯒꯠꯂꯛꯂꯝꯃꯤ꯫ ꯄ꯭ꯔꯦꯃꯤ ꯏꯃꯥ ꯍꯥꯏꯅ ꯈꯪꯗꯨꯅ ꯀꯣꯜ ꯂꯤꯛ ꯑꯗꯣ ꯍꯨꯟꯇꯣꯛꯂꯝꯃꯗꯨꯅ ꯏꯃꯨꯡ ꯇꯝꯅ ꯆꯦꯟꯁꯤꯜꯂꯛꯂꯝꯃꯤ꯫ ꯈꯝꯕꯅ, "ꯅꯨꯄꯤ, ꯀꯩꯗꯧꯔꯒꯦ? ꯅꯪꯅ ꯄꯥꯈꯠꯅ ꯆꯦꯜꯂꯛꯂꯤꯗꯨꯕ?" ꯄ꯭ꯔꯦꯃꯤꯅ, "ꯅꯨꯄꯥ, ꯑꯩ ꯌꯥꯝꯅ ꯀꯤꯔꯦ꯫ ꯑꯩꯅ ꯄꯨꯈ꯭ꯔꯤꯗ ꯀꯣꯜ ꯂꯤꯛ ꯆꯥꯝꯂꯤꯉꯩꯗ ꯄꯨꯈ꯭ꯔꯤꯗꯒꯤ ꯑꯃꯨꯕ ꯑꯃ ꯐꯥꯎꯒꯠꯂꯛꯑꯦ꯫ ꯑꯩ ꯌꯥꯝꯅ ꯀꯤꯔꯦ ꯅꯨꯄꯥ꯫ ꯑꯩ ꯌꯥꯝꯅ ꯀꯤꯔꯦ꯫" ꯈꯝꯕꯅ, "ꯋꯥꯈꯜꯅ ꯑꯣꯏꯔꯝꯒꯅꯤꯁꯦ, ꯀꯔꯤꯁꯨ ꯇꯧꯔꯣꯏ, ꯀꯩꯝꯇ ꯈꯟꯖꯜꯂꯨꯅꯨꯁꯦ꯫" ꯄ꯭ꯔꯦꯃꯤꯅ, "ꯅꯨꯄꯥ, ꯋꯥꯈꯜꯅ ꯅꯠꯇꯦꯃꯦ, ꯍꯧꯖꯤꯛꯀꯤꯗꯣ ꯑꯩꯒꯤ ꯃꯤꯠꯁꯤꯅ ꯎꯔꯤꯕꯅꯦ, ꯃꯤ ꯅꯠꯇꯦ ꯃꯗꯣ, ꯂꯥꯏ ꯑꯣꯏꯒꯅꯤꯌꯦ꯫" ꯈꯝꯕꯅ, "ꯂꯥꯛꯑꯣ, ꯆꯠꯇꯨꯅ ꯌꯦꯡꯂꯨꯁꯤ ꯂꯥꯛꯑꯣ꯫" ꯑꯁꯤ ꯍꯥꯏꯗꯨꯅ ꯄ꯭ꯔꯦꯃꯤꯕꯨ ꯆꯤꯡꯗꯨꯅ ꯂꯥꯇꯦꯟ ꯑꯃ ꯄꯥꯏꯗꯨꯅ ꯄꯨꯈ꯭ꯔꯤ ꯇꯝꯅ ꯂꯥꯛꯂꯝꯃꯤ꯫ ꯈꯝꯕ ꯑꯃꯗꯤ ꯄ꯭ꯔꯦꯃꯤ ꯄꯨꯈ꯭ꯔꯤ ꯑꯗꯨꯗ ꯀꯣꯏꯌꯦꯡ ꯌꯦꯡꯂꯝꯃꯤ꯫ ꯈꯝꯕꯅ, "ꯅꯨꯄꯤ, "ꯀꯔꯤꯁꯨ ꯂꯩꯇ꯭ꯔꯤꯁꯤꯗꯤ, ꯅꯪꯒꯤ ꯋꯥꯈꯜꯅ ꯑꯣꯏꯔꯝꯒꯅꯤ꯫ ꯍꯧꯖꯤꯛꯇꯤ ꯀꯣꯜꯂꯤꯛꯁꯤꯁꯨ ꯄꯨꯈ꯭ꯔꯤꯗ ꯂꯣꯏꯅ ꯇꯥꯎꯔꯦ꯫ ꯍꯌꯦꯡ ꯅꯣꯡꯉꯥꯜꯂꯒ ꯈꯨꯜꯂꯁꯦ, ꯂꯥꯛꯑꯣ, ꯏꯃꯨꯡꯗ ꯆꯪꯂꯁꯤ" ꯍꯥꯏꯗꯨꯅ ꯏꯃꯨꯡ ꯂꯣꯝꯗ ꯆꯠꯀꯦ ꯍꯥꯏꯗꯨꯅ ꯑꯣꯟꯊꯣꯔꯛꯄꯗꯨꯗꯅꯤ ꯄꯨꯈ꯭ꯔꯤ ꯑꯗꯨꯗꯒꯤ ꯃꯤ ꯑꯃ ꯏꯔꯣꯏꯕꯒꯨꯝ ꯇꯧꯔꯛꯂꯝꯃꯤ꯫ ꯈꯝꯕ ꯑꯃꯗꯤ ꯄ꯭ꯔꯦꯃꯤ ꯏꯉꯛ ꯉꯛꯅ ꯄꯨꯈ꯭ꯔꯤ ꯂꯣꯝꯗ ꯑꯣꯟꯊꯣꯛꯇꯨꯅ ꯌꯦꯡꯂꯨꯕ ꯃꯇꯝꯗ ꯑꯃꯨꯕ ꯑꯀꯤꯕ ꯁꯛꯇꯝ ꯑꯃꯗ ꯃꯃꯤꯠ ꯏꯔꯥꯎ ꯂꯥꯎꯅ ꯏꯍꯤꯡ ꯅꯥꯍꯤꯡ ꯇꯩꯔꯕ ꯑꯃꯨꯕ ꯑꯃ ꯏꯔꯣꯏꯗꯨꯅ ꯂꯩꯔꯝꯃꯤ꯫ ꯈꯝꯕ ꯑꯃꯗꯤ ꯄ꯭ꯔꯦꯃꯤ ꯈꯪꯄ꯭ꯔꯦꯛ ꯈꯪꯅ "ꯏꯃꯥ" ꯍꯥꯏꯅ ꯂꯥꯎꯗꯨꯅ ꯏꯃꯨꯡ ꯇꯝꯅ ꯆꯦꯟꯁꯤꯜꯂꯛꯂꯝꯃꯤ꯫ ꯏꯃꯨꯡꯗ ꯆꯪꯂꯛꯇꯨꯅ ꯐꯃꯨꯡꯗ ꯆꯣꯡꯈꯠꯇꯨꯅ ꯈꯝꯕꯅ, "ꯅꯨꯄꯤ, ꯀꯔꯤꯅꯣ ꯍꯧꯖꯤꯛꯀꯤꯗꯨꯕꯣ? ꯑꯩꯈꯣꯏꯅ ꯇꯥꯆꯧꯈꯣꯏꯗ ꯚꯨꯠ ꯊꯥꯖꯤꯟꯈꯤꯕꯒꯤ ꯇꯥꯆꯧꯈꯣꯏꯅ ꯑꯃꯨꯛ ꯑꯩꯈꯣꯏꯗ ꯂꯃꯟ ꯈꯨꯝꯂꯛꯄ ꯃꯥꯜꯂꯦ꯫ ꯈꯪꯅꯤꯗꯅ, ꯍꯌꯦꯡ ꯅꯣꯡꯉꯥꯟꯈꯤꯁꯅꯨ꯫" ꯄ꯭ꯔꯦꯃꯤꯅ, "ꯅꯨꯄꯥ, ꯅꯪꯒꯤ ꯅꯌꯥꯝꯕꯁꯦ ꯍꯥꯠꯇꯣꯛꯅꯕ ꯇꯧꯁꯤ, ꯅꯠꯇ꯭ꯔꯕꯗꯤ ꯑꯩꯈꯣꯏ ꯈꯨꯗꯣꯡꯊꯤꯕ ꯅꯪꯒꯗꯧꯔꯦ꯫ ꯑꯁꯨꯝꯅ ꯂꯃꯟ ꯈꯨꯝꯂꯛꯂꯗꯅ, ꯑꯃꯥꯏꯕꯤ ꯁꯅꯥꯔꯩꯒꯤ ꯃꯅꯥꯛꯇꯅꯦ ꯍꯌꯦꯡꯃꯛ ꯆꯠꯁꯤ ꯅꯨꯄꯥ꯫" ꯑꯁꯨꯝꯅ ꯃꯊꯪꯒꯤ ꯅꯨꯃꯤꯠꯅꯤ꯫ ꯁꯅꯥꯔꯩꯒ ꯌꯨꯝꯊꯪꯅꯕ ꯃꯧ ꯑꯗꯨꯒꯤ ꯃꯅꯦꯝꯕꯣꯛ ꯃꯅꯤꯡꯗ ꯏꯔꯨꯖ ꯃꯥꯏꯊꯖꯕ ꯆꯠꯂꯝꯃꯤ꯫ ꯃꯇꯝ ꯑꯁꯤꯗ ꯃꯧ ꯑꯗꯨꯅ ꯃꯅꯤꯡꯒꯤ ꯁꯝꯂꯩ ꯃꯈꯣꯡꯗ ꯁꯤꯗꯨꯅ ꯂꯩꯔꯝꯂꯤꯕ ꯑꯗꯨ ꯃꯅꯦꯝꯕꯣꯛꯅ ꯊꯦꯡꯅꯔꯛꯂꯝꯃꯤ꯫ ꯃꯅꯦꯝ ꯑꯗꯨꯅ, "ꯏꯃꯥꯒꯤ ꯏꯕꯦꯝꯃ, ꯀꯔꯤꯅꯣ ꯅꯪꯅ ꯇꯧꯔꯝꯂꯤꯁꯤꯕꯨ?" ꯍꯥꯏꯗꯨꯅ ꯃꯆꯥꯕꯨ ꯀꯧꯊꯣꯔꯛꯂꯝꯃꯤ꯫ ꯑꯗꯨꯒ ꯄꯥꯈꯠꯅ ꯑꯃꯨꯛ ꯂꯩꯀꯥꯏꯒꯤ ꯃꯤꯌꯥꯝꯕꯨ ꯀꯧꯔꯝꯃꯤ꯫ ꯃꯆꯥꯅꯨꯄꯥꯁꯨ ꯃꯃꯥꯅ ꯀꯧꯕꯒꯤ ꯃꯈꯣꯜ ꯑꯗꯨ ꯇꯥꯔꯗꯨꯅ ꯆꯦꯟꯊꯣꯔꯛꯂꯝꯃꯤ꯫ ꯂꯩꯀꯥꯏꯒꯤ ꯃꯤꯌꯥꯝꯁꯨ ꯆꯦꯟꯅꯔꯛꯂꯦ꯫ ꯍꯧꯖꯤꯛꯇꯤ ꯎꯔꯦ, ꯃꯥꯒꯤ ꯅꯨꯄꯤꯅ ꯁꯤꯗꯨꯅ ꯂꯩꯔꯤꯕ ꯑꯗꯣ꯫ ꯃꯥꯒꯤ ꯅꯨꯄꯤꯒꯤ ꯑꯁꯤꯕ ꯍꯛꯆꯥꯡꯗꯨ ꯀꯣꯟꯗꯨꯅ, "ꯀꯔꯤꯅꯣ? ꯍꯥ? ꯀꯔꯤꯅꯣ ꯅꯪꯅ ꯇꯧꯔꯝꯂꯤꯕꯁꯤꯕꯨ? ꯑꯩꯕꯨ ꯊꯥꯗꯣꯛꯇꯨꯅ ꯆꯠꯄ ꯌꯥꯔꯣꯏꯌꯦ!" ꯑꯁꯤ ꯍꯥꯏꯗꯨꯅ ꯇꯦꯡꯊꯥꯅ ꯀꯞꯆꯔꯝꯃꯤ꯫ ꯂꯩꯀꯥꯏꯒꯤ ꯃꯤꯌꯥꯝ ꯆꯪꯗꯨꯅ ꯅꯨꯄꯤ ꯑꯗꯨꯒꯤ ꯃꯊꯧ ꯃꯉꯝ ꯄꯥꯡꯊꯣꯛꯅꯕ ꯇꯧꯔꯝꯃꯤ꯫ ꯃꯌꯥꯝ ꯑꯗꯨꯒꯤ ꯃꯔꯛꯇ ꯁꯅꯥꯔꯩꯁꯨ ꯌꯥꯎꯔꯝꯃꯤ꯫ ꯁꯅꯥꯔꯩꯗꯤ ꯃꯥꯅ ꯁꯥꯟꯅꯕ ꯂꯥꯏꯁꯤꯡ ꯊꯥꯗꯣꯛꯇꯨꯅ ꯍꯥꯠꯄꯅꯤꯅ ꯃꯄꯨꯛꯅꯤꯡꯗ ꯈꯟꯖꯔꯝꯃꯤ, "ꯑꯩꯒꯤ ꯑꯔꯣꯟ ꯑꯊꯨꯞꯄ ꯄꯨꯝꯅꯃꯛ ꯈꯪꯅꯤꯡꯂꯨꯕꯒꯤ ꯍꯧꯖꯤꯛꯇꯤ ꯅꯪ ꯑꯋꯥꯕ ꯇꯥꯔꯦꯗꯅ, ꯅꯄꯨꯟꯁꯤꯗꯣ ꯃꯥꯡꯂꯦꯗꯅ ꯍꯧꯖꯤꯛꯇꯤ" ꯍꯥꯏꯗꯨꯅ ꯃꯄꯨꯛꯅꯤꯡꯗ ꯅꯣꯛꯆꯔꯝꯃꯤ꯫ ꯃꯧ ꯑꯗꯨꯒꯤ ꯑꯔꯣꯏꯕ ꯃꯊꯧ ꯃꯉꯝꯁꯨ ꯄꯥꯡꯊꯣꯛꯈꯤꯔꯝꯃꯤ꯫ ꯃꯧ ꯑꯗꯨꯒꯤ ꯃꯄꯨꯔꯣꯏꯕ ꯑꯗꯨꯗꯤ ꯁꯅꯥꯔꯩꯕꯨ ꯆꯤꯡꯅꯕ ꯈꯔ ꯈꯔ ꯐꯥꯎꯔꯝꯃꯤ꯫ ꯅꯨꯄꯥ ꯑꯗꯨꯅ ꯃꯕꯨꯛꯅꯤꯡꯗ ꯈꯜꯂꯝꯃꯤ, ꯉꯔꯥꯡꯒꯤ ꯅꯨꯃꯤꯗꯥꯡꯒꯤ ꯃꯇꯝꯅꯤ꯫ ꯃꯅꯦꯝꯁꯨ ꯆꯥꯛ ꯆꯥꯔꯗꯨꯅ ꯉꯟꯅ ꯄꯣꯊꯥꯈꯤꯔꯝꯃꯤ꯫ ꯃꯥꯒꯤ ꯅꯨꯄꯥꯁꯨ ꯊꯕꯛ ꯆꯠꯂꯨꯕꯒꯤ ꯋꯥꯔꯦ ꯍꯥꯏꯗꯨꯅ ꯇꯨꯝꯕ ꯆꯪꯂꯝꯃꯤ꯫ ꯃꯧ ꯑꯗꯨꯅ ꯏꯅꯦ ꯁꯅꯥꯔꯩꯒꯤ ꯏꯟꯁꯥꯡ ꯄꯤꯔꯝꯃꯒ ꯇꯨꯝꯃꯒꯦ ꯍꯥꯏꯗꯨꯅ ꯆꯠꯈꯤꯕꯅꯤ꯫ ꯑꯗꯨꯕꯨ ꯅꯨꯄꯥ ꯑꯗꯣ ꯃꯕꯨꯛꯅꯤꯡꯗ ꯆꯤꯡꯅꯔꯕꯁꯨ ꯃꯀꯥ ꯐꯣꯡꯅ ꯐꯣꯡꯗꯣꯛꯄꯗꯤ ꯉꯝꯖꯔꯝꯗꯦ꯫ ꯇꯨꯃꯤꯟꯅ ꯑꯗꯨꯃꯛ ꯂꯩꯔꯝꯃꯤ꯫ ꯑꯁꯨꯝꯅ ꯈꯝꯕ ꯑꯃꯗꯤ ꯄ꯭ꯔꯦꯃꯤ ꯁꯅꯥꯔꯩꯒꯤ ꯃꯌꯨꯝꯗ ꯂꯥꯛꯇꯨꯅ ꯉꯔꯥꯡ ꯅꯨꯃꯤꯗꯥꯡ ꯊꯣꯛꯈꯤꯕ ꯊꯧꯗꯣꯛꯁꯤꯡ ꯑꯗꯣ ꯁꯅꯥꯔꯩꯗ ꯇꯝꯂꯝꯃꯤ꯫ ꯄ꯭ꯔꯦꯃꯤꯅ, "ꯏꯃꯥ ꯃꯥꯏꯕꯤ, ꯈꯔ ꯊꯨꯅ ꯏꯇꯩꯒꯤ ꯊꯋꯥꯏꯗꯣ ꯃꯥꯡꯍꯜꯂꯣ, ꯃꯈꯣꯏ ꯇꯨꯝꯅ ꯍꯥꯠꯂꯣ, ꯑꯋꯥ ꯑꯃꯜ ꯃꯇꯤꯛ ꯆꯥꯅ ꯄꯤꯖꯒꯅꯤ꯫" ꯈꯝꯕꯅ, "ꯑꯩꯈꯣꯏꯗꯒ ꯂꯃꯟ ꯈꯨꯝꯂꯛꯄꯒ ꯁꯥꯔꯗꯅ, ꯇꯨꯝꯅ ꯍꯥꯠꯀꯗꯕꯅꯤ꯫" ꯁꯅꯥꯔꯩꯅ, "ꯀꯔꯤꯁꯨ ꯈꯟꯒꯅꯨꯁꯦ, ꯅꯃꯥ ꯑꯩ ꯂꯩꯔꯤꯁꯤꯗꯤ꯫ ꯑꯩꯒꯤꯗꯤ ꯁꯦꯜꯗ ꯋꯥꯠꯍꯟꯒꯅꯨ, ꯊꯕꯛꯅꯦ ꯃꯥꯏ ꯄꯥꯛꯅꯕ ꯑꯗꯨꯃꯛ ꯇꯧꯔꯛꯀꯅꯤ ꯑꯩꯅ꯫" ꯄ꯭ꯔꯦꯃꯤꯅ ꯁꯦꯟ ꯈꯔ ꯄꯨꯊꯣꯛꯇꯨꯅ, "ꯏꯃꯥ, ꯁꯦ, 10,000ꯅꯤ, ꯊꯕꯛꯇꯨꯗꯅꯦ ꯃꯥꯏ ꯄꯥꯛꯍꯜꯂꯨ꯫ ꯑꯗꯨꯗꯤ ꯏꯃꯥ, ꯑꯩꯈꯣꯏꯁꯨ ꯆꯠꯅꯕ ꯇꯧꯔꯒꯦ꯫" ꯑꯁꯤ ꯍꯥꯏꯔꯒ ꯆꯠꯈꯤꯔꯝꯃꯤ꯫ ꯁꯅꯥꯔꯩꯅ ꯃꯣꯃꯣꯟ ꯅꯣꯛꯇꯨꯅ, "ꯑꯄꯪꯕꯒꯤ ꯃꯔꯟ ꯑꯁꯤꯕꯅ ꯆꯥꯕ ꯇꯥꯕꯅꯤ꯫ ꯅꯈꯣꯏ ꯇꯨꯝꯅ ꯍꯥꯠꯀꯅꯤ ꯑꯩꯅ, ꯑꯗꯨꯒ ꯅꯈꯣꯏꯒꯤ ꯏꯪꯈꯣꯜ ꯁꯝꯄꯇꯤ ꯄꯨꯝꯅꯃꯛ ꯑꯩꯒꯤ ꯑꯣꯏꯒꯅꯤ꯫" ꯑꯁꯤ ꯍꯥꯏꯗꯨꯅ ꯈꯥꯅ ꯅꯣꯛꯂꯝꯃꯤ꯫ ꯑꯁꯨꯝꯅ ꯅꯨꯃꯤꯗꯥꯡꯒꯤ ꯃꯇꯝꯅꯤ꯫ ꯇꯣꯂꯦꯟ ꯊꯕꯛ ꯍꯜꯂꯛꯇꯨꯅ ꯊꯣꯡꯒꯥꯜꯗ ꯆꯪꯂꯛꯄ ꯃꯇꯝꯅꯤ꯫ ꯃꯇꯝ ꯑꯗꯨꯗ ꯇꯣꯂꯦꯟꯈꯣꯏꯒꯤ ꯏꯪꯈꯣꯜꯗ ꯃꯤ ꯑꯃꯅ ꯄꯣꯠꯆꯩ ꯍꯦꯛꯇꯨꯅ ꯂꯩꯔꯝꯕꯒꯨꯝ ꯎꯔꯝꯃꯤ꯫ ꯇꯣꯂꯦꯟꯅ ꯃꯥꯒꯤ ꯅꯨꯄꯤ ꯑꯣꯏꯔꯕꯣꯏ ꯈꯟꯗꯨꯅ, "ꯅꯨꯄꯤ, ꯀꯔꯤꯅꯣ ꯅꯨꯃꯤꯗꯥꯡꯁꯤꯗ ꯍꯤꯟꯖꯥꯡ ꯍꯦꯛꯂꯤꯕꯁꯤꯅ? ꯍꯦ, ꯇꯧꯍꯩꯗꯦ, ꯂꯥꯛꯑꯣ, ꯂꯥꯛꯑꯣ, ꯏꯃꯨꯡꯗꯅꯦ ꯆꯪꯉꯛꯑꯣꯀꯣ, ꯊꯦꯡꯂꯛꯑꯀꯥꯟꯁꯤꯗꯕ, ꯂꯥꯛꯑꯣ, ꯂꯥꯛꯑꯣ꯫" ꯇꯣꯂꯦꯟꯅ ꯑꯁꯨꯝꯅ ꯏꯃꯨꯡꯗ ꯆꯪꯂꯛꯑꯣ ꯍꯥꯏꯗꯨꯅ ꯃꯥꯁꯨ ꯏꯃꯨꯡꯗ ꯆꯪꯂꯝꯃꯤ꯫ ꯇꯣꯂꯦꯟ ꯏꯃꯨꯡꯗ ꯆꯪꯂꯛꯂꯨꯕ ꯃꯇꯝꯗꯗꯤ ꯃꯥꯒꯤ ꯅꯨꯄꯤ ꯆꯥꯛ ꯊꯣꯡꯗꯨꯅ ꯂꯩꯔꯤꯕꯗꯨ ꯎꯔꯝꯃꯤ꯫ ꯇꯣꯂꯦꯟ ꯏꯉꯛ ꯉꯛꯅ ꯍꯧꯖꯤꯛꯇ ꯏꯪꯈꯣꯜꯗ ꯂꯩꯍꯧꯔꯤꯕ ꯑꯗꯨꯅ ꯀꯅꯥꯅꯣ ꯍꯥꯏꯗꯨꯅ ꯃꯄꯨꯛꯅꯤꯡꯗ ꯈꯜꯂꯝꯃꯤ꯫ ꯇꯣꯂꯦꯟ ꯂꯥꯇꯦꯟ ꯑꯃ ꯄꯥꯏꯗꯨꯅ ꯁꯨꯃꯥꯡꯗ ꯂꯦꯞꯇꯨꯅ ꯍꯧꯖꯤꯛ ꯂꯩꯍꯧꯔꯤꯕ ꯃꯤꯗꯣ ꯀꯅꯥꯅꯣ ꯍꯥꯏꯗꯨꯅ ꯏꯪꯈꯣꯜꯗ ꯌꯦꯡꯂꯝꯃꯤ꯫ ꯃꯇꯝ ꯑꯗꯨꯗ ꯀꯅꯥꯁꯨ ꯂꯩꯔꯝꯗ꯭ꯔꯦ꯫ ꯇꯣꯂꯦꯟ ꯄꯥꯈꯠꯅ, "ꯀꯔꯤꯅꯣ ꯍꯧꯖꯤꯛꯇ ꯂꯩꯍꯧꯔꯤꯗꯨꯕꯣ? ꯀꯅꯥ ꯑꯣꯏꯔꯖꯥꯠꯅꯣ?" ꯑꯁꯤ ꯈꯟꯗꯨꯅ ꯄꯥꯈꯠꯅ ꯏꯃꯨꯡꯗ ꯆꯪꯂꯝꯃꯤ꯫ ꯕꯤꯅꯥꯅ, "ꯃꯈꯣꯏ ꯃꯄꯥ, ꯆꯥꯛ ꯆꯥꯅꯕ ꯇꯧꯔꯁꯦ," ꯑꯁꯤ ꯍꯥꯏꯗꯨꯅ ꯃꯆꯥꯅꯨꯄꯤꯒ ꯃꯈꯣꯏ ꯑꯍꯨꯝ ꯑꯗꯨ ꯆꯥꯛ ꯄꯨꯟꯅ ꯆꯥꯃꯤꯟꯅꯔꯝꯃꯤ꯫ ꯑꯁꯨꯝꯅ ꯆꯥꯛ ꯇꯣꯛꯂꯗꯨꯅ ꯕꯤꯅꯥ, ꯇꯣꯂꯦꯟ ꯑꯃꯗꯤ ꯃꯆꯥꯅꯨꯄꯤ ꯂꯩꯁꯅꯥ ꯄꯣꯊꯥꯔꯝꯃꯤ꯫ ꯑꯍꯤꯡꯒꯤ ꯃꯇꯝꯅꯤ꯫ ꯃꯤꯆꯤꯛ ꯃꯤꯔꯥꯎꯈꯣꯜ ꯇꯥꯗ꯭ꯔꯕ ꯃꯇꯝ ꯑꯗꯨꯗ ꯃꯆꯥꯅꯨꯄꯤ ꯂꯩꯁꯅꯥꯒꯤ ꯐꯃꯨꯡꯒꯤ ꯈꯨꯌꯥꯗ ꯑꯃꯨꯕ ꯑꯃ ꯂꯦꯞꯇꯨꯅ ꯂꯩꯔꯝꯃꯤ꯫ ꯑꯃꯨꯕ ꯑꯗꯨꯅ ꯂꯩꯁꯅꯥ ꯍꯧꯒꯠꯂꯣ ꯍꯥꯏꯗꯨꯅ ꯑꯁꯨꯝꯅ ꯍꯥꯏꯔꯛꯂꯝꯃꯤ, "ꯂꯩꯁꯅꯥ, ꯂꯩꯁꯅꯥ ꯍꯧꯒꯠꯂꯣ, ꯁꯥꯟꯅꯁꯦ, ꯁꯦ, ꯂꯩꯁꯅꯥ ꯍꯧꯒꯠꯂꯣ ꯍꯥꯏꯕ꯫" ꯑꯁꯤ ꯍꯥꯏꯗꯨꯅ ꯈꯨꯌꯥ ꯑꯗꯨꯗꯒꯤ ꯑꯃꯨꯕ ꯑꯗꯨꯅ ꯀꯧꯔꯝꯃꯤ꯫ ꯃꯇꯝ ꯑꯗꯨꯗ ꯂꯩꯁꯅꯥ ꯃꯤꯀꯞ ꯊꯣꯛꯂꯛꯇꯨꯅ ꯇꯔꯪ ꯑꯃꯗ ꯍꯧꯒꯠꯇꯨꯅ ꯑꯃꯨꯕ ꯑꯗꯨꯒꯤ ꯃꯇꯨꯡ ꯏꯟꯅꯗꯨꯅ ꯃꯄꯥꯟꯗ ꯊꯣꯛꯂꯛꯂꯝꯃꯤ꯫ ꯇꯣꯂꯦꯟ ꯑꯃꯗꯤ ꯕꯤꯅꯥ ꯃꯆꯥꯅꯨꯄꯤꯅ ꯍꯧꯒꯠꯈꯤꯕ ꯑꯗꯣ ꯈꯪꯍꯧꯔꯝꯗꯦ꯫ ꯂꯩꯁꯅꯥ ꯑꯃꯨꯕ ꯑꯗꯨꯅ ꯏꯪꯈꯣꯜꯂꯣꯝꯗ ꯇꯞꯅ ꯄꯨꯗꯨꯅ ꯑꯃꯨꯕ ꯑꯗꯨꯒꯤ ꯃꯇꯨꯡ ꯑꯗꯨꯝ ꯏꯟꯅꯈꯤ꯫ ꯑꯁꯨꯝꯅ ꯏꯪꯈꯣꯜ ꯑꯗꯨꯗ ꯍꯧꯔꯤꯕ ꯍꯌꯦꯟ ꯄꯥꯝꯕꯤ ꯑꯗꯨꯒꯤ ꯃꯈꯣꯡꯗ ꯐꯝꯍꯟꯗꯨꯅ ꯑꯃꯨꯕ ꯑꯗꯨꯅ ꯊꯧꯔꯤ ꯑꯃ ꯄꯨꯊꯣꯔꯛꯇꯨꯅ, "ꯇꯨ, ꯂꯩꯁꯅꯥ, ꯊꯧꯔꯤ ꯑꯁꯦ ꯅꯪꯒꯤ ꯅꯉꯛꯇ ꯁꯤꯖꯤꯜꯂꯨ," ꯑꯁꯤ ꯍꯥꯏꯔꯝꯃꯤ꯫ ꯂꯩꯁꯅꯥ ꯇꯔꯪ ꯑꯃꯗ ꯊꯧꯔꯤꯗꯣ ꯃꯉꯛꯇ ꯌꯦꯠꯁꯤꯜꯂꯝꯃꯤ꯫ ꯑꯃꯨꯕ ꯑꯗꯨꯅ, "ꯂꯩꯁꯅꯥ, ꯍꯌꯦꯟ ꯄꯥꯝꯕꯤ ꯑꯁꯤꯒꯤ ꯃꯊꯛꯇ ꯀꯥꯗꯨꯅ ꯅꯪ ꯆꯣꯡꯊꯔꯛꯑꯣ꯫" ꯂꯩꯁꯅꯥ ꯋꯥꯈꯜ ꯇꯥꯔꯛꯇꯨꯅ ꯒ꯭ꯌꯥꯟ ꯇꯥꯔꯛꯏ꯫ ꯑꯗꯨꯒ ꯃꯉꯛꯇ ꯇꯨꯖꯤꯜꯂꯝꯕ ꯊꯧꯔꯤ ꯑꯗꯣ ꯀꯔꯤꯅꯣ ꯈꯟꯗꯨꯅ, "ꯑꯩ ꯉꯝꯃꯣꯏꯌꯦ, ꯑꯩ ꯀꯥꯕ ꯉꯝꯃꯣꯏꯌꯦ" ꯍꯥꯏꯔꯗꯨꯅ ꯏꯃꯨꯡꯗ ꯆꯦꯟꯒꯦ ꯍꯥꯏꯅ ꯇꯧꯔꯝꯃꯤ꯫ ꯇꯟꯖꯥꯗꯨꯗ ꯑꯃꯨꯕ ꯑꯗꯨꯅ ꯁꯛꯇ꯭ꯔ ꯀꯌꯥ ꯑꯀꯤꯕ ꯁꯛꯇꯝꯗ ꯃꯈꯨꯠ ꯐꯥꯗꯨꯅ, "ꯆꯠꯈꯤꯕ ꯌꯥꯔꯣꯏ, ꯅꯪꯒꯤ ꯊꯋꯥꯏ ꯑꯩꯅ ꯂꯧꯒꯅꯤꯌꯦ," ꯑꯁꯤ ꯍꯥꯏꯗꯨꯅ ꯃꯈꯨꯠ ꯐꯥꯔꯝꯃꯤ꯫ ꯂꯩꯁꯅꯥ ꯀꯤꯕꯅ "ꯏꯃꯥ" ꯍꯥꯏꯅ ꯀꯟꯅ ꯂꯥꯎꯔꯝꯃꯤ꯫ ꯇꯣꯂꯦꯟ ꯑꯃꯗꯤ ꯕꯤꯅꯥ ꯃꯄꯥꯟꯗ ꯂꯥꯎꯕꯒꯤ ꯈꯣꯟꯖꯦꯜ ꯇꯥꯔꯗꯨꯅ ꯃꯄꯥꯟꯗ ꯆꯦꯟꯊꯣꯔꯛꯂꯝꯃꯤ꯫ ꯎꯔꯦ ꯍꯧꯖꯤꯛꯇꯤ ꯃꯆꯥꯅꯨꯄꯤꯕꯨ ꯀꯅꯥꯅꯣ ꯑꯃꯅ ꯐꯥꯕꯒꯨꯝ ꯇꯧꯔꯝꯂꯤꯕꯗꯣ꯫ ꯕꯤꯅꯥ ꯃꯩ ꯄꯨꯊꯣꯛꯇꯨꯅ ꯊꯣꯛꯂꯛꯄꯅꯤ, ꯑꯗꯨꯕꯨ ꯑꯃꯨꯕ ꯑꯗꯨ ꯃꯥꯡꯈꯤꯔꯝꯃꯤ꯫ ꯂꯩꯁꯅꯥ ꯀꯞꯇꯨꯅ, "ꯏꯃꯥ, ꯑꯩ ꯌꯥꯝꯅ ꯀꯤꯔꯦ꯫ ꯏꯃꯥ, ꯑꯩ ꯌꯥꯝꯅ ꯀꯤꯌꯦ꯫" ꯑꯁꯤ ꯍꯥꯏꯗꯨꯅ ꯂꯩꯁꯅꯥ ꯑꯗꯨ ꯀꯟꯅ ꯀꯞꯂꯝꯃꯤ꯫ ꯇꯣꯂꯦꯟꯅ, "ꯀꯔꯤꯁꯨ ꯇꯧꯔꯣꯏꯁꯤ ꯏꯕꯦꯝꯃ, ꯏꯄꯥ ꯂꯩꯔꯤꯁꯤꯗꯤ, ꯆꯪꯁꯤꯜꯂꯛꯑꯣ ꯏꯃꯨꯡꯗ," ꯑꯁꯤ ꯍꯥꯏꯗꯨꯅ ꯆꯪꯂꯝꯃꯤ꯫ ꯂꯩꯁꯅꯥꯕꯨ ꯏꯃꯨꯡꯗ ꯄꯨꯁꯤꯟꯗꯨꯅ ꯄꯣꯊꯥꯍꯜꯂꯝꯃꯤ꯫ ꯑꯁꯨꯝꯅ ꯉꯥꯏꯍꯥꯛ ꯂꯩꯔꯒ ꯌꯨꯝ ꯑꯗꯨꯒꯤ ꯑꯀꯣꯏꯕꯗ ꯑꯉꯥꯡ ꯃꯆꯥ ꯈꯔ ꯆꯦꯟꯗꯨꯅ ꯁꯥꯟꯅꯕꯒꯤ ꯃꯈꯣꯜ ꯀꯌꯥ ꯇꯥꯔꯛꯂꯝꯃꯤ꯫ ꯇꯣꯂꯦꯟꯒ ꯕꯤꯅꯥꯒ ꯐꯃꯨꯡꯗ ꯐꯝꯗꯨꯅ ꯃꯈꯣꯜ ꯑꯗꯨꯕꯨ ꯇꯥꯔꯝꯃꯤ꯫ ꯑꯗꯨꯕꯨ ꯂꯩꯁꯅꯥꯗꯤ ꯇꯨꯝꯗꯨꯅ ꯂꯩꯔꯝꯃꯤ꯫ ꯕꯤꯅꯥꯅ, "ꯀꯔꯤꯅꯣ ꯇꯥꯔꯤꯕ ꯃꯈꯣꯜ ꯑꯁꯤꯕꯣ? ꯃꯣꯏ ꯄꯥꯕꯨꯡ, ꯀꯔꯤ ꯃꯈꯣꯜꯅꯣ ꯑꯁꯤꯕꯣ?" ꯑꯁꯨꯝꯅ ꯀꯤꯅ ꯂꯩꯔꯤꯀꯥꯟꯗꯅꯤ ꯑꯉꯥꯡ ꯅꯋꯥ ꯑꯃ ꯄꯣꯛꯇ ꯉꯥꯏꯔꯤꯕ ꯑꯃꯒꯤ ꯈꯣꯟꯖꯦꯜꯗ ꯍꯪꯉꯥ ꯍꯪꯉꯥ ꯍꯥꯏꯅ ꯀꯞꯄꯒꯤ ꯃꯈꯣꯜ ꯑꯃ ꯃꯈꯣꯏꯒꯤ ꯏꯪꯈꯣꯜꯗꯒꯤ ꯀꯞꯄꯒꯤ ꯇꯥꯔꯛꯈꯤꯕꯗꯣ꯫ ꯇꯣꯂꯦꯟꯅ, "ꯅꯨꯄꯤ, ꯈꯣꯏꯖꯨ ꯂꯩꯈꯥꯝ ꯊꯥꯗꯣꯛꯁꯤ, ꯅꯠꯇ꯭ꯔꯕꯗꯤ ꯌꯥꯔꯔꯣꯏ꯫ ꯅꯪ ꯂꯩꯔꯝꯃꯣ꯫" ꯑꯁꯤ ꯍꯥꯏꯗꯨꯅ ꯇꯣꯂꯦꯟꯅ ꯈꯣꯏꯖꯨ ꯂꯩꯈꯥꯝꯕꯨ ꯂꯧꯔꯗꯨꯅ ꯊꯥꯗꯣꯛꯂꯝꯃꯤ꯫ ꯑꯁꯨꯝꯅ ꯈꯣꯏꯖꯨ ꯂꯩꯈꯥꯝ ꯊꯥꯗꯣꯛꯄꯗꯒꯤꯗꯤ ꯀꯔꯤꯁꯨ ꯇꯧꯔꯛꯈꯤꯗ꯭ꯔꯦ꯫ ꯁꯣꯝꯗꯅ ꯑꯃꯥꯏꯕꯤ ꯁꯅꯥꯔꯩꯒꯤ ꯌꯨꯝꯗꯅꯤ꯫ ꯌꯨꯝꯌꯥꯏ ꯑꯗꯨꯗ ꯐꯠꯇ꯭ꯔꯕ ꯊꯋꯥꯏ ꯀꯌꯥ ꯀꯧꯗꯨꯅ ꯂꯥꯏ ꯁꯥꯟꯅꯔꯝꯃꯤ꯫ ꯁꯅꯥꯔꯩꯅ ꯐꯠꯇ꯭ꯔꯕ ꯊꯋꯥꯏ ꯃꯀꯣꯛ ꯌꯥꯎꯗꯕ ꯑꯃꯗ, "ꯍꯦ, ꯐꯠꯇ꯭ꯔꯕ ꯊꯋꯥꯏ, ꯅꯪꯅ ꯈꯝꯕꯒꯤ ꯃꯇꯩ ꯃꯅꯥꯎꯕꯨ ꯑꯀꯤ ꯑꯈꯪ ꯅꯪꯍꯟꯗꯨꯅ ꯃꯈꯣꯏꯕꯨ ꯍꯥꯠꯀꯗꯕꯅꯤ꯫ ꯈꯝꯕꯒꯤ ꯃꯇꯩ ꯃꯅꯥꯎꯕꯨ ꯅꯪꯒꯤ ꯅꯆꯤꯟꯖꯥꯛ ꯑꯣꯏꯗꯨꯅ ꯅꯪꯒꯤ ꯄꯥꯡꯒꯜ ꯁꯛꯇꯤ ꯑꯩꯅ ꯀꯟꯈꯠꯍꯟꯒꯅꯤ꯫ ꯃꯈꯣꯏ ꯑꯅꯤꯕꯨ ꯍꯥꯠꯄ ꯉꯝꯗ꯭ꯔꯕꯗꯤ ꯑꯩꯅ ꯅꯪꯒꯤ ꯅꯊ꯭ꯋꯥꯏꯕꯨ ꯐꯥꯖꯤꯟꯗꯨꯅ ꯊꯝꯒꯅꯤ꯫" ꯊꯋꯥꯏ ꯑꯗꯨꯅ, "ꯑꯩ ꯉꯝꯅꯕ ꯃꯈꯣꯏꯕꯨ ꯍꯥꯠꯀꯦ꯫ ꯑꯩꯒꯤ ꯊꯋꯥꯏꯕꯨ ꯐꯥꯖꯤꯟꯗꯨꯅ ꯊꯝꯕꯤꯒꯅꯨ꯫" ꯑꯁꯨꯝꯅ ꯊꯋꯥꯏꯁꯤꯡ ꯑꯗꯨꯕꯨ ꯀꯧꯗꯨꯅ ꯋꯥꯔꯤ ꯁꯥꯟꯅꯔꯤꯀꯥꯟꯗꯗꯅꯤ ꯌꯨꯝꯊꯪꯅꯕꯒꯤ ꯁꯤꯈ꯭ꯔꯕ ꯃꯧ ꯑꯗꯨꯒꯤ ꯅꯨꯄꯥ ꯑꯗꯨꯅ ꯁꯅꯥꯔꯩꯒꯤ ꯌꯨꯝꯒꯤ ꯐꯛꯂꯥꯡꯗ ꯅꯞꯇꯨꯅ ꯇꯥꯔꯝꯃꯤ꯫ ꯁꯅꯥꯔꯩ ꯃꯁꯥꯗ ꯆꯤꯡꯅꯕ ꯑꯃ ꯐꯥꯎꯗꯨꯅ, "ꯅꯈꯣꯏ ꯌꯨꯝ ꯑꯁꯤꯒꯤ ꯑꯀꯣꯏꯕꯗ ꯀꯣꯏꯆꯠ ꯆꯠꯇꯨꯅ ꯌꯦꯡꯉꯨ꯫ ꯀꯅꯥꯒꯨꯝꯕ ꯃꯤ ꯑꯃꯅ ꯑꯩꯅ ꯇꯧꯔꯤꯕ ꯊꯕꯛꯁꯦ ꯂꯣꯟꯅ ꯌꯦꯡꯕ ꯃꯥꯜꯂꯤ꯫" ꯅꯨꯄꯥ ꯑꯗꯨ ꯆꯠꯀꯦ ꯍꯥꯏꯅ ꯇꯧꯕꯒ ꯑꯃꯨꯕ ꯑꯃꯅ ꯃꯥꯒꯤ ꯃꯅꯤꯡꯗ ꯂꯦꯞꯇꯨꯅ ꯂꯩꯔꯝꯃꯤ꯫ ꯅꯨꯄꯥ ꯑꯗꯨꯅ ꯑꯃꯨꯕ ꯑꯗꯨꯗ ꯀꯤꯟꯅ ꯊꯤꯜꯂꯝꯃꯤ꯫ ꯑꯗꯨꯕꯨ ꯃꯥꯅ ꯊꯤꯜꯂꯤꯕ ꯑꯗꯣ ꯑꯔꯦꯝꯕꯅꯤ꯫ ꯊꯋꯥꯏ ꯑꯗꯨꯗꯗꯤ ꯀꯔꯤꯃꯠꯇ ꯆꯪꯂꯝꯗ꯭ꯔꯦ꯫ ꯑꯁꯨꯝꯅ ꯃꯆꯤ ꯂꯦꯡꯗꯅ ꯂꯩꯔꯝꯃꯤ꯫ ꯅꯨꯄꯥ ꯑꯗꯨ ꯃꯌꯨꯝꯗ ꯆꯦꯟꯒꯦ ꯍꯥꯏꯅ ꯇꯧꯕꯒ ꯃꯀꯣꯛ ꯌꯥꯎꯗꯕ ꯚꯨꯠ ꯑꯗꯨꯅ ꯃꯥꯡꯗ ꯊꯥꯖꯤꯟꯈꯤꯔꯝꯃꯤ꯫ ꯁꯅꯥꯔꯩ ꯃꯄꯥꯟꯗ ꯊꯣꯛꯂꯛꯇꯨꯅ ꯅꯨꯄꯥ ꯑꯗꯨꯗ, "ꯅꯪꯅ ꯑꯩꯉꯣꯟꯗ ꯑꯌꯦꯠ ꯑꯄꯟ ꯄꯤꯒꯦ ꯈꯜꯂꯕꯗꯤ ꯅꯄꯨꯟꯁꯤꯗꯣ ꯃꯥꯡꯕ ꯇꯥꯕꯅꯤ꯫" ꯅꯨꯄꯥ ꯑꯗꯨꯅ, "ꯍꯦ ꯅꯨꯄꯤ, ꯅꯪꯅ ꯑꯩꯒꯤ ꯆꯝꯖꯔꯕ ꯅꯨꯄꯤꯕꯨꯁꯨ ꯅꯪꯅ ꯍꯥꯠꯄꯅꯦ꯫" ꯁꯅꯥꯔꯩꯅ, "ꯆꯨꯝꯃꯦ, ꯑꯩꯅ ꯍꯥꯠꯄꯅꯦ꯫ ꯑꯩꯒꯤ ꯂꯝꯕꯤꯗ ꯌꯦꯜꯂꯛꯄꯒꯤ ꯅꯈꯣꯏꯒꯤ ꯏꯃꯨꯡꯕꯨ ꯑꯩꯅ ꯇꯨꯝꯅ ꯍꯥꯠꯀꯅꯤ꯫" ꯑꯁꯨꯝꯅ ꯊꯋꯥꯏꯁꯤꯡ ꯑꯗꯨꯗ ꯑꯣꯟꯁꯤꯟꯗꯨꯅ, "ꯅꯨꯄꯥ ꯑꯁꯤꯒꯤ ꯃꯃꯥꯁꯨ ꯍꯧꯖꯤꯛꯃꯛ ꯈꯨꯗꯛꯇ ꯍꯥꯠꯇꯣꯛꯀꯗꯕꯅꯤ꯫ ꯅꯨꯄꯥ ꯑꯁꯤꯁꯨ ꯍꯥꯠꯇꯣꯛꯎ" ꯍꯥꯏꯗꯨꯅ ꯏꯃꯨꯡꯗ ꯆꯪꯈꯤꯔꯝꯃꯤ꯫ ꯑꯁꯨꯝꯅ ꯅꯨꯄꯥ ꯑꯗꯣ ꯆꯦꯟꯕꯁꯨ ꯉꯝꯗ ꯐꯠꯇ꯭ꯔꯕ ꯊꯋꯥꯏꯁꯤꯡ ꯑꯗꯨꯅ ꯃꯈꯣꯔꯤ ꯃꯦꯠꯇꯨꯅ ꯈꯨꯗꯛꯇ ꯃꯥꯒꯤ ꯊꯋꯥꯏ ꯂꯧꯕꯤꯈ꯭ꯔꯦ꯫ ꯑꯁꯨꯝꯅ ꯊꯪꯅꯕ ꯌꯨꯝ ꯑꯗꯨꯗ ꯑꯃꯨꯛ ꯊꯋꯥꯏꯁꯤꯡ ꯑꯗꯣ ꯅꯨꯄꯥ ꯑꯗꯨꯒꯤ ꯃꯃꯥꯕꯨ ꯍꯥꯠꯄ ꯂꯥꯛꯂꯝꯃꯤ꯫ ꯊꯋꯥꯏꯁꯤꯡ ꯑꯗꯣ ꯌꯨꯝ ꯑꯗꯨꯒꯤ ꯁꯥꯏꯖꯤꯟꯗ ꯅꯞꯇꯨꯅ ꯑꯍꯜ ꯅꯨꯄꯤ ꯑꯗꯨꯅ ꯇꯨꯝꯂꯤꯕ ꯀꯥ ꯑꯗꯨꯗ ꯆꯪꯂꯛꯂꯝꯃꯤ꯫ ꯑꯍꯜ ꯅꯨꯄꯤ ꯑꯗꯨ ꯃꯍꯥꯛꯀꯤ ꯐꯃꯨꯡꯗ ꯐꯃꯥꯡꯗ ꯀꯅꯥꯅꯣ ꯑꯃ ꯂꯦꯞꯇꯨꯅ ꯂꯩꯕ ꯑꯗꯨ ꯃꯥꯅ ꯎꯔꯛꯂꯦ꯫ ꯑꯗꯨꯅ ꯀꯅꯥꯅꯣ ꯍꯥꯏꯗꯨꯅ ꯍꯪꯂꯝꯃꯤ꯫ ꯃꯀꯣꯛ ꯌꯥꯎꯗ꯭ꯔꯕ ꯚꯨꯠ ꯑꯗꯨꯅ ꯅꯨꯄꯤ ꯑꯗꯨꯒꯤ ꯃꯈꯣꯡ ꯄꯥꯏꯗꯨꯅ ꯐꯃꯨꯡꯗ ꯐꯃꯥꯡꯗ ꯆꯤꯡꯊꯔꯛꯂꯝꯃꯤ꯫ ꯑꯁꯨꯝꯅ ꯑꯍꯜ ꯑꯗꯨꯅ "ꯏꯃꯥ" ꯍꯥꯏꯅ ꯂꯥꯎꯗꯨꯅ ꯃꯀꯣꯛ ꯌꯥꯎꯗꯕ ꯚꯨꯠ ꯑꯗꯨꯕꯨ ꯎꯕꯗ ꯀꯤꯕꯅ ꯃꯆꯥꯅꯨꯄꯥꯕꯨ ꯀꯣꯏꯂꯥꯎ ꯂꯥꯎꯔꯝꯃꯤ꯫ ꯃꯀꯣꯛ ꯌꯥꯎꯗ꯭ꯔꯕ ꯚꯨꯠ ꯑꯗꯨꯅ ꯑꯍꯜ ꯑꯗꯨꯒꯤ ꯃꯈꯣꯔꯤꯕꯨ ꯃꯦꯠꯇꯨꯅ ꯃꯀꯣꯛ ꯊꯥꯗꯠꯇꯨꯅ ꯅꯨꯄꯤ ꯑꯗꯨꯒꯤ ꯊꯋꯥꯏ ꯈꯨꯗꯛꯇ ꯂꯧꯈꯤꯔꯝꯃꯤ꯫ ꯑꯁꯨꯝꯅ ꯚꯨꯠ ꯑꯗꯨꯅ ꯑꯍꯜ ꯅꯨꯄꯤ ꯑꯃꯗꯤ ꯃꯆꯥꯅꯨꯄꯥꯒꯤ ꯑꯁꯤꯕ ꯍꯛꯆꯥꯡꯕꯨ ꯃꯈꯣꯏꯒꯤ ꯏꯪꯈꯣꯜꯗ ꯐꯨꯝꯖꯤꯜꯂꯝꯃꯤ꯫ ꯑꯁꯨꯝꯅ ꯃꯊꯪꯒꯤ ꯅꯨꯃꯤꯠꯅꯤ꯫ ꯁꯅꯥꯔꯩꯅ ꯂꯥꯏꯁꯪꯗ ꯂꯥꯏ ꯈꯨꯔꯨꯝꯗꯨꯅ ꯑꯁꯨꯝꯅ ꯍꯥꯏꯔꯛꯂꯝꯃꯤ, "ꯍꯧꯖꯤꯛꯇꯤ ꯌꯨꯝꯊꯪꯅꯕꯒꯤ ꯃꯤꯁꯨ ꯑꯩꯅ ꯂꯣꯏꯅ ꯍꯥꯠꯇꯣꯛꯈ꯭ꯔꯕꯅꯤꯅ, ꯇꯣꯂꯦꯟꯒꯤ ꯃꯆꯤꯟ ꯃꯅꯥꯎꯕꯨꯁꯨ ꯑꯩꯅ ꯍꯥꯠꯂꯒ ꯃꯈꯣꯏꯒꯤ ꯃꯔꯟ ꯃꯊꯨꯝ ꯄꯨꯝꯕ ꯑꯩꯒꯤ ꯂꯣꯏꯅꯃꯛ ꯑꯣꯏꯅꯕ ꯍꯣꯠꯅꯒꯅꯤ꯫ ꯍꯧꯖꯤꯛꯇꯤ ꯐꯠꯇ꯭ꯔꯕ ꯊꯋꯥꯏ ꯀꯌꯥꯕꯨꯁꯨ ꯑꯩꯅ ꯀꯧꯗꯨꯅ ꯇꯣꯂꯦꯟꯕꯨꯁꯨ ꯍꯥꯠꯅꯕ ꯍꯣꯠꯅꯒꯅꯤ"꯫ ꯑꯁꯤ ꯍꯥꯏꯗꯨꯅ ꯊꯋꯥꯏ ꯀꯧꯅꯕ ꯍꯣꯠꯅꯔꯝꯃꯤ꯫ ꯁꯅꯥꯔꯩ ꯂꯥꯏꯔꯣꯟ ꯇꯤꯂꯣꯟ ꯀꯌꯥ ꯑꯃ ꯁꯣꯟꯕ ꯍꯧꯗꯨꯅ ꯑꯁꯨꯝꯅ ꯃꯃꯤꯠ ꯌꯥꯎꯗ꯭ꯔꯕ ꯇꯝꯊꯤꯔꯕ ꯑꯀꯤꯕ ꯐꯪꯅ ꯀꯤꯔꯕ ꯊꯋꯥꯏ ꯀꯌꯥ ꯑꯃ ꯂꯥꯛꯂꯝꯃꯤ꯫ ꯑꯃꯥꯏꯕꯤ ꯁꯅꯥꯔꯩꯅ, "ꯍꯦ ꯊꯋꯥꯏ, ꯅꯈꯣꯏ ꯊꯪꯅꯕ ꯈꯨꯜꯗ ꯂꯩꯕ ꯇꯣꯂꯦꯟꯒꯤ ꯃꯌꯨꯝꯗ ꯆꯠꯇꯨꯅ ꯑꯀꯤ ꯑꯈꯪ ꯅꯪꯍꯟꯗꯨꯅ ꯃꯈꯣꯏꯕꯨ ꯇꯨꯝꯅ ꯍꯥꯠꯀꯗꯕꯅꯤ꯫ ꯅꯈꯣꯏꯒꯤ ꯄꯥꯡꯒꯜ ꯁꯛꯇꯤ ꯑꯩꯅ ꯍꯥꯞꯂꯕꯅꯤ"꯫ ꯑꯁꯨꯝꯅ ꯐꯠꯇ꯭ꯔꯕ ꯊꯋꯥꯏꯁꯤꯡ ꯑꯗꯨꯁꯨ ꯐꯟ ꯐꯟ ꯆꯣꯡꯗꯨꯅ ꯃꯤꯒꯤ ꯊꯋꯥꯏ ꯂꯧꯕ ꯐꯪꯗꯨꯅ ꯍꯥꯏꯅ ꯍꯔꯥꯎꯖꯔꯝꯃꯤ꯫ ꯁꯅꯥꯔꯩꯅ, "ꯆꯠꯂꯣ, ꯅꯈꯣꯏ ꯇꯣꯂꯦꯟꯒꯤ ꯌꯨꯝꯗ ꯆꯠꯂꯣ"꯫ ꯑꯁꯤ ꯍꯥꯏꯗꯨꯅ ꯊꯋꯥꯏꯁꯤꯡ ꯑꯗꯨꯕꯨ ꯇꯣꯂꯦꯟꯒꯤ ꯃꯌꯨꯝ ꯇꯝꯅ ꯂꯥꯛꯂꯝꯃꯤ꯫ ꯊꯋꯥꯏꯁꯤꯡ ꯑꯗꯣ ꯍꯧꯖꯤꯛꯇꯤ ꯇꯣꯂꯦꯟꯒꯤ ꯌꯨꯝꯒꯤ ꯑꯀꯣꯏꯕꯁꯤꯡ ꯑꯗꯨꯗ ꯀꯣꯏꯄꯥꯏ ꯄꯥꯏꯗꯨꯅ ꯌꯨꯝꯊꯛꯇ ꯇꯣꯡꯗꯨꯅ ꯂꯩꯔꯝꯃꯤ꯫ ꯇꯣꯂꯦꯟꯗꯤ ꯊꯕꯛ ꯆꯠꯊꯣꯛꯈꯤꯗꯨꯅ ꯂꯩꯁꯅꯥꯁꯨ ꯁ꯭ꯀꯨꯜ ꯆꯠꯈꯤꯗꯨꯅ ꯕꯤꯅꯥ ꯃꯇꯣꯝꯇ ꯂꯩꯔꯝꯃꯤ꯫ ꯑꯁꯨꯝꯅ ꯕꯤꯅꯥ ꯃꯥꯡꯒꯣꯟꯗ ꯐꯤ ꯂꯣꯟꯗꯨꯅ ꯂꯩꯔꯝꯃꯤ, ꯏꯁꯩ ꯉꯪ ꯉꯪꯗꯨꯅ꯫ ꯇꯟꯖꯥ ꯑꯁꯤꯗ ꯌꯨꯝꯌꯥꯏꯗꯒꯤ ꯃꯥꯒ ꯆꯞ ꯃꯥꯟꯅꯕ ꯃꯥꯅ ꯁꯛꯂꯤꯕ ꯏꯁꯩ ꯑꯗꯨꯒꯨꯝꯅ ꯉꯪꯂꯛꯂꯝꯃꯤ꯫ ꯕꯤꯅꯥ ꯏꯉꯛ ꯉꯛꯅ ꯀꯔꯤꯅꯣ ꯈꯜꯂꯝꯃꯤ꯫ ꯕꯤꯅꯥ ꯇꯨꯃꯤꯟꯅ ꯂꯩꯈꯤꯕꯒ ꯏꯁꯩ ꯉꯪꯂꯝꯕꯗꯨꯁꯨ ꯂꯦꯞꯈꯤꯔꯝꯃꯤ꯫ ꯑꯁꯨꯝꯅ ꯉꯥꯏꯍꯥꯛ ꯂꯩꯔꯒ ꯌꯨꯝꯌꯥꯏ ꯑꯗꯨꯗ ꯃꯤ ꯑꯃꯅ ꯀꯣꯏꯆꯠ ꯆꯠꯄꯒꯨꯝ ꯇꯧꯔꯛꯂꯝꯃꯤ꯫ ꯕꯤꯅꯥ ꯀꯅꯥꯅꯣ ꯈꯟꯗꯨꯅ ꯏꯃꯨꯡꯗ ꯆꯪꯗꯨꯅ ꯌꯨꯝꯌꯥꯏ ꯀꯥꯗ ꯀꯅꯥ ꯂꯩꯒꯦ ꯍꯥꯏꯅ ꯀꯣꯏꯌꯦꯡ ꯌꯦꯡꯂꯝꯃꯤ꯫ ꯃꯇꯝ ꯑꯗꯨꯗ ꯀꯅꯥꯁꯨ ꯂꯩꯔꯝꯗ꯭ꯔꯦ꯫ ꯕꯤꯅꯥꯅ, "ꯀꯅꯥꯅꯣ ꯍꯧꯖꯤꯛꯇ ꯌꯨꯝꯌꯥꯏ ꯑꯁꯤꯗ ꯀꯣꯏꯆꯠ ꯆꯠꯄꯒꯨꯝ ꯇꯧꯔꯛꯈꯤꯕꯗꯨꯕꯣ?" ꯑꯁꯤ ꯈꯟꯗꯨꯅ ꯂꯩꯔꯤꯉꯩ ꯀꯥꯟ ꯑꯁꯤꯗꯅꯤ ꯆꯥꯛꯁꯪꯂꯣꯝꯗ ꯏꯁꯤꯡ ꯀꯟꯗꯨꯅ ꯂꯩꯃꯥꯏꯗ ꯍꯩꯗꯣꯛꯄꯒꯤ ꯃꯈꯣꯜ ꯇꯥꯔꯛꯂꯝꯃꯤ꯫ ꯕꯤꯅꯥ ꯆꯥꯛꯁꯪꯗ ꯇꯞꯅ ꯆꯪꯂꯛꯇꯨꯅ ꯌꯦꯡꯂꯨꯕ ꯃꯇꯝꯗꯗꯤ ꯑꯉꯥꯡ ꯃꯆꯥ ꯃꯃꯤꯠ ꯌꯥꯎꯗꯕ ꯑꯅꯤꯅ ꯆꯥꯛꯁꯪ ꯑꯗꯨꯗ ꯅꯣꯛꯇꯨꯅ ꯀꯣꯏꯆꯦꯟ ꯆꯦꯟꯗꯨꯅ ꯁꯥꯟꯅꯔꯝꯃꯤ꯫ ꯕꯤꯅꯥꯗ ꯑꯉꯥꯡ ꯑꯅꯤꯗꯨꯅ ꯃꯨꯟꯅ ꯌꯦꯡꯂꯛꯄꯗ ꯕꯤꯅꯥ ꯀꯤꯕꯅ ꯃꯁꯝ ꯃꯅꯥ ꯑꯗꯣ ꯆꯞ ꯌꯨꯡꯅ "ꯏꯃꯥ" ꯍꯥꯏꯅ ꯂꯥꯎꯗꯨꯅ ꯂꯣꯡꯅ ꯇꯨꯁꯤꯜꯂꯝꯃꯤ꯫ ꯑꯉꯥꯡ ꯃꯆꯥ ꯃꯃꯤꯠ ꯌꯥꯎꯗꯕ ꯑꯅꯤ ꯑꯗꯨꯁꯨ ꯕꯤꯅꯥ ꯇꯝꯅ ꯆꯪꯁꯤꯜꯂꯛꯂꯝꯃꯤ꯫ ꯕꯤꯅꯥ ꯍꯧꯒꯠꯇꯨꯅ ꯃꯄꯥꯟꯗ ꯆꯠꯀꯦ ꯍꯥꯏꯅ ꯇꯧꯕꯗ ꯊꯣꯡꯗꯣ ꯀꯅꯥꯒꯨꯝꯕ ꯁꯛꯎꯗꯕ ꯑꯃꯅ ꯂꯣꯟꯁꯤꯟꯈꯤꯔꯝꯃꯤ꯫ ꯕꯤꯅꯥ ꯀꯤꯕꯅ ꯀꯔꯤ ꯇꯧꯒꯗꯕꯅꯣ ꯍꯥꯏꯕ ꯈꯪꯂꯝꯗ꯭ꯔꯦ꯫ ꯑꯁꯨꯝꯅ ꯌꯨꯝꯌꯥꯏ ꯑꯗꯨꯗꯒꯤ ꯕꯤꯅꯥ ꯆꯦꯟꯁꯤꯜꯂꯛꯄꯗ ꯑꯃꯨꯕ ꯃꯀꯣꯛ ꯌꯥꯎꯗꯕ ꯑꯃ ꯖꯒꯣꯏ ꯁꯥꯗꯨꯅ ꯂꯩꯔꯝꯃꯤ꯫ ꯕꯤꯅꯥ ꯀꯤꯕꯅ ꯂꯥꯏꯅꯤꯡꯊꯧꯒꯤ ꯀꯥꯔꯣꯝꯗ ꯑꯃꯨꯛ ꯆꯦꯟꯁꯤꯜꯂꯨꯕ ꯃꯇꯝꯗ ꯑꯃꯨꯕ ꯏꯍꯤꯡ ꯅꯥꯍꯤꯡ ꯁꯛꯇꯝꯗ ꯂꯥꯏꯅꯤꯡꯊꯧꯒꯤ ꯊꯣꯡꯖꯤꯜ ꯑꯗꯨꯗ ꯂꯦꯞꯇꯨꯅ ꯂꯩꯔꯝꯃꯤ꯫ ꯕꯤꯅꯥ ꯑꯗꯨ ꯌꯨꯝꯌꯥꯏꯗ ꯑꯃꯨꯛ ꯆꯦꯟꯁꯤꯜꯂꯛꯂꯝꯃꯤ꯫ ꯌꯨꯝꯌꯥꯏ ꯑꯗꯨꯗ ꯃꯀꯣꯛ ꯌꯥꯎꯗꯕ ꯕꯨꯠ ꯑꯃꯗꯨꯁꯨ ꯕꯤꯅꯥ ꯇꯝꯅ ꯆꯪꯁꯤꯜꯂꯛꯂꯝꯃꯤ꯫ ꯊꯪꯅꯕꯒꯤ ꯀꯥꯔꯣꯝꯗꯅꯤ ꯄꯣꯛꯇ ꯉꯥꯏꯔꯤꯕ ꯑꯉꯥꯡ ꯑꯃꯅ ꯍꯪꯉꯥ ꯍꯪꯉꯥ ꯍꯥꯏꯗꯨꯅ ꯀꯟꯅ ꯀꯞꯂꯛꯂꯝꯃꯤ꯫ ꯑꯃꯨꯕ ꯃꯀꯣꯛ ꯌꯥꯎꯗꯕ ꯑꯗꯨꯁꯨ ꯕꯤꯅꯥꯒꯤ ꯃꯅꯥꯛ ꯌꯧꯁꯤꯜꯂꯛꯄꯗ ꯕꯤꯅꯥ ꯀꯤꯕꯅ ꯃꯁꯥꯗꯨ ꯒ꯭ꯌꯥꯟ ꯃꯥꯡꯗꯨꯅ ꯋꯥꯟꯊꯈꯤꯔꯝꯃꯤ꯫ ꯑꯁꯨꯝꯅ ꯂꯩꯁꯅꯥ ꯁ꯭ꯀꯨꯜ ꯁꯨꯇꯤ ꯊꯥꯔꯗꯨꯅ ꯌꯨꯝꯗ ꯍꯜꯂꯛꯂꯝꯃꯤ꯫ ꯂꯩꯁꯅꯥꯅ "ꯏꯃꯥ, ꯏꯃꯥ" ꯍꯥꯏꯅ ꯀꯟꯅ ꯀꯧꯔꯛꯂꯝꯃꯤ꯫ ꯑꯗꯨꯕꯨ "ꯀꯔꯤꯅꯣ, ꯑꯩꯈꯣꯏ ꯃꯥꯁꯦ ꯀꯗꯥꯏꯗ ꯆꯠꯈ꯭ꯔꯕꯖꯥꯠꯅꯣ? ꯊꯣꯡꯁꯨ ꯂꯣꯜꯂꯤꯁꯤꯕꯨ" ꯍꯥꯏꯗꯨꯅ ꯂꯩꯁꯅꯥ ꯃꯅꯤꯡꯂꯣꯝꯗ ꯆꯠꯇꯨꯅ ꯌꯦꯡꯒꯦ ꯍꯥꯏꯗꯨꯅ ꯃꯅꯤꯡꯂꯣꯝꯗ ꯂꯥꯛꯂꯝꯃꯤ꯫ ꯃꯇꯝ ꯑꯁꯤꯗ ꯃꯅꯤꯡꯗ ꯃꯐꯤ ꯊꯨꯡꯗ꯭ꯔꯕ, ꯃꯃꯤꯠ ꯌꯥꯎꯗ꯭ꯔꯕ ꯑꯉꯥꯡ ꯑꯅꯤ ꯃꯅꯤꯡꯗ ꯀꯣꯏꯆꯦꯟ ꯆꯦꯟꯗꯨꯅ ꯁꯥꯟꯅꯔꯝꯃꯤ꯫ ꯂꯩꯁꯅꯥ ꯑꯗꯨ ꯏꯉꯛ ꯉꯛꯅ ꯀꯤꯕꯅ "ꯃꯃꯥ" ꯍꯥꯏꯅ ꯂꯥꯎꯔꯨꯕꯗ ꯑꯉꯥꯡ ꯑꯅꯤꯗꯨ ꯂꯩꯁꯅꯥꯗ ꯑꯣꯟꯁꯤꯜꯂꯛꯇꯨꯅ ꯇꯝꯅꯔꯛꯏ꯫ ꯑꯁꯨꯝꯅ ꯂꯩꯁꯅꯥ ꯁꯨꯃꯥꯡꯂꯣꯝꯗ ꯀꯟꯅ ꯆꯦꯜꯂꯛꯄꯗ ꯇꯣꯂꯦꯟꯁꯨ ꯊꯕꯛ ꯍꯜꯂꯛꯇꯨꯅ ꯂꯩꯔꯝꯃꯤ꯫ ꯇꯣꯂꯦꯟꯅ, "ꯏꯕꯦꯝꯃ, ꯀꯩꯗꯧꯔꯒꯦ? ꯅꯃꯥꯗꯤ ꯀꯗꯥꯏꯗ ꯆꯠꯈ꯭ꯔꯦ?" ꯍꯥꯏꯅ ꯍꯪꯂꯝꯃꯤ꯫ ꯂꯩꯁꯅꯥ ꯀꯤꯅ ꯃꯅꯤꯡꯗ ꯃꯈꯨꯠ ꯊꯤꯟꯗꯨꯅ, "ꯕꯥꯕꯥ, ꯃꯃꯤꯠ ꯌꯥꯎꯗꯕ ꯑꯉꯥꯡ ꯑꯅꯤꯈꯛ ꯃꯅꯤꯡꯗ ꯂꯩꯔꯝꯃꯦ꯫ ꯑꯩꯉꯣꯟꯗ ꯇꯥꯟꯅꯔꯛꯑꯦ ꯕꯥꯕꯥ, ꯑꯩ ꯌꯥꯝꯅ ꯀꯤꯌꯦ꯫" ꯑꯁꯤ ꯍꯥꯏꯗꯨꯅ ꯀꯞꯂꯛꯂꯝꯃꯤ꯫ ꯇꯣꯂꯦꯟꯅ, "ꯀꯔꯤꯅꯣ ꯈꯟꯗꯨꯅ ꯄꯥꯕ ꯂꯥꯛꯏꯁꯤꯗꯤ? ꯍꯧꯖꯤꯛꯇꯤ ꯀꯔꯤꯁꯨ ꯇꯧꯔꯔꯣꯏ꯫ ꯅꯃꯥꯗꯤ ꯀꯗꯥꯏꯗ ꯆꯠꯈ꯭ꯔꯦ?" ꯂꯩꯁꯅꯥꯅ, "ꯄꯥꯕ, ꯏꯃꯥ ꯂꯩꯔꯝꯗꯦ꯫ ꯊꯣꯡꯁꯨ ꯂꯣꯟꯗꯨꯅ ꯂꯩꯔꯝꯃꯤ꯫" ꯑꯁꯤ ꯍꯥꯏꯗꯨꯅ ꯃꯁꯥꯗꯣ ꯀꯤꯕꯅ ꯀꯞꯂꯝꯃꯤ꯫ ꯇꯣꯂꯦꯟ ꯃꯆꯥꯕꯨ ꯈꯨꯠ ꯁꯝꯗꯨꯅ ꯊꯣꯡꯗꯣ ꯅꯝꯂꯨꯕꯗꯗꯤ ꯃꯅꯨꯡꯗꯒꯤ ꯊꯣꯡꯗꯣ ꯂꯣꯜꯂꯝꯃꯤ꯫ ꯑꯁꯨꯝꯅ ꯇꯣꯂꯦꯟ, "ꯏꯕꯦꯝꯃ, ꯃꯅꯤꯡꯗ ꯆꯠꯇꯨꯅ ꯌꯦꯡꯂꯨꯁꯤ" ꯍꯥꯏꯔꯝꯃꯤ꯫ ꯂꯩꯁꯅꯥꯅ, "ꯄꯥꯕ, ꯑꯩ ꯃꯅꯤꯡꯗ ꯆꯠꯄ ꯀꯤꯖꯩꯌꯦ꯫ ꯑꯩ ꯀꯤꯖꯩꯌꯦ ꯄꯥꯕ꯫" ꯇꯣꯂꯦꯟꯅ, "ꯄꯥꯕ ꯌꯥꯎꯔꯤꯁꯤꯗꯤ, ꯀꯩꯁꯨ ꯇꯧꯔꯣꯏꯁꯦ, ꯀꯤꯒꯅꯨ" ꯍꯥꯏꯗꯨꯅ ꯃꯅꯤꯡꯗ ꯂꯥꯛꯂꯝꯃꯤ꯫ ꯑꯁꯨꯝꯅ ꯃꯅꯤꯡꯗ ꯂꯥꯛꯄ ꯃꯇꯝꯗ ꯀꯅꯥꯁꯨ ꯂꯩꯔꯝꯗ꯭ꯔꯦ꯫ ꯃꯅꯤꯡ ꯊꯣꯡꯁꯨ ꯂꯣꯟꯗꯨꯅ ꯂꯩꯔꯝꯃꯤ꯫ ꯇꯣꯂꯦꯟꯒ ꯂꯩꯁꯅꯥꯒ ꯃꯃꯥꯡꯗ ꯑꯃꯨꯛ ꯂꯥꯛꯄ ꯃꯇꯝꯗꯗꯤ ꯊꯣꯡ ꯑꯗꯣ ꯍꯥꯡꯗꯨꯅ ꯂꯩꯔꯝꯃꯤ꯫ ꯇꯣꯂꯦꯟ ꯑꯃꯗꯤ ꯂꯩꯁꯅꯥ ꯏꯃꯨꯡꯗ ꯆꯪꯂꯛꯄ ꯃꯇꯝꯗ ꯕꯤꯅꯥ ꯒ꯭ꯌꯥꯟ ꯃꯥꯡꯗꯨꯅ ꯌꯨꯝꯌꯥꯏꯗ ꯇꯥꯗꯨꯅ ꯂꯩꯔꯝꯂꯤꯕ ꯑꯗꯨ ꯎꯔꯦ꯫ ꯇꯣꯂꯦꯟ ꯆꯦꯟꯁꯤꯜꯂꯗꯨꯅ ꯃꯥꯒꯤ ꯅꯨꯄꯤꯕꯨ ꯀꯧꯗꯨꯅ ꯃꯁꯥ ꯅꯣꯝꯗꯨꯅ ꯏꯁꯤꯡ ꯈꯔ ꯊꯥꯕꯤꯗꯨꯅ ꯒ꯭ꯌꯥꯟ ꯇꯥꯅꯕ ꯍꯣꯠꯅꯔꯝꯃꯤ꯫ ꯕꯤꯅꯥ ꯒ꯭ꯌꯥꯟ ꯈꯔ ꯈꯔ ꯂꯥꯛꯇꯨꯅ, "ꯑꯩ ꯌꯥꯝꯅ ꯀꯤꯌꯦ, ꯑꯩ ꯌꯥꯝꯅ ꯀꯤꯔꯦ ꯅꯨꯄꯥ," ꯑꯁꯤ ꯍꯥꯏꯗꯨꯅ ꯀꯞꯂꯝꯃꯤ꯫ ꯇꯣꯂꯦꯟꯅ, "ꯑꯩ ꯂꯩꯔꯤꯁꯤꯗꯤ, ꯀꯩꯁꯨ ꯀꯤꯒꯅꯨꯁꯦ, ꯉꯥꯏꯍꯥꯛ ꯄꯣꯊꯥꯔꯣ" ꯍꯥꯏꯗꯨꯅ ꯄꯣꯊꯥꯍꯜꯂꯝꯃꯤ꯫ ꯇꯣꯂꯦꯟ ꯃꯄꯨꯛꯅꯤꯡꯗꯗꯤ ꯑꯁꯨꯝꯅ ꯈꯜꯂꯝꯃꯤ, "ꯀꯔꯤꯅꯣ ꯑꯩꯒꯤ ꯏꯃꯨꯡꯁꯤꯗ ꯊꯣꯛꯂꯤꯕ ꯊꯧꯗꯣꯛꯁꯤꯡ ꯑꯁꯤꯕꯨ? ꯈꯝꯕꯅ ꯑꯃꯥꯏꯕꯤ ꯊꯥꯖꯤꯟꯗꯨꯅ ꯃꯍꯩ ꯑꯃꯨꯛ ꯊꯥꯖꯤꯜꯂꯤꯕ ꯖꯥꯠꯂꯥ? ꯑꯩ ꯃꯈꯥꯔꯣꯝꯒꯤ ꯑꯃꯥꯏꯕꯤ ꯇꯝꯐꯥ ꯀꯧꯔꯨꯕꯅ ꯐꯔꯅꯤ꯫" ꯑꯁꯤ ꯍꯥꯏꯗꯨꯅ ꯇꯣꯂꯦꯟ ꯑꯃꯥꯏꯕꯤ ꯇꯝꯐꯥꯕꯨ ꯀꯧꯕ ꯂꯥꯛꯂꯝꯃꯤ꯫ ꯑꯃꯥꯏꯕꯤ ꯇꯝꯐꯥꯒꯤ ꯃꯃꯧ ꯅꯨꯄꯤꯅ, "ꯇꯥꯗ, ꯏꯃꯥꯗꯣ ꯑꯇꯣꯞꯄ ꯈꯨꯜꯗ ꯂꯥꯏ ꯈꯨꯔꯨꯝꯕ ꯆꯠꯈꯤꯅꯦ, ꯍꯌꯦꯡ ꯂꯥꯛꯀꯅꯤ ꯍꯥꯏꯕꯅꯦ꯫" ꯇꯣꯂꯦꯟꯅ, "ꯏꯕꯦꯝꯃ, ꯐꯔꯦ ꯑꯗꯨꯗꯤ, ꯏꯃꯥꯗꯣ ꯍꯌꯦꯡ ꯑꯩꯈꯣꯏꯗ ꯂꯥꯛꯄꯤꯌꯨ ꯑꯝꯇ ꯍꯥꯏꯕꯤꯌꯨꯀꯣ꯫" ꯑꯁꯤ ꯍꯥꯏꯗꯨꯅ ꯍꯜꯂꯛꯂꯝꯃꯤ꯫ ꯅꯨꯃꯤꯗꯥꯡꯒꯤ ꯃꯇꯝꯅꯤ꯫ ꯁꯅꯥꯔꯩꯅ ꯐꯠꯇ꯭ꯔꯕ ꯊꯋꯥꯏꯕꯨ ꯀꯧꯗꯨꯅ ꯁꯥꯟꯅꯕ ꯂꯦꯞꯂꯝꯗꯦ꯫ ꯄ꯭ꯔꯦꯃꯤ ꯅꯨꯃꯤꯗꯥꯡꯒꯤ ꯆꯥꯛ ꯊꯣꯡꯂꯤꯉꯩ ꯃꯇꯝꯗ ꯆꯥꯛꯁꯪꯗ ꯊꯣꯡꯅꯥꯎꯗꯅꯤ ꯀꯅꯥꯒꯨꯝꯕ ꯑꯃꯅ ꯌꯦꯡꯂꯛꯄꯒꯨꯝ ꯇꯧꯔꯝꯃꯤ꯫ ꯄ꯭ꯔꯦꯃꯤꯅ, "ꯀꯅꯥꯅꯣ ꯊꯣꯡꯅꯥꯎꯗ ꯌꯦꯡꯂꯛꯏꯗꯨꯕꯣ?" ꯑꯁꯤ ꯈꯟꯗꯨꯅ ꯊꯣꯡꯅꯥꯎ ꯑꯗꯨꯒꯤ ꯃꯅꯥꯛꯇ ꯆꯪꯁꯤꯟꯗꯨꯅ ꯌꯦꯡꯂꯨꯕ ꯃꯇꯝꯗꯗꯤ ꯀꯅꯥꯁꯨ ꯂꯩꯔꯝꯗ꯭ꯔꯦ꯫ ꯄ꯭ꯔꯦꯃꯤ ꯋꯥꯈꯜ ꯑꯣꯏꯔ ꯃꯥꯜꯂꯦ ꯈꯟꯗꯨꯅ ꯆꯥꯛ ꯑꯗꯣ ꯊꯣꯡꯕ ꯂꯣꯏꯁꯤꯟꯅꯕ ꯇꯧꯔꯝꯃꯤ꯫ ꯃꯇꯝ ꯑꯁꯤꯗ ꯃꯄꯥꯟꯗꯒꯤ ꯄ꯭ꯔꯦꯃꯤ ꯊꯣꯛꯂꯛꯑꯣ ꯍꯥꯏꯅ ꯀꯧꯔꯝꯃꯤ꯫ ꯄ꯭ꯔꯦꯃꯤ ꯀꯅꯥꯅꯣ ꯍꯥꯏꯗꯨꯅ ꯊꯣꯡ ꯍꯥꯡꯗꯨꯅ ꯌꯦꯡꯂꯨꯕ ꯃꯇꯝꯗꯗꯤ ꯇꯨꯃꯤꯟꯅ ꯑꯃꯨꯛ ꯂꯩꯈꯤꯔꯝꯃꯤ꯫ ꯑꯁꯨꯝꯅ ꯉꯥꯏꯍꯥꯛ ꯂꯩꯔꯒ ꯊꯣꯡ ꯑꯃꯨꯛ ꯀꯣꯛ ꯀꯣꯛ ꯍꯥꯏꯗꯨꯅ ꯊꯤꯜꯂꯛꯂꯝꯃꯤ꯫ ꯄ꯭ꯔꯦꯃꯤ ꯀꯅꯥꯅꯣ ꯌꯦꯡꯒꯦ ꯍꯥꯏꯗꯨꯅ ꯊꯣꯡ ꯍꯥꯡꯗꯣꯛꯇꯨꯅ ꯌꯦꯡꯂꯝꯃꯤ꯫ ꯃꯇꯝ ꯑꯗꯨꯗ ꯀꯅꯥꯁꯨ ꯂꯩꯔꯝꯗ꯭ꯔꯦ꯫ ꯄ꯭ꯔꯦꯃꯤ ꯑꯗꯨ ꯀꯤꯅ ꯊꯣꯡ ꯂꯣꯟꯁꯤꯟꯒꯦ ꯍꯥꯏꯅ ꯇꯧꯔꯨꯕ ꯃꯇꯝ ꯑꯗꯨꯗꯅꯤ ꯑꯃꯨꯕ ꯑꯀꯤꯕ ꯐꯪꯂꯕ ꯁꯛꯇꯝ ꯑꯃꯗ ꯃꯃꯥꯏ ꯏꯀꯥ ꯀꯥꯕ ꯑꯃꯅ ꯂꯦꯞꯇꯨꯅ ꯄ꯭ꯔꯦꯃꯤ ꯇꯝꯅ ꯄꯥꯏꯁꯤꯜꯂꯛꯂꯝꯃꯤ꯫ ꯄ꯭ꯔꯦꯃꯤ ꯏꯃꯥ ꯍꯥꯏꯅ ꯂꯣꯡꯅ ꯃꯅꯤꯡꯗ ꯇꯨꯁꯤꯜꯂꯝꯃꯤ꯫ ꯈꯝꯕꯁꯨ ꯂꯥꯎꯈꯤꯕꯒꯤ ꯃꯈꯣꯜ ꯇꯥꯔꯗꯨꯅ ꯆꯥꯛꯁꯪꯂꯣꯝꯗ ꯆꯦꯟꯁꯤꯜꯂꯛꯂꯝꯃꯤ꯫ ꯈꯝꯕꯅ ꯆꯥꯛꯁꯪꯗ ꯆꯪꯂꯛꯄ ꯃꯇꯝꯗꯗꯤ ꯄ꯭ꯔꯦꯃꯤ ꯂꯩꯃꯥꯏꯗ ꯇꯨꯁꯤꯟꯗꯨꯅ ꯂꯩꯔꯝꯃꯤ꯫ ꯈꯝꯕꯅ, "ꯅꯨꯄꯤ, ꯀꯩꯗꯧꯔꯒꯦ?" ꯍꯥꯏꯗꯨꯅ ꯍꯧꯒꯠꯄꯤꯔꯝꯃꯤ꯫ ꯄ꯭ꯔꯦꯃꯤꯅ ꯃꯄꯥꯟꯗ ꯍꯥꯏꯗꯨꯅ ꯃꯈꯨꯠ ꯊꯤꯜꯂꯝꯃꯤ꯫ ꯈꯝꯕ ꯃꯄꯥꯟꯗ ꯀꯔꯤꯅꯣ ꯍꯥꯏꯗꯨꯅ ꯀꯣꯏꯌꯦꯡ ꯌꯦꯡꯂꯨꯕ ꯃꯇꯝꯗꯗꯤ ꯀꯅꯥꯁꯨ ꯂꯩꯔꯝꯗ꯭ꯔꯦ꯫ ꯈꯝꯕꯅ, "ꯑꯦ, ꯀꯅꯥꯁꯨ ꯂꯩꯇꯦ" ꯍꯥꯏꯗꯨꯅ ꯄ꯭ꯔꯦꯃꯤꯗ, "ꯀꯔꯤ ꯇꯧꯔꯕꯒꯦ ꯅꯨꯄꯤ ꯅꯪꯅ ꯄꯥꯈꯠꯂꯤꯗꯨꯕꯣ?" ꯄ꯭ꯔꯦꯃꯤꯅ, "ꯅꯨꯄꯥ, ꯊꯣꯡ ꯍꯥꯡꯗꯣꯛꯂꯨꯕꯗ ꯑꯃꯨꯕ ꯑꯃ ꯂꯦꯞꯇꯨꯅ ꯂꯩꯔꯝꯃꯦ꯫ ꯑꯩꯈꯣꯏ ꯃꯐꯝ ꯑꯁꯤꯗ ꯂꯩꯔꯔꯣꯏꯁꯤ, ꯌꯨꯝꯗ ꯆꯠꯂꯁꯦ꯫ ꯇꯥꯆꯧꯈꯣꯏꯗ ꯂꯥꯜꯂꯦ ꯍꯥꯏꯖꯔꯗꯨꯅ ꯌꯨꯝꯗ ꯑꯃꯨꯛ ꯂꯩꯔꯨꯔꯁꯦ" ꯑꯁꯤ ꯍꯥꯏꯗꯨꯅ ꯀꯞꯂꯝꯃꯤ꯫ ꯈꯝꯕꯁꯨ, "ꯍꯣꯏ ꯅꯨꯄꯤ, ꯃꯗꯨꯅ ꯐꯔꯅꯤ꯫ ꯑꯃꯥꯏꯕꯤ ꯁꯅꯥꯔꯩꯁꯦ ꯑꯩ ꯁꯨꯝ ꯆꯤꯡꯅꯔꯛꯂꯕꯅꯤ꯫ ꯃꯥ ꯍꯌꯦꯡꯃꯛ ꯌꯨꯝꯗ ꯆꯠꯂꯁꯤ ꯅꯨꯄꯤ" ꯑꯁꯤ ꯍꯥꯏꯗꯨꯅ ꯋꯥ ꯍꯥꯏꯅꯔꯝꯃꯤ꯫ ꯑꯁꯨꯝꯅ ꯑꯍꯤꯡꯒꯤ ꯃꯇꯝꯅꯤ꯫ ꯇꯣꯂꯦꯟꯒꯤ ꯌꯨꯝꯒꯤ ꯑꯀꯣꯏꯕꯗ ꯅꯨꯄꯤ ꯑꯃꯅ ꯍꯤꯛꯅ ꯍꯤꯛꯅ ꯀꯞꯂꯛꯂꯝꯃꯤ꯫ ꯕꯤꯅꯥꯅ ꯃꯥꯒꯤ ꯅꯨꯄꯥꯕꯨ ꯍꯧꯗꯣꯛꯇꯨꯅ, "ꯅꯨꯄꯥ, ꯀꯅꯥꯅꯣ ꯀꯞꯂꯤꯁꯤꯕꯣ?" ꯑꯁꯤ ꯍꯥꯏꯗꯨꯅ ꯇꯣꯂꯦꯟꯅ, "ꯈꯪꯗꯦ ꯅꯨꯄꯤ, ꯑꯍꯤꯡ ꯑꯊꯦꯡꯕꯁꯤꯗ ꯃꯤꯗꯤ ꯑꯣꯏꯔꯔꯣꯏ"꯫ ꯑꯁꯨꯝꯅ ꯍꯥꯏꯅꯔꯤꯀꯥꯟꯗꯨꯗꯅꯤ ꯊꯪꯅꯕꯒꯤ ꯀꯥꯗ ꯑꯉꯥꯡ ꯃꯆꯥ ꯑꯅꯤ ꯅꯣꯛꯇꯨꯅ ꯀꯣꯏꯆꯦꯟ ꯆꯦꯟꯗꯨꯅ ꯁꯥꯟꯅꯕꯒꯤ ꯃꯈꯣꯟ ꯇꯥꯔꯛꯂꯝꯃꯤ꯫ ꯇꯣꯂꯦꯟꯅ ꯀꯅꯥꯅꯣ ꯍꯥꯏꯗꯨꯅ ꯀꯟꯅ ꯂꯥꯎꯔꯝꯃꯤ꯫ ꯑꯗꯨꯗꯒꯤ ꯇꯥꯔꯝꯂꯤꯕ ꯃꯈꯣꯜꯁꯤꯡ ꯑꯗꯣ ꯇꯨꯃꯤꯟꯅ ꯂꯩꯈꯤꯔꯝꯃꯤ꯫ ꯑꯁꯨꯝꯅ ꯍꯧꯈꯤꯗꯨꯅ ꯃꯊꯪꯒꯤ ꯅꯨꯃꯤꯠꯅꯤ꯫ ꯈꯝꯕ ꯑꯃꯗꯤ ꯄ꯭ꯔꯦꯃꯤ ꯃꯌꯨꯝꯗ ꯍꯜꯂꯛꯂꯝꯃꯤ꯫ ꯈꯝꯕ ꯑꯃꯗꯤ ꯄ꯭ꯔꯦꯃꯤ ꯌꯨꯝꯗ ꯆꯪꯂꯛꯄ ꯃꯇꯝꯗ ꯇꯣꯂꯦꯟꯒ ꯕꯤꯅꯥꯒ ꯃꯥꯡꯒꯣꯟꯗ ꯐꯝꯗꯨꯅ ꯂꯩꯔꯝꯃꯤ꯫ ꯈꯝꯕꯒ ꯄ꯭ꯔꯦꯃꯤꯒ ꯆꯪꯂꯛꯇꯨꯅ ꯈꯝꯕꯅ, "ꯇꯥꯆꯧ, ꯏꯇꯩꯃ, ꯑꯩꯈꯣꯏ ꯌꯥꯝꯅ ꯂꯥꯟꯈ꯭ꯔꯦ꯫ ꯑꯩꯈꯣꯏꯕꯨ ꯑꯃꯨꯛꯇ ꯉꯥꯛꯄꯤꯌꯨ" ꯑꯁꯤ ꯍꯥꯏꯗꯨꯅ ꯈꯨꯔꯨꯝꯗꯨꯅ ꯀꯞꯂꯛꯂꯝꯃꯤ꯫ ꯄ꯭ꯔꯦꯃꯤꯁꯨ, "ꯏꯆꯦ, ꯑꯩꯈꯣꯏ ꯂꯥꯟꯈ꯭ꯔꯦ꯫ ꯀꯔꯤꯁꯨ ꯂꯩꯇ꯭ꯔꯕ ꯂꯝꯕꯨ ꯃꯤꯍꯧꯗꯨꯅ, ꯑꯃꯥꯏꯕꯤ ꯇꯥꯟꯅꯗꯨꯅ ꯃꯍꯩ ꯊꯥꯖꯤꯜꯂꯨꯕ ꯑꯩꯈꯣꯏ ꯌꯥꯝꯅ ꯂꯥꯟꯈ꯭ꯔꯦ꯫ ꯅꯅꯥꯎꯕꯨ ꯑꯃꯨꯛꯇ ꯉꯥꯛꯄꯤꯌꯨ ꯏꯆꯦ꯫" ꯑꯁꯤ ꯍꯥꯏꯗꯨꯅ ꯀꯞꯂꯛꯂꯝꯃꯤ꯫ ꯇꯣꯂꯦꯟꯅ, "ꯍꯧꯈ꯭ꯔꯕꯗꯤ ꯍꯧꯈ꯭ꯔꯦꯗꯅ, ꯍꯧꯖꯤꯛꯇꯤ ꯊꯣꯛꯂꯤꯕ ꯊꯧꯗꯣꯛꯁꯤꯡ ꯑꯁꯤ ꯑꯃꯥꯏꯕꯤ ꯀꯧꯗꯨꯅ ꯌꯦꯡꯊꯣꯛꯍꯟꯗꯨꯅ ꯂꯥꯏ ꯈꯨꯔꯨꯝꯅꯕ ꯇꯧꯁꯤ꯫" ꯕꯤꯅꯥꯅ, "ꯏꯅꯥꯎ, ꯀꯔꯤꯁꯨ ꯈꯟꯒꯅꯨ, ꯏꯆꯦꯅ ꯉꯥꯛꯄꯤꯔꯕꯅꯤ꯫ ꯍꯧꯖꯤꯛꯇꯤ ꯑꯩꯈꯣꯏꯗ ꯑꯀꯤ ꯑꯈꯪ ꯅꯪꯂꯤꯕꯁꯦ ꯑꯃꯥꯏꯕꯤ ꯇꯥꯟꯅꯗꯨꯅ ꯌꯦꯡꯊꯣꯛꯁꯤ꯫" ꯑꯁꯤ ꯍꯥꯏꯗꯨꯅ ꯋꯥ ꯍꯥꯏꯅꯔꯝꯃꯤ꯫ ꯇꯣꯂꯦꯟ ꯑꯃꯗꯤ ꯈꯝꯕ ꯆꯠꯇꯨꯅ ꯑꯃꯥꯏꯕꯤ ꯇꯝꯐꯥꯕꯨ ꯀꯧꯔꯝꯃꯤ꯫ ꯑꯃꯥꯏꯕꯤ ꯇꯝꯐꯥ ꯂꯥꯛꯇꯨꯅ ꯇꯣꯂꯦꯟꯈꯣꯏꯒꯤ ꯏꯪꯈꯣꯜꯗ ꯃꯈꯣꯡ ꯑꯗꯣ ꯀꯥꯟꯁꯤꯟꯗ꯭ꯔꯤꯉꯩ ꯃꯁꯥꯗꯣ ꯇꯨ ꯆꯨꯡꯂꯛꯂꯝꯃꯤ꯫ ꯑꯃꯥꯏꯕꯤ ꯇꯝꯐꯥꯅ, "ꯏꯕꯦꯝꯃ ꯄ꯭ꯔꯦꯃꯤ, ꯈꯝꯕ, ꯅꯈꯣꯏꯅ ꯄꯪꯂꯨꯕꯗꯒꯤ ꯊꯣꯛꯄ ꯊꯧꯗꯣꯛꯅꯤ ꯃꯁꯤ ꯄꯨꯝꯅꯃꯛ꯫" ꯇꯝꯐꯥꯅ, "ꯑꯃꯥꯏꯕꯤ ꯁꯅꯥꯔꯩꯅ ꯅꯈꯣꯏꯒꯤ ꯂꯟ ꯊꯨꯝꯕꯨ ꯄꯥꯝꯕꯗꯒꯤ ꯃꯥꯅ ꯃꯍꯩ ꯊꯥꯖꯤꯟꯗꯨꯅ ꯅꯈꯣꯏꯕꯨ ꯍꯥꯠꯅꯕ ꯍꯣꯠꯅꯕꯅꯤ꯫ ꯐꯔꯦ, ꯍꯧꯖꯤꯛꯇꯤ ꯂꯥꯏ ꯑꯃ ꯈꯨꯔꯨꯝꯅꯕ ꯇꯧꯁꯤ꯫ ꯊꯣꯡ ꯊꯣꯡꯅꯥꯎꯗꯣ ꯂꯣꯏꯅꯃꯛ ꯂꯣꯟꯁꯤꯜꯂꯨ" ꯍꯥꯏꯔꯝꯃꯤ꯫ ꯑꯁꯨꯝꯅ ꯃꯈꯣꯏ ꯄꯨꯝꯅꯃꯛ ꯌꯨꯝꯌꯥꯏꯗ ꯐꯝꯗꯨꯅ ꯑꯃꯥꯏꯕꯤ ꯇꯝꯐꯥ ꯂꯥꯏ ꯈꯨꯔꯨꯝꯅꯕ ꯌꯨꯝꯌꯥꯏ ꯀꯥ ꯑꯗꯨꯗ ꯎꯆꯥꯜ ꯃꯩꯔꯥ ꯂꯥꯡꯗꯨꯅ ꯂꯥꯏ ꯈꯨꯔꯨꯝꯕ ꯍꯧꯔꯛꯂꯝꯃꯤ꯫ ꯇꯝꯐꯥ ꯍꯩꯖꯕ ꯂꯥꯏꯔꯣꯟ ꯇꯤꯂꯣꯟ ꯀꯌꯥ ꯁꯣꯟꯗꯨꯅ ꯁꯅꯥꯔꯩꯒꯤ ꯊꯋꯥꯏꯕꯨ ꯂꯧꯅꯕ ꯇꯧꯔꯛꯂꯝꯃꯤ꯫ ꯁꯅꯥꯔꯩꯁꯨ ꯃꯁꯥꯗ ꯀꯔꯤꯅꯣꯃ ꯃꯍꯩ ꯊꯥꯖꯤꯜꯂꯛꯂꯦ ꯍꯥꯏꯗꯨꯅ ꯃꯁꯥꯗꯣ ꯁꯥꯍꯨꯝ ꯑꯃ ꯐꯪꯗꯨꯅ ꯃꯥꯅ ꯁꯥꯟꯅꯕ ꯐꯠꯇ꯭ꯔꯕ ꯊꯋꯥꯏꯁꯤꯡ ꯑꯗꯣ ꯇꯝꯐꯥ ꯇꯝꯅ ꯊꯥꯖꯤꯜꯂꯛꯂꯝꯃꯤ꯫ ꯇꯝꯐꯥ ꯃꯆꯤꯟꯗ ꯍꯩꯖꯕ ꯂꯥꯏꯔꯣꯟ ꯇꯤꯂꯣꯟ ꯀꯌꯥ ꯁꯣꯟꯗꯨꯅ ꯐꯠꯇ꯭ꯔꯕ ꯊꯋꯥꯏꯁꯤꯡ ꯑꯗꯨꯕꯨ ꯇꯥꯟꯊꯣꯛꯇꯨꯅ ꯁꯅꯥꯔꯩ ꯇꯝꯅ ꯑꯃꯨꯛ ꯊꯥꯖꯤꯜꯂꯛꯂꯝꯃꯤ꯫ ꯁꯅꯥꯔꯩ ꯃꯍꯩ ꯁꯣꯟꯗꯨꯅ ꯊꯋꯥꯏꯁꯤꯡ ꯑꯗꯨꯕꯨ ꯇꯥꯟꯊꯣꯛꯄ ꯉꯝꯂꯛꯇ꯭ꯔꯦ꯫ ꯊꯋꯥꯏꯁꯤꯡ ꯑꯗꯨꯅ ꯏꯀꯣꯏ ꯀꯣꯏꯁꯤꯟꯗꯨꯅ ꯂꯩꯈꯤꯔꯝꯃꯤ꯫ ꯑꯁꯨꯝꯅ ꯑꯃꯥꯏꯕꯤ ꯇꯝꯐꯥꯅ ꯌꯥꯏꯉꯪ ꯄꯥꯏꯗꯨꯅ ꯃꯈꯨꯕꯥꯛꯇ ꯅꯣꯏꯗꯨꯅ, "ꯍꯦ ꯑꯃꯥꯏꯕꯤ, ꯅꯪꯒꯤ ꯊꯋꯥꯏ ꯑꯩꯅ ꯂꯧꯔꯕꯅꯦ, ꯅꯪꯒꯤ ꯊꯋꯥꯏ ꯑꯩꯅ ꯂꯧꯔꯕꯅꯦ, ꯅꯪꯒꯤ ꯊꯋꯥꯏ ꯑꯩꯅ ꯂꯧꯔꯕꯅꯦ" ꯑꯁꯤ ꯍꯥꯏꯗꯨꯅ ꯂꯥꯏꯔꯣꯟ ꯇꯤꯂꯣꯟ ꯀꯌꯥ ꯁꯣꯟꯗꯨꯅ ꯂꯩꯔꯝꯃꯤ꯫ ꯑꯃꯥꯏꯕꯤ ꯁꯅꯥꯔꯩ ꯐꯠꯇ꯭ꯔꯕ ꯊꯋꯥꯏꯁꯤꯡ ꯑꯗꯨꯒꯤ ꯃꯈꯨꯠꯇ ꯈꯨꯗꯛꯇ ꯊꯋꯥꯏ ꯃꯥꯡꯈꯤꯔꯝꯃꯤ꯫ ꯑꯁꯨꯝꯅ ꯁꯅꯥꯔꯩꯕꯨ ꯍꯥꯠꯇꯣꯛꯂꯝꯃꯤ꯫ ꯑꯃꯥꯏꯕꯤ ꯇꯝꯐꯥ ꯃꯃꯤꯠ ꯇꯞꯅ ꯄꯥꯡꯊꯣꯔꯛꯇꯨꯅ, "ꯈꯝꯕ, ꯇꯣꯂꯦꯟ, ꯍꯧꯖꯤꯛꯇꯤ ꯁꯅꯥꯔꯩꯕꯨ ꯑꯩꯅ ꯊꯋꯥꯏ ꯂꯧꯗꯨꯅ ꯃꯍꯥꯛ ꯁꯤꯔꯦ꯫ ꯅꯈꯣꯏ ꯅꯆꯤꯟ ꯅꯅꯥꯎ ꯅꯨꯡꯁꯤ ꯆꯥꯟꯅꯅ ꯂꯩꯌꯨ꯫ ꯐꯠꯇꯕ ꯊꯕꯛ ꯇꯧꯒꯦ ꯈꯟꯒꯅꯨꯀꯣ꯫" ꯇꯣꯂꯦꯟ ꯑꯃꯗꯤ ꯈꯝꯕ ꯇꯝꯐꯥꯗ ꯈꯣꯏꯔꯝꯗꯨꯅ, "ꯏꯃꯥ, ꯑꯩꯈꯣꯏ ꯇꯧꯖꯔꯔꯣꯏ" ꯍꯥꯏꯗꯨꯅ ꯈꯨꯔꯨꯝꯗꯨꯅ ꯁꯦꯜ ꯈꯔ ꯄꯨꯊꯣꯛꯇꯨꯅ ꯗꯈꯤꯅꯥ ꯇꯧꯔꯝꯃꯤ꯫ ꯑꯃꯥꯏꯕꯤ ꯇꯝꯐꯥꯅ, "ꯌꯥꯔꯦ, ꯌꯥꯔꯦ, ꯅꯈꯣꯏ ꯅꯆꯤꯟ ꯅꯅꯥꯎ ꯂꯝꯒꯤ ꯈꯠꯅꯕ ꯌꯥꯗꯦ꯫ ꯑꯩꯁꯨ ꯊꯦꯡꯖꯤꯜꯂꯛꯂꯦ, ꯍꯧꯖꯤꯛꯇꯤ ꯆꯠꯂꯒꯦꯀꯣ꯫" ꯑꯁꯨꯝꯅ ꯇꯣꯂꯦꯟ ꯈꯣꯏꯒꯤ ꯏꯃꯨꯡꯗ ꯑꯀꯤ ꯑꯈꯪ ꯌꯥꯎꯗꯅ ꯍꯥꯟꯅꯒꯨꯝ ꯅꯨꯡꯁꯤ ꯆꯥꯟꯅꯅ ꯅꯨꯡꯉꯥꯏꯅ ꯄꯥꯟꯈꯤꯔꯝꯃꯤ꯫ ꯃꯇꯥꯡ ꯑꯁꯤꯗ ꯃꯤꯍꯧ ꯆꯥꯎꯔꯨꯕꯒꯤ ꯈꯨꯗꯣꯡꯊꯤꯕ ꯍꯥꯏꯔꯤꯕ ꯍꯣꯔꯔ ꯁ꯭ꯇꯣꯔꯤ ꯑꯁꯤ ꯂꯣꯏꯁꯤꯟꯖꯔꯦ꯫ ꯀꯣꯟꯅ ꯃꯇꯨꯡ ꯇꯥꯔꯛꯄꯗꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤꯗꯃꯛꯇ ꯅꯨꯡꯉꯥꯏ ꯅꯨꯡꯉꯥꯏꯔꯕ ꯁ꯭ꯇꯣꯔꯤ ꯀꯌꯥ ꯑꯃ ꯄꯨꯗꯨꯅ ꯂꯥꯛꯆꯒꯦ꯫ ꯑꯗꯨꯒ ꯆꯦꯅꯦꯜ ꯑꯁꯤꯗ ꯅꯨꯡꯉꯥꯏꯅ ꯇꯥꯔꯤꯕ ꯂꯤꯁꯅꯔꯁꯤꯡꯒꯤ ꯃꯐꯝꯗꯁꯨ ꯆꯦꯅꯦꯜ ꯑꯁꯤꯒꯤ ꯃꯥꯏꯀꯩꯗꯒꯤ ꯈꯨꯗꯣꯡꯆꯥꯕ ꯑꯃ ꯄꯤꯖꯔꯤ꯫ ꯀꯅꯥꯒꯨꯝꯕ ꯀꯅꯥꯒꯨꯝꯕꯤꯁꯤꯡꯅ ꯆꯦꯅꯦꯜ ꯑꯁꯤꯗ ꯋꯥꯔꯤ ꯍꯥꯞꯄꯤꯅꯤꯡꯕ ꯂꯩꯔꯒꯗꯤ ꯃꯈꯥꯗ ꯄꯤꯖꯔꯤꯕ ꯀꯟꯇꯦꯛ ꯅꯝꯕꯔ ꯑꯁꯤꯗ ꯄꯥꯎ ꯐꯥꯎꯕꯤꯔꯛꯎ꯫